ꯊꯥꯏꯅ ꯃꯃꯥꯡꯉꯩ ꯃꯇꯝ ꯑꯃꯗ ꯅꯣꯡꯊꯥꯡ ꯀꯧꯕ ꯌꯥꯝꯅ ꯈꯨꯀꯟ ꯄꯥꯡꯒꯟꯕ ꯅꯤꯡꯊꯧ ꯑꯃ ꯂꯩꯔꯝꯃꯤ꯫ ꯃꯍꯥꯛ ꯑꯍꯜ ꯑꯣꯏꯁꯤꯜꯂꯛꯂꯦ꯫ ꯃꯆꯥꯅꯨꯄꯥ ꯑꯃꯒ ꯃꯆꯥꯅꯨꯄꯤ ꯑꯃꯒ ꯂꯩꯔꯝꯃꯤ꯫ ꯆꯍꯤ ꯈꯔꯒꯤ ꯃꯃꯥꯡꯗꯒꯤ ꯅꯣꯡꯊꯥꯡꯅ ꯃꯆꯥꯅꯨꯄꯤ ꯁꯛꯍꯦꯟꯕꯤꯒꯤꯗꯃꯛ ꯃꯇꯤꯛ ꯆꯥꯕ ꯅꯨꯄꯥ ꯈꯟꯕꯒꯤ ꯊꯕꯛ ꯄꯥꯡꯊꯣꯛꯂꯝꯃꯤ꯫ ꯑꯗꯨꯕꯨ ꯃꯥꯏ ꯄꯥꯛꯄꯗꯤ ꯑꯣꯏꯗ꯭ꯔꯤ ꯍꯧꯖꯤꯛ ꯐꯥꯎꯕ꯫ ꯊꯪꯅꯕ ꯂꯩꯕꯥꯛꯇꯒꯤ ꯅꯤꯡꯊꯧ ꯃꯆꯥ, ꯃꯆꯥ ꯏꯕꯨꯡꯉꯣ ꯀꯌꯥ ꯑꯃꯗꯤ ꯏꯅꯥꯛ ꯀꯩꯔꯥꯛ ꯈꯨꯜꯂꯕ ꯅꯨꯄꯥ ꯅꯍꯥ ꯀꯌꯥ ꯑꯃ ꯅꯤꯡꯊꯧ ꯅꯣꯡꯊꯥꯡꯒꯤ ꯃꯆꯥꯅꯨꯄꯤ ꯂꯩꯔꯤꯛꯈꯣꯝꯕꯤꯕꯨ ꯂꯨꯍꯣꯡꯅꯕ ꯆꯥꯡꯌꯦꯡꯗ ꯃꯥꯏꯊꯤꯗꯨꯅ ꯀꯩꯁꯨꯝꯁꯪꯗ ꯍꯧꯖꯤꯛꯁꯨ ꯂꯩꯔꯤ꯫ ꯅꯣꯡꯃꯗꯤ ꯁꯒꯣꯜ ꯂꯥꯟꯃꯤ ꯑꯅꯤꯈꯛꯅ ꯂꯩꯕꯥꯛ ꯑꯗꯨꯒꯤ ꯀꯥꯆꯤꯟ ꯀꯣꯌꯥ ꯁꯤꯟꯕ ꯊꯨꯡꯅ ꯁꯒꯣꯜ ꯄꯥꯎꯖꯦꯜ ꯂꯥꯛꯑꯝꯃꯤ꯫ ꯑꯁꯨꯝ ꯂꯥꯛꯄꯗ ꯈꯨꯜ ꯑꯃ ꯌꯧꯔꯛꯂꯤ꯫ ꯃꯌꯥꯏꯗꯅ ꯈꯨꯜ ꯑꯗꯨꯒꯤ ꯂꯝꯕꯤꯅꯤ, ꯑꯗꯨꯒ ꯅꯥꯀꯟ ꯑꯅꯤꯃꯛꯇꯅ ꯂꯧꯕꯨꯛꯅꯤ꯫ ꯂꯥꯟꯃꯤ ꯑꯅꯤꯗꯨꯅ ꯁꯨꯝ ꯂꯥꯎꯔꯒ ꯆꯠꯈꯤꯕꯗ ꯂꯧꯕꯨꯛꯇꯨꯗ ꯂꯧ ꯌꯩꯔꯤꯕ ꯃꯤꯑꯣꯏꯁꯤꯡꯅ ꯇꯥꯔꯝꯃꯤ꯫ ꯃꯌꯥꯝ ꯃꯔꯛꯇꯒꯤ ꯑꯍꯜ ꯅꯨꯄꯤ ꯑꯃꯅ, "ꯑꯃꯨꯛ ꯂꯥꯛꯑꯦ ꯇꯨ꯫ ꯀꯨꯝꯁꯤ ꯆꯍꯤ ꯑꯁꯤꯅ ꯅꯨꯄꯥ ꯀꯌꯥ ꯑꯃꯨꯛ ꯃꯤꯅꯥꯏ ꯑꯣꯏꯍꯟꯒꯗꯧꯔꯤꯕꯖꯥꯠꯅꯣ ꯈꯪꯗꯦꯅꯦ ꯇꯧꯔꯤꯁꯦ꯫ ꯑꯣꯟꯊꯣꯛꯅ ꯅꯨꯡꯉꯥꯏꯈꯤꯗ꯭ꯔꯦ꯫ ꯏꯆꯥꯒꯨꯝꯕ, ꯏꯁꯨꯒꯨꯝꯕ ꯃꯌꯥꯝ ꯑꯃ ꯀꯩꯁꯨꯝꯁꯪꯗ ꯐꯥꯖꯤꯜꯂꯒ ꯃꯤꯅꯥꯏ ꯑꯣꯏꯍꯜꯂꯤꯕꯁꯦ꯫" ꯅꯨꯄꯤ ꯑꯃꯅ ꯈꯨꯝꯂꯛꯏ, "ꯑꯗꯨꯅꯤꯅꯦ ꯏꯆꯦ, ꯆꯥꯡꯌꯦꯡꯗꯣ ꯃꯥꯏ ꯄꯥꯛꯇ꯭ꯔꯕꯗꯤ ꯀꯣꯛ ꯃꯌꯨꯝ ꯃꯌꯨꯝꯗꯅꯦ ꯊꯥꯈꯤꯕ ꯌꯥꯕꯗꯨꯕꯨ, ꯐꯥꯖꯤꯜꯂꯒ ꯑꯃꯨꯛ ꯃꯤꯅꯥꯏ ꯑꯣꯏꯍꯜꯂꯤꯕꯗꯨꯕꯨ ꯀꯔꯤꯅꯣꯃꯤ? ꯂꯥꯟ ꯑꯃꯨꯛꯅꯦ ꯇꯧꯔꯛꯄ ꯁꯣꯏꯗꯦ꯫" ꯑꯍꯥꯟꯕꯒꯤ ꯅꯨꯄꯤ ꯑꯍꯟ ꯑꯗꯨꯅ ꯑꯃꯨꯛ ꯍꯥꯏꯔꯛꯏ, "ꯈꯪꯗ꯭ꯔꯦꯗ ꯏꯕꯦꯝꯃ, ꯀꯔꯤ ꯆꯥꯡꯌꯦꯡ ꯈꯨꯇꯧꯅꯣ ꯈꯪꯗꯦ꯫" ꯑꯃꯨꯛꯁꯨ ꯂꯧꯕꯨꯛꯇꯨꯗ ꯊꯕꯛ ꯁꯨꯔꯤꯕ ꯅꯍꯥ ꯈꯔ ꯑꯗꯨꯗ ꯑꯣꯟꯁꯤꯟꯗꯨꯅ ꯍꯥꯏꯔꯛꯏ, "ꯏꯆꯥꯁꯥ, ꯅꯣꯏꯗꯤꯅꯦ ꯃꯁꯤꯒꯤ ꯆꯥꯡꯌꯦꯡ ꯑꯁꯦ ꯌꯥꯎꯒꯦ ꯍꯥꯏꯅꯅꯦ ꯁꯨꯡꯈꯟ ꯈꯜꯂꯨꯅꯨꯀꯣ꯫ ꯆꯨꯝꯅꯒꯤ ꯆꯥꯡꯌꯦꯡ ꯅꯠꯇꯦ, ꯃꯔꯩ ꯑꯃꯁꯨ ꯌꯥꯎꯔꯤꯕꯅꯤ꯫ ꯃꯆꯥ ꯏꯕꯦꯝꯃ ꯑꯁꯦ ꯃꯌꯨꯝ ꯄꯥꯟꯕ ꯈꯪꯂꯣꯏꯗꯧꯔꯤꯕꯅꯤ꯫ ꯌꯦꯡꯉꯨ, ꯐꯅꯗꯤ ꯃꯀꯨꯏꯔꯦ, ꯆꯍꯤ 5ꯃꯨꯛ ꯐꯥꯔꯛꯂꯦ ꯆꯥꯡꯌꯦꯡ ꯇꯧꯔꯛꯂꯤꯕꯁꯦ꯫ ꯌꯥꯎꯔꯨꯅꯨ, ꯇꯧꯔꯨꯅꯨ, ꯆꯪꯂꯨꯅꯨ, ꯐꯠꯇꯦ ꯍꯥꯏꯕ ꯂꯝꯕꯤꯗꯅ ꯍꯦꯟꯅ ꯈꯣꯡ ꯊꯥꯡꯖꯤꯟꯅꯤꯡꯕ ꯍꯥꯏꯕꯁꯤ ꯍꯧꯅꯁꯥꯅꯤꯗꯣ꯫" ꯃꯌꯥ ꯍꯤꯒꯠꯂꯒꯗ ꯂꯩꯕ ꯇꯣꯝꯄꯣꯛꯅ, "ꯏꯅꯦ, ꯑꯩꯗꯤ ꯃꯗꯨꯃꯨꯛꯇꯕꯨ ꯌꯥꯎꯒꯦ ꯈꯜꯂꯤꯅꯤ꯫ ꯋꯥꯔꯤ ꯂꯤꯕꯕꯨ ꯀꯔꯤꯅꯣ? ꯄꯪꯂꯤꯗ ꯂꯤꯔꯒ ꯂꯣꯏꯔꯦ꯫ ꯃꯗꯨꯕꯨ ꯃꯥꯏ ꯄꯥꯛꯂꯕꯗꯤ ꯃꯅꯥ ꯃꯊꯨꯝꯗ ꯅꯠꯇꯅ ꯃꯆꯥ ꯏꯕꯦꯝꯃꯁꯨ ꯐꯪꯒꯗꯧꯔꯤꯕꯅꯤ꯫ ꯋꯥ ꯍꯥꯏꯕ ꯂꯣꯏꯐꯥꯠꯇ꯭ꯔꯤꯉꯩ ꯑꯍꯥꯟꯕꯒꯤ ꯑꯍꯟ ꯅꯨꯄꯤꯗꯨꯅ ꯁꯥꯎꯅ, "ꯍꯥꯏ, ꯃꯊꯣꯡ ꯆꯥꯗꯕ, ꯐꯥꯒꯤ ꯌꯥꯕ ꯊꯕꯛ ꯅꯠꯇꯦꯅꯦ ꯃꯗꯣ꯫ ꯅꯌꯥ ꯏꯍꯤ ꯍꯤꯒꯠꯂꯒ ꯄꯪꯂꯩ ꯂꯩꯕ ꯅꯪꯅ ꯈꯪꯂꯣꯏꯅꯦꯍꯦ꯫ ꯀꯔꯤ ꯋꯥꯔꯤ ꯂꯤꯒꯗꯧꯔꯤꯕ ꯅꯪꯅ? ꯂꯩꯕꯥꯛ ꯀꯌꯥꯗꯒꯤ ꯅꯨꯄꯥ ꯀꯌꯥꯅꯣ ꯀꯩꯁꯨꯝꯁꯪꯗ ꯊꯝꯂꯤꯕꯁꯦ? ꯋꯥꯔꯤ ꯀꯌꯥꯅꯣ ꯃꯈꯣꯏꯅ ꯂꯤꯈ꯭ꯔꯤꯕꯁꯦ, ꯍꯥ? ꯅꯪꯅ ꯀꯔꯤ ꯋꯥꯔꯤꯅꯣ ꯂꯤꯒꯗꯧꯔꯤꯕꯁꯤꯕꯣ?" ꯇꯣꯝꯄꯣꯛ ꯋꯥꯈꯜ ꯉꯥꯏꯍꯥꯛ ꯈꯜꯂꯒ, "ꯑꯩꯈꯣꯏ ꯄꯨꯅ ꯅꯍꯥꯟꯋꯥꯏ ꯂꯤꯔꯝꯕ ꯍꯤꯡꯆꯥꯕꯤ ꯍꯥꯠꯄꯒꯤ ꯋꯥꯔꯤꯗꯣ꯫" ꯅꯨꯄꯤ ꯑꯍꯟꯗꯨꯅ, "ꯅꯪꯅꯦ, ꯁꯣꯏꯔꯣꯏꯍꯦ ꯏꯕꯨꯡꯉꯣ꯫ ꯃꯤ ꯄꯨꯝꯅꯃꯛꯅ ꯈꯪꯅꯗꯨꯅ ꯂꯩꯔꯕ ꯋꯥꯔꯤꯗꯨꯕꯣ꯫ ꯅꯪꯗꯤꯅꯦ, ꯀꯩꯁꯨꯝꯁꯪꯗꯒꯅꯦ ꯊꯝꯕꯤꯗꯧ ꯃꯥꯟꯗꯦꯅꯦꯍꯦ꯫ ꯍꯥꯠꯈꯤꯗꯧꯕꯨ ꯃꯥꯜꯂꯤ꯫ ꯉꯥꯎꯁꯤꯟꯅꯅꯨꯀꯣ, ꯑꯉꯥꯡꯅ꯫" "ꯑꯗꯨ ꯑꯣꯏꯔꯗꯤ, ꯑꯁ, ꯀꯔꯤ ꯋꯥꯔꯤ ꯂꯤꯅꯤ? ꯍꯅꯨꯕ ꯍꯅꯨꯕꯤ ꯄꯥꯟ ꯊꯥꯕꯒꯤ ꯋꯥꯔꯤꯁꯨ ꯃꯤꯅ ꯇꯥꯟꯅꯈ꯭ꯔꯦ꯫ ꯄꯦꯕꯦꯠꯀꯤꯁꯨ ꯃꯤꯅ ꯂꯣꯏꯅ ꯈꯪꯅꯔꯦ꯫ ꯅꯤꯉꯣꯜ ꯃꯋꯥ ꯑꯄꯪꯒꯤ ꯋꯥꯔꯤꯁꯨ꯫ ꯑꯁ, ꯆꯥꯡꯌꯦꯡꯁꯦ ꯌꯥꯎꯗꯤ ꯌꯥꯎꯅꯤꯡꯈ꯭ꯔꯦꯗ꯫" ꯑꯅꯤꯁꯨꯕꯒꯤ ꯑꯍꯟꯗꯨꯅ, "ꯏꯕꯨꯡꯉꯣ, ꯌꯥꯎꯔꯨꯅꯨꯀꯣ꯫ ꯋꯥꯍꯩ ꯋꯥꯇꯥ ꯃꯆꯦꯠ ꯑꯃ ꯐꯥꯎꯕ ꯃꯥꯟꯅꯕ ꯌꯥꯗꯦ꯫ ꯑꯣꯟꯊꯣꯛꯄꯒꯤ ꯆꯥꯡꯌꯦꯡ ꯍꯥꯏꯕꯗꯨꯅꯤ꯫ ꯂꯧꯁꯤꯡ ꯂꯩꯕ ꯅꯤꯡꯊꯧ ꯃꯆꯥ ꯀꯌꯥꯁꯨꯅꯤ ꯀꯩꯁꯨꯝꯁꯪꯗ ꯂꯩꯔꯤꯕꯁꯦ ꯍꯧꯖꯤꯛ꯫ ꯏꯆꯝ ꯆꯝꯕ ꯋꯥꯔꯤ ꯂꯤꯅꯕ ꯅꯠꯇꯦꯀꯣ꯫ ꯌꯥꯎꯔꯨ ꯂꯥꯛꯎꯅꯨ꯫" ꯉꯁꯥꯏꯗꯒꯤ ꯃꯌꯥꯝꯅ ꯍꯥꯏꯅꯔꯤꯕꯁꯤꯡ ꯑꯗꯨꯕꯨ ꯇꯥꯗꯨꯅ ꯑꯗꯨꯃꯛ ꯂꯩꯔꯝꯕ ꯃꯪꯂꯦꯝꯅ ꯇꯞꯅ ꯇꯣꯝꯄꯣꯛꯇ, "ꯑꯁ, ꯏꯇꯥꯎ, ꯊꯕꯛꯇꯨꯝ ꯁꯨꯁꯤꯕ꯫ ꯅꯪ ꯁꯤꯗꯤꯕ꯫ ꯑꯍꯟꯁꯤꯡꯁꯤꯅ ꯇꯣꯛꯑꯣ ꯍꯥꯏꯔꯗꯤꯅꯦ, ꯀꯩꯅꯣꯝꯗꯤ ꯂꯩꯔꯝꯃꯗꯧꯕꯅꯦ꯫ ꯑꯣꯏꯔꯣꯏ꯫ ꯃꯗꯨꯒꯤ ꯆꯥꯡꯌꯦꯡꯗꯨꯃꯗꯤꯅꯦ, ꯑꯩꯈꯣꯏꯒꯨꯝꯕꯅ꯫" ꯃꯪꯂꯦꯝ ꯇꯣꯝꯄꯣꯛꯀ ꯌꯨꯝꯊꯪꯅꯕꯅꯤ꯫ ꯂꯥꯏꯕꯛ ꯊꯤꯕ ꯍꯥꯏꯒꯗ꯭ꯔꯥ, ꯃꯪꯂꯦꯝ ꯑꯉꯥꯡ ꯑꯣꯏꯔꯤꯉꯩ ꯃꯇꯝꯗ ꯇꯨꯁꯤꯟꯕꯗ ꯃꯤꯠꯇ ꯆꯩꯅ ꯊꯤꯟꯈꯤꯕꯗꯒꯤ ꯃꯤꯠ ꯅꯥꯝꯃ ꯎꯕꯒꯤ ꯄꯥꯡꯒꯜ ꯌꯥꯎꯗ꯭ꯔꯕ ꯃꯤꯁꯛ ꯑꯃꯅꯤ꯫ ꯑꯗꯨꯒ ꯃꯌꯥꯁꯨ ꯌꯥꯝꯅ ꯆꯥꯎꯏ꯫ ꯃꯥꯒꯤ ꯑꯣꯏꯔꯤꯕ ꯐꯤꯕꯝ ꯑꯁꯤꯗ ꯌꯥꯝꯅ ꯂꯨꯕ ꯅꯥꯟꯕ ꯐꯖꯕꯇ ꯄꯥꯝꯖꯕ ꯇꯣꯝꯄꯣꯛꯇꯤ ꯃꯪꯂꯦꯝꯒ ꯀꯌꯥ ꯂꯣꯏꯅꯅꯤꯡꯗꯦ꯫ ꯆꯠꯃꯤꯟꯅꯗꯦ, ꯆꯥꯃꯤꯟꯅꯗꯦ꯫ ꯇꯣꯝꯄꯣꯛꯅ ꯃꯪꯂꯦꯝꯕꯨ ꯌꯥꯝꯅ ꯍꯪꯒꯣꯏꯅ ꯂꯣꯏꯅꯩ꯫ ꯑꯌꯥꯝꯕꯗꯤ ꯃꯪꯂꯦꯝꯒꯤ ꯍꯦꯛ ꯎꯕ ꯐꯤꯕꯝ, ꯔꯤꯄꯤꯠ꯫ ꯑꯌꯥꯝꯕꯗꯤ ꯃꯪꯂꯦꯝꯒꯤ ꯍꯦꯛ ꯎꯕꯗ ꯐꯤꯕꯝ ꯁꯣꯛꯂꯕ ꯃꯃꯤꯠ ꯑꯗꯨꯇꯅꯤ꯫ ꯇꯣꯝꯄꯣꯛ ꯀꯌꯥ ꯍꯩꯅꯗꯅ ꯈꯨꯝꯂꯛꯏ, ꯍꯩꯊꯥ ꯄꯣꯊꯥ ꯃꯇꯝꯁꯨ ꯌꯧꯔꯛꯑꯦꯅ ꯁꯨꯝ ꯍꯥꯏꯕꯅꯤꯗ꯫" ꯑꯁꯤ ꯍꯥꯏꯔꯝꯂꯒ ꯃꯪꯂꯦꯝꯗꯒꯤ ꯈꯔ ꯂꯥꯞꯊꯣꯛꯈꯤ꯫ ꯑꯗꯨꯒ ꯃꯥꯒ ꯋꯥꯈꯜ ꯃꯥꯟꯅꯕꯅꯤ ꯈꯟꯖꯕ, ꯊꯕꯛꯇꯤ ꯏꯁꯨ ꯁꯨꯗꯅ ꯂꯧꯔꯤꯗ ꯐꯝꯗꯨꯅꯇ ꯂꯩꯕ ꯇꯣꯝꯕꯒꯤ ꯅꯥꯛꯇ ꯆꯠꯈ꯭ꯔꯦ꯫ ꯍꯥꯏꯅ ꯍꯥꯏꯅ ꯍꯩꯊꯥ ꯄꯣꯊꯥ ꯃꯇꯝꯁꯨ ꯌꯧꯔꯛꯂꯦ꯫ ꯇꯣꯝꯕꯗꯨ ꯊꯕꯛ ꯌꯥꯝ ꯁꯨꯔꯨꯕꯗꯧꯅ ꯌꯥꯝꯅ ꯋꯥꯔꯕꯗꯧꯅ ꯍꯥꯏꯔꯛꯏ, "ꯏꯇꯥꯎ ꯇꯣꯝꯄꯣꯛ, ꯂꯥꯎꯅꯦꯍꯦ, ꯄꯣꯊꯥꯕ ꯃꯇꯝ ꯌꯧꯔꯦꯅꯦ꯫ ꯅꯪꯒꯤ ꯋꯥꯔꯤꯒꯤ ꯃꯇꯥꯡꯗꯣ ꯑꯩꯗꯤ ꯈꯟꯕꯨ ꯈꯟꯖꯤꯜꯂꯨꯗꯦ꯫ ꯃꯗꯨ ꯈꯟꯅꯕ ꯌꯥꯕ ꯋꯥꯐꯝꯅꯤꯅꯦ꯫ ꯊꯕꯛ ꯁꯨꯕꯅ ꯈꯖꯤꯛꯈꯛ ꯋꯥꯕꯅ ꯀꯣꯛꯊꯣꯡ ꯑꯃ ꯑꯅꯤꯗꯣ꯫" ꯇꯣꯝꯄꯣꯛꯁꯨ ꯆꯪꯁꯤꯜꯂꯛꯏ, ꯍꯥꯏꯔꯛꯏ ꯇꯞꯅ, ꯃꯤ ꯇꯥꯍꯟꯕ ꯌꯥꯗꯦ ꯃꯇꯥꯒꯨꯝ, "ꯏꯇꯥꯎ, ꯑꯗꯨꯅꯦꯃꯤ, ꯌꯦꯡꯉꯨ, ꯍꯧꯖꯤꯛ ꯁꯒꯣꯜ ꯂꯥꯟꯃꯤꯒꯤ ꯄꯥꯎꯖꯦꯜ ꯄꯤꯕ ꯂꯥꯛꯑꯝꯃꯤꯕꯗꯣ꯫ ꯑꯩꯗꯤ ꯑꯃꯨꯛꯇꯕꯨ ꯂꯥꯏꯕꯛ ꯆꯥꯡ ꯌꯦꯡꯉꯨꯁꯤꯔ ꯈꯜꯂꯤꯅꯤ꯫ ꯅꯪꯁꯨ ꯃꯤꯅ ꯇꯥꯟꯅꯗ꯭ꯔꯤꯕ ꯋꯥꯔꯤ ꯑꯃꯠꯇ ꯄꯨꯊꯣꯔꯛꯎꯗꯅ꯫ ꯀꯅꯥ ꯈꯪꯅꯤ, ꯑꯩꯅ ꯂꯥꯏꯕꯛ ꯐꯗꯅ ꯆꯥꯡꯌꯦꯡꯗꯣ ꯃꯥꯏ ꯄꯥꯛꯄꯁꯨ꯫ ꯌꯦꯡꯉꯨ, ꯊꯪꯅꯕ ꯂꯩꯕꯥꯛꯁꯤꯡꯒꯤ ꯃꯇꯤꯛ ꯃꯒꯨꯟ ꯂꯩꯔꯕ ꯅꯤꯡꯊꯧ ꯃꯆꯥꯁꯤꯡ ꯑꯃꯠꯇꯅ ꯃꯥꯏ ꯄꯥꯛꯇ꯭ꯔꯤ, ꯀꯩꯁꯨꯝꯁꯪꯗ ꯂꯩꯔꯤ꯫" ꯇꯣꯝꯕꯁꯨ ꯄꯥꯡꯁꯤꯜꯂꯛꯏ, ꯃꯣꯟꯗ꯭ꯔꯪ ꯁꯥꯟꯅꯔꯛꯏ꯫ "ꯍꯣꯏꯅꯦ ꯏꯇꯥꯎ, ꯁꯣꯏꯗ꯭ꯔꯦ, ꯆꯨꯝꯃꯦꯕꯨ꯫ ꯃꯖꯥ ꯏꯕꯦꯝꯃꯗꯤ ꯏꯇꯥꯎ ꯉꯥꯏꯕ ꯁꯣꯏꯗꯅ ꯑꯣꯏꯔꯝꯒꯅꯤ꯫ ꯑꯗꯨꯅꯕꯨ ꯅꯤꯡꯊꯧ ꯃꯆꯥ ꯑꯃ ꯐꯥꯎꯕꯅ ꯃꯥꯏ ꯄꯥꯛꯇ꯭ꯔꯗꯨꯅ ꯂꯩꯔꯤꯕꯁꯤꯅꯤ꯫ ꯆꯨꯝꯃꯤ, ꯆꯨꯝꯃꯤ꯫ ꯏꯇꯥꯎꯗꯤ ꯂꯥꯏꯕꯛꯄꯨ ꯑꯣꯟꯊꯣꯛꯅ ꯐꯩꯗꯀꯣ꯫ ꯑꯩꯗꯤ ꯅꯣꯡꯃꯇꯕꯨ ꯈꯟꯖꯤꯜꯂꯨꯗꯦ ꯍꯥꯏꯋꯥꯅꯤ꯫" "ꯑꯁ, ꯍꯦꯔꯥ ꯏꯇꯥꯎ, ꯋꯥꯔꯤꯕꯨ ꯂꯩꯔꯕꯣ ꯅꯪꯅ ꯆꯨꯔꯣ ꯂꯣꯜꯂꯤꯗꯨꯕꯣ?" "ꯑꯦ, ꯂꯩꯇ꯭ꯔꯗꯤ ꯀꯩꯅꯣ? ꯄꯪꯍꯥꯏ ꯍꯥꯏꯖꯤꯟꯕ ꯌꯥꯕ ꯃꯇꯥꯡꯂꯣ ꯁꯤꯕꯣ? ꯂꯣꯏꯔꯦꯍꯦ꯫ ꯇꯤꯟꯅꯔꯒ ꯑꯁꯨꯛ ꯂꯨꯅ, ꯑꯁꯨꯛ ꯀꯨꯏꯅ ꯂꯣꯏꯅꯔꯒ ꯏꯒꯨꯟ ꯐꯥꯎꯕ ꯈꯪꯕꯤꯗꯕ꯫ ꯑꯁ, ꯏꯇꯥꯎ, ꯑꯩ ꯌꯥꯝ ꯋꯥꯔꯧꯏ ꯍꯥꯏꯔꯤꯁꯤꯅꯤꯀꯣ꯫" ꯇꯣꯝꯄꯣꯛ ꯍꯔꯥꯎꯅ, "ꯍꯩꯁ, ꯏꯇꯥꯎ, ꯑꯗꯨꯗꯤ ꯍꯣꯔꯦꯟ ꯅꯨꯃꯤꯗꯥꯡꯁꯦ ꯑꯩꯈꯣꯏꯗ ꯑꯦꯟꯁꯥꯡ ꯑꯍꯥꯎꯕ ꯑꯃ ꯆꯥꯔꯁꯦ꯫ ꯑꯗꯨꯒ ꯋꯥꯔꯤꯗꯨꯁꯨꯅꯦ, ꯀꯅꯥꯝꯇ ꯇꯥꯍꯟꯗꯅ ꯑꯩꯈꯣꯏꯅꯤꯈꯛ ꯆꯤꯛꯅ ꯋꯥꯔꯤ ꯁꯥꯔꯁꯦ꯫ ꯑꯩꯅ ꯆꯥꯡꯌꯦꯡ ꯑꯁꯤꯗ ꯃꯥꯏ ꯄꯥꯛꯂꯕꯗꯤ ꯅꯪꯒꯤꯁꯨ ꯌꯥꯝꯅ ꯀꯥꯟꯅꯒꯗꯧꯔꯤꯕꯅꯤ꯫ ꯏꯇꯥꯎꯒꯤꯗꯤ ꯈꯪꯅ ꯑꯩꯅꯁꯨ ꯍꯣꯠꯅꯅꯤ ꯀꯩꯅꯣ꯫" ꯇꯣꯝꯕ ꯅꯣꯛꯐꯦꯠ ꯇꯧꯔꯒ, "ꯑꯗꯨꯗꯤ ꯁꯣꯏꯅꯗꯕꯤ꯫ ꯅꯨꯄꯥ ꯃꯆꯥꯒꯤ ꯋꯥꯗꯤꯅꯦ ꯉꯥꯛꯅꯁꯤꯀꯣ꯫ ꯍꯌꯦꯡꯋꯥꯏ ꯑꯩꯈꯣꯏꯒꯁꯦ ꯀꯥꯎꯈ꯭ꯔꯗꯤ ꯌꯥꯔꯣꯏꯀꯣ ꯑꯩꯗꯤ꯫" ꯑꯅꯤꯗꯨꯅ ꯃꯌꯥꯝꯗꯒꯤ ꯈꯔ ꯂꯥꯞꯇꯛꯅ ꯃꯨꯔꯨꯝ ꯃꯨꯔꯨꯝ ꯁꯣꯟꯅꯔꯒ ꯂꯩꯕꯗꯨꯗ ꯂꯧ ꯁꯨꯕꯤ ꯃꯔꯛꯇꯒꯤ ꯑꯍꯟ ꯅꯨꯄꯤ ꯑꯃꯅ ꯂꯥꯎꯔꯛꯏ, "ꯍꯥꯏ, ꯅꯣꯏ ꯑꯅꯤ ꯑꯗꯨꯋꯥꯏꯗ ꯂꯧꯔꯤ ꯑꯍꯧꯕꯗꯒꯤ ꯆꯦꯟꯊꯣꯔꯛꯄ ꯎꯆꯤ ꯂꯨꯝꯂꯤꯕ꯭ꯔꯥ ꯍꯥ? ꯀꯔꯤ ꯇꯧꯔꯤꯅꯣ? ꯑꯆꯥ ꯑꯊꯛꯁꯦ ꯄꯨꯂꯞꯅ ꯆꯥꯃꯤꯟꯅꯔꯁꯦ ꯍꯥꯏꯗꯅ ꯉꯁꯥꯏꯗꯒꯤ ꯀꯧꯕꯕꯨ ꯇꯥꯗꯦꯅꯦꯍꯦ꯫" ꯇꯣꯝꯕꯒ ꯇꯣꯝꯄꯣꯛꯀꯗꯣ ꯋꯥꯔꯤ ꯅꯨꯡꯉꯥꯏꯃꯟꯕꯗꯒꯤ ꯃꯤꯅ ꯀꯧꯕ ꯉꯥꯡꯕꯒ ꯑꯃꯠꯇ ꯇꯥꯔꯨꯗ꯭ꯔꯦ꯫ ꯈꯪꯂꯥꯎ ꯂꯥꯎꯔꯛꯄꯗꯨꯗ ꯈꯪꯕꯣꯏ ꯂꯥꯛꯄꯣꯏ ꯂꯥꯛꯏ꯫ ꯃꯌꯥꯝ ꯃꯔꯛ ꯌꯧꯁꯤꯜꯂꯛꯄꯗ ꯇꯣꯝꯄꯣꯛꯅ ꯃꯌꯥ ꯏꯍꯤ ꯍꯤꯒꯠꯂꯒ, "ꯆꯦꯡ ꯀꯕꯣꯛ ꯑꯣꯏꯔꯦ꯫ ꯀꯔꯤ ꯀꯔꯤ ꯃꯌꯥꯝꯒ ꯑꯍꯥꯎꯕꯒ ꯃꯥꯜꯂꯨꯔꯦ ꯑꯩꯗꯤ꯫" ꯉꯁꯥꯏ ꯀꯧꯔꯛꯄ ꯑꯍꯟꯗꯨꯅ, "ꯍꯣ, ꯑꯍꯥꯎꯕ ꯆꯥꯒꯦ ꯍꯥꯏꯔꯗꯤꯅꯦ, ꯅꯃꯥꯗ ꯍꯥꯏꯌꯨ꯫ ꯁꯤꯗꯤꯅꯦ, ꯂꯧ ꯁꯨꯕꯒꯤ, ꯃꯌꯥꯝ ꯉꯥꯏꯍꯥꯛ ꯄꯣꯊꯥꯕꯒꯤ ꯍꯥꯏꯗꯅ, ꯍꯥꯎꯕ ꯍꯥꯎꯇꯕ ꯆꯥꯃꯤꯟꯅꯁꯦꯅ ꯁꯤꯜ ꯂꯥꯡꯖꯕ꯫ ꯑꯍꯥꯎꯕ ꯆꯥꯒꯦ ꯍꯥꯏꯔꯗꯤꯅꯦ, ꯅꯣꯏ ꯄꯂꯦꯝ ꯏꯃꯥꯗ꯫" ꯋꯥꯍꯩꯗꯨ ꯇꯥꯕꯗ ꯇꯣꯝꯄꯣꯛ ꯑꯗꯨꯝ ꯅꯣꯛꯏ, ꯃꯈꯥ ꯇꯥꯔꯛꯏ, "ꯑꯁ, ꯏꯅꯦ, ꯁꯥꯎꯒꯟꯕꯁꯤꯅ ꯁꯨꯝ ꯐꯥꯒꯤ ꯇꯧꯕꯅꯤꯕ꯫" ꯇꯣꯝꯕ ꯃꯨꯔꯨꯝ ꯃꯨꯔꯨꯝ ꯁꯣꯜꯂꯤ꯫ "ꯑꯩꯈꯣꯏꯗꯤ ꯅꯤꯡꯊꯧꯒ ꯉꯥꯏꯁꯦꯜ ꯑꯣꯏꯗꯣꯔꯦ, ꯑꯗꯨꯅ ꯍꯥꯎꯇꯕꯗꯤ ꯆꯥꯗ꯭ꯔꯦ꯫" ꯑꯁꯤ ꯍꯥꯏꯔꯒ ꯑꯅꯤꯗꯨ ꯑꯣꯟꯁꯤꯟꯅꯔꯒ ꯊꯤꯛ ꯊꯤꯛ ꯅꯣꯛꯃꯤꯟꯅꯩ꯫ ꯃꯌꯥꯝ ꯃꯔꯛꯇꯒꯤ ꯅꯨꯄꯤ ꯑꯃꯅꯁꯨ, "ꯀꯔꯤꯅꯣꯅꯦ, ꯃꯣꯏ ꯑꯅꯤꯁꯤꯕꯨ ꯉꯁꯤꯗꯤ ꯋꯥꯈꯜ ꯌꯥꯝꯅ ꯅꯨꯡꯉꯥꯏꯕ ꯃꯥꯜꯂꯤꯗ, ꯄꯪꯅꯣꯛꯇ ꯅꯣꯛꯏꯗ꯫" ꯑꯁꯨꯝꯅ ꯃꯌꯥꯝꯗꯣ ꯍꯩꯊꯥ ꯄꯣꯊꯥ ꯆꯥꯃꯤꯟꯅꯔꯕ ꯇꯨꯡꯗ ꯊꯕꯛ ꯁꯨꯕ ꯑꯃꯨꯛ ꯍꯧꯈ꯭ꯔꯦ꯫ ꯅꯨꯃꯤꯗꯥꯡ ꯋꯥꯏꯔꯝ ꯑꯣꯏꯗꯨꯅ ꯊꯕꯛ ꯁꯨꯕ ꯂꯣꯏꯅꯤꯡ ꯂꯣꯏꯃꯥꯡ ꯇꯧꯔꯛꯄꯗꯨꯗ ꯇꯣꯝꯕꯗꯤ ꯂꯩꯇꯥꯐꯝ ꯈꯪꯂꯝꯗꯦ, ꯊꯕꯛꯀ ꯁꯨꯐꯝ ꯈꯪꯗꯦ꯫ ꯍꯣꯔꯦꯟ ꯅꯨꯃꯤꯗꯥꯡꯗꯤ ꯃꯥꯒꯤ ꯌꯥꯝꯅ ꯅꯨꯡꯁꯤꯖꯕ ꯃꯔꯨꯞꯅ ꯑꯃꯨꯛꯇ ꯇꯥꯗ꯭ꯔꯤꯕ ꯋꯥꯔꯤ ꯂꯤꯕꯤꯔꯅꯤ ꯈꯟꯕꯗ ꯆꯔꯥꯡꯅꯕ ꯍꯦꯟꯃꯟꯗꯅ ꯊꯕꯛꯀ ꯑꯃꯠꯇ ꯁꯨꯗ꯭ꯔꯦ꯫ ꯃꯌꯥꯝ ꯂꯣꯏꯁꯤꯟꯈꯤꯕꯁꯨ ꯈꯪꯍꯧꯗ꯭ꯔꯦ꯫ ꯃꯪꯂꯦꯝꯅ ꯇꯣꯝꯄꯣꯛꯇ, "ꯏꯇꯥꯎ, ꯆꯠꯃꯤꯟꯅꯔꯁꯤꯗꯅ, ꯂꯩꯍꯧꯈꯤꯗ꯭ꯔꯣ?" "ꯑꯁ, ꯑꯩꯗꯤ ꯄ꯭ꯔꯞ ꯄ꯭ꯔꯞ ꯆꯦꯟꯈ꯭ꯔꯗꯧꯅꯤ꯫ ꯅꯪꯒꯅꯦ ꯆꯠꯃꯤꯟꯅꯔꯗꯤ ꯇꯞꯄꯅꯤ꯫" "ꯑꯦ, ꯀꯔꯤ ꯊꯕꯛ ꯑꯊꯨꯕ ꯂꯩꯍꯧꯒꯦ ꯌꯨꯝꯗ?" ꯇꯣꯝꯄꯣꯛ ꯑꯁꯦꯡꯕ ꯍꯥꯏꯗꯣꯔꯛꯀꯦ ꯇꯧꯏ꯫ "ꯑꯣ, ꯌꯨꯝꯗꯅꯦ, ꯋꯥꯔꯤ ꯂꯤꯅ..." ꯑꯁꯤ ꯍꯥꯏꯔꯝꯂꯒ ꯆꯞ ꯂꯦꯞꯈꯤ꯫ ꯇꯟꯖꯥꯗꯨꯗ ꯇꯣꯝꯕꯅ, "ꯏꯇꯥꯎ, ꯇꯣꯝꯄꯣꯛꯁꯦ ꯈꯣꯡ ꯍꯥꯝꯅꯤꯡꯉꯦꯌꯦ꯫ ꯑꯗꯨꯒꯤ ꯌꯨꯝ ꯌꯧꯅꯕ ꯀꯟꯅ ꯆꯦꯟꯒꯦ, ꯑꯗꯨꯏꯅꯤꯗ, ꯏꯇꯥꯎ ꯃꯪꯂꯦꯝ꯫" ꯃꯪꯂꯦꯝꯗꯨ ꯀꯔꯤꯒꯨꯝꯕ ꯈꯔꯗꯤ ꯍꯥꯏꯒꯦ ꯇꯧꯕꯅꯤ, ꯅꯪꯗ꯭ꯔꯦ꯫ ꯇꯣꯝꯕꯒ ꯇꯣꯝꯄꯣꯛꯀꯗꯨ ꯑꯗꯨꯃꯛ ꯄ꯭ꯔꯞ ꯄ꯭ꯔꯞ ꯆꯦꯟꯕꯣꯏ ꯆꯠꯄꯣꯏ ꯇꯧꯔꯤ꯫ ꯂꯝꯕꯤꯗ ꯋꯥꯔꯤ ꯁꯥꯟꯅꯩ ꯑꯅꯤꯗꯨ꯫ ꯇꯣꯝꯄꯣꯛꯅ, "ꯑꯁ, ꯏꯇꯥꯎ, ꯑꯩꯗꯤ ꯍꯧꯖꯤꯛ ꯑꯁꯦꯡꯕꯅꯦ ꯍꯥꯏꯗꯣꯔꯛꯀꯦ ꯇꯧꯔꯤꯅꯤ꯫ ꯏꯇꯥꯎꯅ ꯀꯟꯕꯤꯔꯦ ꯑꯩꯁꯦ, ꯌꯥꯝ ꯅꯨꯡꯉꯥꯏꯖꯔꯦ꯫ ꯄꯥꯏꯔꯛꯀꯤ ꯂꯧꯁꯤꯡ ꯂꯩꯕ ꯍꯥꯏꯕꯁꯤꯁꯨ ꯌꯥꯝ ꯀꯥꯟꯅꯕꯅꯤ꯫ ꯀꯟꯗ꯭ꯔꯗꯤ ꯀꯩꯅꯣ, ꯏꯇꯥꯎꯕꯣ? ꯃꯥꯒꯤ ꯃꯛꯂꯦꯝ ꯍꯥꯏꯕ ꯃꯤꯇꯥꯡꯕꯗꯣ ꯑꯩꯗꯤ ꯑꯣꯟꯊꯣꯛꯅ ꯍꯩꯅꯈꯤꯗ꯭ꯔꯦ꯫ ꯁꯛꯇꯥꯃꯛꯅ ꯃꯔꯣꯟ ꯑꯃ ꯊꯤꯔꯤꯕ꯫" ꯇꯣꯝꯕ ꯅꯣꯛꯂꯒ, "ꯃꯥꯒꯨꯝꯕꯅꯕꯨ ꯏꯇꯥꯎꯗ ꯀꯔꯤ ꯍꯥꯏꯔꯛꯀꯦ?" "ꯀꯩꯁꯨꯕꯨꯗꯤ ꯍꯥꯏꯗꯦꯗ꯫ ꯑꯩꯈꯣꯏ ꯃꯥꯁꯤꯅ ꯍꯥꯠꯇꯤꯅꯧꯒ ꯆꯠꯃꯤꯟꯅꯧꯒ ꯑꯗꯨꯝ ꯍꯥꯏꯅꯦꯕ꯫ ꯐꯔꯦꯁꯦ, ꯃꯥꯒꯤ ꯋꯥꯁꯦ ꯇꯣꯛꯑꯁꯦ꯫ ꯑꯗꯣ ꯍꯧꯖꯤꯛ ꯑꯩꯈꯣꯏ ꯌꯨꯝꯗ ꯑꯗꯨꯝ ꯆꯪꯈ꯭ꯔꯁꯤ ꯂꯥꯛꯑꯣ꯫" ꯇꯣꯝꯕꯁꯨ ꯍꯣꯏ ꯍꯥꯏꯗꯨꯅ ꯂꯥꯛꯂꯤ꯫ ꯇꯣꯝꯄꯣꯛꯅ ꯇꯣꯝꯕꯒ ꯂꯥꯛꯃꯤꯟꯅꯕꯗꯨ ꯎꯕꯗ ꯇꯣꯝꯄꯣꯛꯀꯤ ꯃꯃꯥ ꯏꯕꯦꯂꯩꯅ, "ꯍꯩꯃꯥ, ꯏꯕꯨꯡꯉꯣ, ꯅꯇꯥꯎ ꯃꯛꯂꯦꯝꯒ ꯂꯥꯛꯃꯤꯟꯅꯕ ꯌꯥꯗ꯭ꯔꯣ ꯅꯪꯕꯣ?" ꯇꯣꯝꯄꯣꯛ ꯃꯨꯔꯨꯝ ꯃꯨꯔꯨꯝ ꯁꯣꯜꯂꯤ꯫ "ꯍꯧꯔꯛꯑꯅꯤ ꯑꯃꯨꯛ꯫ ꯃꯁꯤꯒꯤ ꯃꯥꯏꯊꯣꯡ ꯖꯨꯠ ꯆꯥꯗꯕꯁꯤꯒ ꯑꯩꯒꯁꯨ ꯌꯥꯝꯅ ꯂꯣꯏꯅꯍꯟꯅꯤꯡꯉꯤꯕꯁꯤꯕꯨ ꯀꯔꯤꯒꯤꯅꯣꯕ?" ꯃꯃꯥ ꯇꯥꯅꯕ ꯑꯃꯨꯛꯁꯨ ꯁꯥꯎꯅ ꯍꯥꯏꯔꯛꯏ꯫ "ꯍꯣ, ꯆꯥꯛ ꯌꯥꯝ ꯂꯥꯝꯃꯤ꯫ ꯑꯗꯨꯗ ꯍꯦꯛꯇ ꯆꯦꯜꯂꯛꯑꯕꯅꯦ ꯑꯩꯁꯦ꯫ ꯑꯩꯅ ꯆꯥꯛ ꯌꯥꯝ ꯂꯥꯝꯃꯤ, ꯄ꯭ꯔꯞ ꯄ꯭ꯔꯞ ꯆꯠꯂꯁꯤ ꯂꯥꯛꯑꯣ ꯍꯥꯏꯕꯗ ꯏꯇꯥꯎ ꯃꯛꯂꯦꯝꯅ ꯌꯥꯗꯦ꯫ ꯃꯥꯗꯤ ꯅꯨꯄꯤ ꯎꯅꯔꯛꯈꯤꯒꯦ, ꯑꯩ ꯍꯥꯟꯅ ꯆꯠꯂꯝꯃꯣ ꯍꯥꯏꯔꯛꯏ꯫ ꯑꯩꯅꯗꯤ ꯍꯥꯏꯕꯅꯦꯕ, ꯀꯣꯟꯅ ꯎꯅꯔꯣ, ꯆꯔꯥ ꯋꯥꯟꯕꯗ ꯄꯨꯟꯅ ꯋꯥꯟꯁꯦ ꯍꯥꯏꯗꯨꯅ꯫ ꯌꯥꯗꯕꯒꯤ ꯂꯩꯍꯧꯔꯦ꯫" "ꯏꯍꯦ, ꯐꯔꯦ ꯐꯔꯦ, ꯑꯗꯨꯕꯨ ꯑꯣꯏꯔꯗꯤ꯫" ꯇꯣꯝꯄꯣꯛꯅ ꯑꯃꯨꯛ ꯃꯈꯥ ꯇꯥꯔꯛꯏ꯫ "ꯏꯃꯥ, ꯑꯩꯈꯣꯏ ꯏꯇꯥꯎ ꯇꯣꯝꯕꯁꯦ ꯉꯁꯤꯗꯤ ꯑꯩꯈꯣꯏꯗ ꯑꯍꯤꯡ ꯂꯦꯛꯇꯣꯏꯅꯤ꯫ ꯏꯟꯁꯥꯡ ꯑꯍꯥꯎꯕ ꯑꯝꯇ ꯊꯣꯡꯁꯤꯕ꯫" "ꯍꯣꯏ, ꯍꯣꯏ, ꯊꯣꯡꯁꯤ, ꯊꯣꯡꯁꯤ꯫" ꯇꯣꯝꯄꯣꯛꯀꯤ ꯃꯃꯥ ꯏꯕꯦꯂꯩ ꯌꯥꯝꯅ ꯃꯕꯨꯛ ꯃꯄꯥꯎ ꯐꯩ, ꯃꯤꯅꯨꯡꯁꯤ ꯆꯥꯎꯏ, ꯃꯆꯥꯅꯨꯄꯥꯒ ꯋꯥꯈꯜ ꯈꯔ ꯈꯦꯠꯅꯩ꯫ ꯁꯣꯝꯗ ꯃꯛꯂꯦꯝ ꯂꯝꯕꯤꯗ ꯂꯥꯛꯄꯗ ꯈꯨꯜ ꯑꯗꯨꯒꯤ ꯃꯁꯛ ꯈ꯭ꯋꯥꯏꯗꯒꯤ ꯃꯁꯛ ꯐꯖꯕꯤ ꯊꯥꯗꯣꯏ ꯃꯃꯥꯟꯅꯕꯤ ꯑꯃꯒ ꯂꯝꯕꯤꯗ ꯉꯥꯏꯔꯒ ꯂꯩꯔꯝꯃꯤ꯫ ꯊꯥꯗꯣꯏꯅ ꯃꯛꯂꯦꯝ ꯎꯕꯗ, "ꯇꯥ ꯃꯛꯂꯦꯝ, ꯏꯅꯦꯅ ꯁꯤ ꯑꯃꯨꯛꯇ ꯄꯤꯕꯤꯌꯨꯕ, ꯑꯩꯁꯦ ꯌꯨꯝ ꯆꯪꯂꯛꯀꯦ ꯇꯧꯕꯅꯤ, ꯐꯔꯛ ꯇꯥꯔꯕ?" "ꯀꯩꯅꯣ ꯁꯤꯕꯣ?" "ꯏꯟꯁꯥꯡ, ꯃꯅꯥ ꯃꯁꯤꯡ, ꯉꯥꯁꯨ ꯌꯥꯎꯕꯅꯤ꯫ ꯑꯩꯈꯣꯏ ꯃꯥꯅ ꯄꯤꯔꯨꯆꯣꯅ ꯄꯤꯔꯛꯄꯅꯤ꯫ ꯏꯅꯦ, ꯃꯥꯃ, ꯑꯗꯒꯤ ꯇꯥ ꯃꯪꯂꯦꯝ ꯆꯥꯅꯕ ꯍꯥꯏꯗꯅ꯫" "ꯑꯣ꯫" ꯑꯁꯤ ꯍꯥꯏꯔꯒ ꯇꯨꯃꯤꯟꯅ ꯑꯗꯨꯃꯛ ꯆꯠꯀꯦ ꯇꯧꯏ꯫ ꯊꯥꯗꯣꯏꯒꯤ ꯃꯃꯥꯟꯅꯕꯤ ꯑꯗꯨꯅ, "ꯇꯥ ꯃꯪꯂꯦꯝ, ꯆꯠꯃꯤꯟꯅꯔꯁꯤ ꯀꯩꯅꯣ? ꯑꯩꯈꯣꯏꯕꯨ ꯍꯨꯟꯗꯣꯛꯑꯝꯃꯤꯁꯤꯅ ꯄꯨꯔꯥ ꯃꯇꯥꯝꯅꯤꯀꯣ꯫" ꯊꯥꯗꯣꯏꯁꯨ ꯌꯥꯎꯁꯤꯜꯂꯛꯏ꯫ "ꯍꯥꯏꯔꯨꯅꯨꯍꯦ, ꯀꯩꯗꯧꯕꯒꯤ ꯍꯥꯏꯔꯤꯅꯣ? ꯏꯀꯥꯏꯗ꯭ꯔꯣ? ꯅꯨꯄꯤꯅꯕꯣ? ꯃꯤꯅꯁꯨ ꯆꯠꯃꯤꯟꯅꯈ꯭ꯔꯁꯤ ꯅꯕꯨꯡꯒ ꯄꯨꯟꯅ ꯀꯥꯏꯅ ꯍꯥꯏꯔꯛꯄꯁꯨ ꯅꯠꯇꯦ꯫" ꯃꯪꯂꯦꯝ ꯏꯉꯛ ꯉꯛꯅ ꯃꯨꯟꯅ ꯌꯦꯡꯂꯒ ꯂꯩ, ꯑꯗꯨꯒ ꯍꯥꯏꯔꯛꯏ, "ꯂꯥꯛꯑꯣ, ꯂꯥꯛꯑꯣ, ꯆꯠꯃꯤꯟꯅꯔꯁꯦ꯫" ꯊꯥꯗꯣꯏꯅ, "ꯑꯗꯨꯒꯤ ꯄꯣꯠ ꯆꯩ ꯃꯔꯛꯇꯨꯗ ꯁꯤꯡꯖꯨꯁꯨ ꯌꯥꯎꯕꯅꯤ, ꯄꯥꯛꯅꯝꯁꯨ ꯌꯥꯎꯕꯅꯤ꯫ ꯍꯧꯖꯤꯛꯇ ꯁꯦꯝꯂꯛꯄꯅꯦ ꯑꯩꯅ꯫" ꯃꯃꯥꯟꯅꯕꯤ ꯑꯗꯨꯅꯁꯨ, "ꯇꯥ ꯃꯪꯂꯦꯝ, ꯆꯥꯗꯕ ꯌꯥꯔꯣꯏꯀꯣ꯫ ꯃꯤꯅ ꯄꯤꯖꯅꯤꯡꯗꯨꯅ ꯊꯋꯥꯏ ꯇꯥꯅ ꯍꯣꯠꯅꯔꯤꯅꯤ꯫" "ꯊꯥꯗꯣꯏ, ꯅꯣꯏ ꯃꯥꯅ ꯄꯤꯔꯛꯄꯅꯤ ꯍꯥꯏꯗꯥꯏꯅꯦ ꯁꯤꯕꯣ?" "ꯃꯅꯥ ꯃꯁꯤꯡꯅ ꯑꯩꯈꯣꯏ ꯃꯥꯅ, ꯁꯤꯡꯖꯨꯒ ꯄꯥꯛꯅꯝꯒꯅ ꯑꯩꯅ꯫ ꯑꯩꯈꯣꯏ ꯃꯥꯅ ꯄꯤꯕꯒꯤꯔꯣ ꯂꯧꯔꯤꯗꯣ? ꯑꯩꯅ ꯄꯤꯔꯗꯤ ꯄꯥꯝꯗꯕ꯭ꯔꯕ?" "ꯑꯗꯨꯏ ꯅꯠꯇꯦꯗ, ꯁꯨꯝ ꯆꯝꯅ ꯍꯪꯕꯅꯤ꯫" ꯋꯥꯔꯤ ꯁꯥꯅ ꯁꯥꯅ ꯂꯥꯛꯄꯗ ꯃꯪꯂꯦꯝꯍꯣꯏꯒꯤ ꯊꯣꯡꯒꯥꯟ ꯌꯧꯔꯦ꯫ ꯅꯨꯄꯤ ꯑꯅꯤꯗꯨꯁꯨ ꯃꯈꯥ ꯇꯥꯅ ꯋꯥꯔꯤ ꯁꯥꯗꯨꯅ ꯂꯥꯛꯏ꯫ ꯊꯥꯗꯣꯏꯒꯤ ꯃꯃꯥꯟꯅꯕꯤꯅ, "ꯅꯨꯄꯤ, ꯅꯪ ꯇꯧꯔꯤꯁꯤꯕꯨ ꯑꯣꯏꯗꯣꯔꯤꯕꯣ? ꯇꯥ ꯃꯪꯂꯦꯝ ꯑꯁꯦ ꯏꯃꯣꯟ ꯃꯣꯟꯈꯩ, ꯍꯌꯦꯡꯋꯥꯏ ꯇꯥꯊꯤ ꯇꯥꯊꯤ ꯃꯨꯛ ꯆꯩꯔꯛꯇꯅꯀꯣ꯫" ꯊꯥꯗꯣꯏ ꯃꯊꯟꯇ ꯃꯣꯟꯗ꯭ꯔꯪ ꯑꯃꯗ ꯅꯣꯛꯐꯦꯠ ꯇꯧꯔꯒ, "ꯈꯪꯗꯦꯗ, ꯑꯩꯗꯤ ꯃꯥꯒꯤ ꯃꯑꯣꯡ ꯃꯇꯧ ꯑꯁꯦ ꯌꯥꯝ ꯉꯥꯎꯖꯩ꯫ ꯃꯥꯒꯤ ꯈꯣꯟꯖꯦꯜ ꯑꯁꯤꯅ ꯑꯃꯨꯛ ꯍꯦꯜꯂꯦ ꯉꯥꯎꯖꯕ꯫ ꯃꯤꯠ ꯅꯥꯝꯃ ꯎꯗ꯭ꯔꯕꯁꯨ ꯅꯥꯝꯃ ꯎꯔꯤꯗꯅ ꯀꯩꯁꯨ ꯈꯟꯕꯤꯗꯦ꯫" ꯁꯣꯝꯗ ꯃꯪꯂꯦꯝꯒꯤ ꯃꯃꯥꯅ ꯇꯣꯝꯄꯣꯛꯅ ꯍꯥꯏꯈꯤꯕ ꯋꯥꯁꯤꯡ ꯑꯗꯨꯕꯨ ꯇꯥꯍꯧꯕꯅꯤꯅ ꯃꯆꯥꯅꯨꯄꯥ ꯂꯥꯛꯄ ꯎꯕꯗ, "ꯍꯩꯃꯥ, ꯏꯃꯧ ꯅꯨꯄꯤꯅ ꯄꯤꯔꯛꯏꯔꯥ? ꯅꯪꯅ ꯄꯨꯔꯛꯏꯕꯗꯨꯕꯨ ꯀꯔꯥꯏ ꯀꯔꯥꯏ? ꯄꯤꯔꯛꯑꯣ, ꯏꯃꯥ ꯌꯦꯡꯒꯦ꯫" "ꯑꯁ, ꯀꯔꯥꯏꯗꯒꯤ ꯅꯃꯧ ꯅꯨꯄꯤꯅꯣ ꯏꯃꯥ? ꯑꯩꯒꯤ ꯐꯤꯕꯝꯁꯤꯒ ꯑꯗꯨꯃꯥꯏꯅ ꯍꯥꯏꯅꯨꯀꯣ, ꯃꯤꯅ ꯇꯥꯈꯤꯅꯤ, ꯏꯀꯥꯏꯖꯩ꯫ ꯊꯥꯗꯣꯏꯍꯣꯏꯒꯤ ꯏꯃꯥꯅ ꯄꯤꯔꯛꯄꯅꯤ ꯍꯥꯏꯌꯦ꯫" ꯃꯃꯥꯅ ꯏꯉꯛ ꯉꯛꯅ, "ꯀꯔꯤꯅꯣ ꯏꯀꯥꯏ ꯍꯥꯏꯕꯣ? ꯑꯩꯕꯨ ꯚꯥꯞ ꯑꯃ ꯇꯥꯗ꯭ꯔꯤꯅꯦ꯫ ꯏꯁ, ꯇꯣꯝꯄꯣꯛꯅꯗꯤ ꯅꯪꯁꯦ ꯃꯥꯒ ꯆꯠꯃꯤꯟꯅꯁꯤ ꯌꯥꯗꯦ ꯍꯥꯏꯔꯛꯏꯅꯦ꯫ ꯅꯪꯗꯤ ꯅꯨꯄꯤ ꯎꯅꯔꯛꯈꯤꯒꯦ ꯍꯥꯏꯗꯨꯅ ꯂꯩꯍꯧꯏ ꯍꯥꯏꯅꯦ꯫ ꯑꯗꯨꯒ ꯏꯀꯥꯏꯕꯒ ꯁꯥꯔꯗꯅ꯫" "ꯄꯤꯕꯕꯨꯗꯤ ꯊꯥꯗꯣꯏꯅ ꯄꯤꯔꯛꯄꯅꯤ꯫ ꯃꯥꯅ ꯍꯥꯏꯔꯛꯄꯗ ꯃꯣꯏ ꯏꯃꯥꯅ ꯄꯤꯔꯛꯄꯅꯤ ꯍꯥꯏꯌꯦ꯫" ꯑꯁꯤ ꯍꯥꯏꯔꯝꯂꯒ ꯃꯛꯂꯦꯝꯗꯨ ꯄꯨꯈ꯭ꯔꯤꯗ ꯆꯠꯈ꯭ꯔꯦ꯫ ꯈꯜꯂꯤ, "ꯑꯣ, ꯏꯇꯥꯎ ꯇꯣꯝꯄꯣꯛꯁꯦ ꯑꯩꯒꯤ ꯐꯤꯕꯝ ꯑꯁꯤꯗ ꯃꯥꯅ ꯑꯩꯕꯨ ꯌꯥꯝꯅ ꯍꯩꯅꯗꯕ ꯖꯥꯠꯅꯤ꯫ ꯑꯉꯥꯡ ꯑꯣꯏꯔꯤꯉꯩ ꯃꯇꯝꯗꯗꯤ ꯌꯥꯝꯅ ꯅꯨꯡꯁꯤꯅꯔꯦꯀꯣ꯫ ꯆꯥꯛ ꯄꯨꯈꯝ ꯑꯃꯠꯇꯗ ꯃꯨꯟꯅ ꯃꯨꯟꯅ ꯆꯥꯃꯤꯟꯅꯔꯛꯈꯤ꯫ ꯑꯗꯨꯕꯨ ꯈꯪꯍꯧꯗꯕ ꯊꯧꯗꯣꯛ ꯑꯃꯗꯒꯤ ꯃꯥꯅꯗꯤ ꯑꯩꯕꯨ ꯀꯌꯥꯗ ꯇꯨꯀꯠꯆꯔꯤꯕ꯫ ꯅꯨꯡꯁꯤꯗ ꯃꯇꯝꯗꯣ꯫ ꯂꯧ ꯂꯤꯡꯕ ꯃꯇꯝꯗ ꯂꯧꯕꯨꯛꯇꯒꯤ ꯊꯔꯣꯏ ꯈꯨꯟꯃꯤꯟꯅꯕ, ꯉꯥ ꯃꯆꯥ ꯐꯥꯃꯤꯟꯅꯈꯤꯕ, ꯑꯩꯉꯣꯟꯗ ꯆꯤꯛꯄ ꯀꯥꯛꯐꯩ ꯑꯩꯅꯗꯤ ꯎꯈꯤꯗꯕꯗꯣ, ꯏꯇꯥꯎꯅ ꯀꯥꯛꯐꯩ ꯅꯞꯄꯦ ꯍꯥꯏꯔꯛꯄꯗ ꯑꯩꯅ ꯀꯤꯗꯨꯅ ꯀꯣꯏꯆꯦꯟ ꯆꯦꯟꯈꯤꯕ꯫ ꯂꯧ ꯅꯩꯊꯦꯛꯏ ꯍꯥꯏꯗꯨꯅ ꯄꯥꯕꯅ ꯆꯩꯕꯗ ꯏꯇꯥꯎ ꯇꯣꯝꯄꯣꯛꯅ ꯃꯥꯅ ꯅꯩꯕꯅꯤ, ꯉꯥꯛꯆꯧ ꯇꯥꯟꯅꯕꯗ ꯍꯥꯏꯅ ꯑꯩꯕꯨ ꯀꯟꯕꯤꯈꯤꯕ꯫ ꯉꯁꯤꯗꯤ ꯌꯥꯝꯅ ꯅꯨꯡꯁꯤꯕ ꯋꯥꯔꯤ ꯉꯥꯛꯇ ꯉꯥꯏꯔꯦ꯫ ꯄꯨꯟꯁꯤ ꯑꯁꯤꯗ ꯑꯗꯨꯒꯨꯝꯅ ꯅꯨꯡꯁꯤꯕ ꯋꯥꯔꯤ ꯃꯤꯀꯨꯞ ꯑꯃꯨꯛ ꯍꯟꯅ ꯂꯥꯛꯑꯔꯣꯏꯀꯣ꯫" ꯃꯪꯂꯦꯝ ꯄꯨꯈ꯭ꯔꯤ ꯃꯄꯥꯟꯗ ꯃꯈꯣꯡ ꯃꯈꯨꯠ ꯆꯥꯝꯊꯣꯛꯀꯦ ꯈꯜꯂꯝꯕꯗꯨ ꯑꯉꯥꯡ ꯑꯣꯏꯔꯤꯉꯩꯒꯤ ꯋꯥꯈꯜ ꯈꯟꯗꯨꯅ ꯃꯃꯤꯠꯇ ꯃꯄꯤ ꯏꯔꯥ ꯆꯦꯟꯗꯨꯅ ꯂꯩꯔꯤ꯫ ꯅꯨꯃꯤꯗꯥꯡꯗꯨ ꯇꯣꯝꯄꯣꯛꯀꯤ ꯃꯃꯥꯅ, "ꯏꯕꯨꯡꯉꯣ ꯃꯪꯂꯦꯝ, ꯁꯦ ꯁꯦ, ꯉꯥ ꯊꯣꯡꯕ ꯊꯤꯜꯂꯛꯏꯌꯦ꯫ ꯅꯇꯥꯎ ꯇꯣꯝꯄꯣꯛꯁꯤꯅꯅꯦ, ꯅꯪꯒ ꯄꯨꯟꯅ ꯆꯥꯃꯤꯟꯅꯅꯕ ꯀꯧꯔꯨꯆꯣꯅ ꯍꯥꯏꯔꯒ, ꯂꯥꯝꯕꯅ ꯁꯤꯗꯧꯔꯦ ꯍꯥꯏꯗꯨꯅ ꯍꯦꯛꯇ ꯐꯝꯊꯔꯒ ꯆꯥꯈ꯭ꯔꯤꯅꯦꯃꯤ꯫ ꯃꯁꯤꯒꯤ ꯑꯉꯥꯡꯁꯤꯗꯤꯅꯦ꯫" ꯃꯪꯂꯦꯝꯒꯤ ꯃꯃꯥꯅ, "ꯂꯧꯕꯨꯛ ꯀꯨꯝꯃꯨꯕꯗꯨꯗ ꯋꯥꯗꯨꯅ ꯇꯧꯔꯤ ꯑꯣꯏꯔꯝꯅꯤꯌꯦ꯫" ꯃꯪꯂꯦꯝꯗꯤ ꯀꯔꯤꯃꯠꯇ ꯈꯨꯝꯗ꯭ꯔꯦ, ꯅꯣꯛꯐꯦꯠꯇꯃꯛ ꯇꯧꯔꯒ ꯂꯩ꯫ ꯑꯁꯣꯝꯗꯅ ꯇꯣꯝꯄꯣꯛꯀ ꯇꯣꯝꯕꯒ ꯆꯥꯛ ꯏꯁꯤꯡ ꯄ꯭ꯔꯞ ꯄ꯭ꯔꯞ ꯆꯥꯔꯤ, ꯑꯗꯨꯒ ꯃꯈꯣꯏ ꯑꯅꯤꯈꯛ ꯋꯥꯔꯤ ꯁꯥꯔꯤ꯫ ꯇꯣꯝꯕꯅ ꯇꯞꯅ, "ꯏꯇꯥꯎ, ꯑꯩꯅ ꯂꯤꯒꯗꯧꯔꯤꯕ ꯋꯥꯔꯤ ꯑꯁꯦ ꯑꯩꯈꯣꯏ ꯄꯨꯟꯅ ꯂꯥꯡꯐꯩ ꯆꯠꯄꯗ ꯊꯦꯡꯅꯔꯛꯄ ꯊꯧꯗꯣꯛ ꯑꯃꯈꯛꯅꯤ꯫ ꯃꯁꯦ ꯑꯩꯈꯣꯏ ꯏꯃꯨꯡꯈꯛ ꯅꯠꯇꯅ ꯀꯅꯥꯝꯇꯗ ꯍꯥꯏꯗꯣꯛꯇ꯭ꯔꯤ꯫ ꯃꯔꯝꯗꯤ ꯑꯉꯛꯄꯅꯤ ꯊꯦꯡꯅꯔꯛꯏꯕꯗꯣ꯫ ꯑꯩꯈꯣꯏꯅ ꯋꯥꯔꯤ ꯂꯤꯊꯣꯛꯎꯔꯕꯁꯨ ꯃꯤ ꯑꯃꯠꯇꯅ ꯊꯥꯖꯕꯤꯔꯣꯏꯗꯕ꯫ ꯁꯤꯒꯤ ꯋꯥꯔꯤ ꯑꯁꯦ ꯑꯩꯈꯣꯏ ꯏꯃꯨꯡꯒꯤ ꯃꯤꯁꯤꯡ ꯑꯗꯨꯗ ꯑꯩꯅ ꯃꯆꯤꯟ ꯃꯦꯜꯂꯒ ꯍꯥꯏꯔꯒꯦ꯫ ꯍꯌꯦꯡ ꯆꯥꯡꯌꯦꯡ ꯅꯨꯃꯤꯠꯇ ꯂꯩꯕꯥꯛ ꯅꯤꯡꯊꯧꯅ ꯋꯥꯔꯤ ꯑꯁꯦ ꯇꯥꯈ꯭ꯔꯕ꯭ꯔꯥ ꯍꯥꯏꯅ ꯍꯪꯂꯛꯄꯗ, ꯑꯩꯅ ꯑꯩꯈꯣꯏ ꯏꯃꯨꯡꯒꯤ ꯃꯤꯁꯤꯡ ꯑꯗꯣ ꯇꯥꯗ꯭ꯔꯤ ꯍꯥꯏꯅ ꯈꯨꯝꯍꯜꯂꯒꯦ꯫" ꯇꯣꯝꯄꯣꯛ ꯅꯣꯛꯐꯦꯠ ꯇꯧꯔꯒ, "ꯈꯪꯗꯦ ꯏꯇꯥꯎ, ꯏꯇꯥꯎꯅ ꯐꯅꯕ ꯁꯤꯜꯂꯨ꯫ ꯑꯩ ꯆꯥꯡꯌꯦꯡꯗꯣ ꯃꯥꯏ ꯄꯥꯛꯇꯕ ꯌꯥꯗꯕꯅꯤ꯫" ꯑꯅꯤꯗꯨ ꯋꯥꯔꯤ ꯅꯨꯡꯉꯥꯏꯔꯤ꯫ ꯁꯣꯝꯗ ꯃꯛꯂꯦꯝꯗꯤ ꯆꯥꯛꯀ ꯅꯤꯡꯊꯤ ꯅꯨꯡꯉꯥꯏꯅ ꯆꯥꯗ꯭ꯔꯤ꯫ ꯈꯤꯇꯪ ꯆꯥꯔꯒ ꯐꯃꯨꯡꯗ ꯍꯤꯞꯇꯨꯅ ꯋꯥꯈꯜ ꯈꯜꯂꯤ꯫ ꯄꯨꯟꯁꯤꯁꯦ ꯇꯝꯕ ꯉꯝꯗꯦꯀꯣ꯫ ꯀꯌꯥꯗ ꯅꯨꯡꯁꯤꯔꯤꯕꯅꯣ꯫ ꯑꯩꯁꯦ ꯃꯌꯥꯝꯒꯤ ꯅꯣꯛꯅꯐꯝ, ꯇꯨꯀꯨꯠꯆꯐꯝ ꯑꯣꯏꯔꯦ꯫ ꯄꯨꯝꯅꯃꯛꯅ ꯏꯟꯊꯣꯛꯂꯕ ꯍꯥꯏꯕꯗꯨ ꯑꯣꯏꯔꯦꯀꯣ꯫ ꯐꯔꯦ, ꯃꯤꯅ ꯍꯩꯅꯗ꯭ꯔꯕꯕꯨ ꯀꯔꯤ ꯇꯧꯔꯨꯅꯤ? ꯎꯄꯥꯏ ꯂꯩꯇꯦ꯫ ꯑꯩꯁꯨ ꯑꯩꯒꯤ ꯊꯣꯛꯄ ꯍꯤꯡꯕ ꯍꯥꯏꯗꯨꯅꯤ꯫ ꯃꯊꯪꯒꯤ ꯅꯨꯃꯤꯠꯅꯤ꯫ ꯂꯩꯕꯥꯛꯀꯤ ꯃꯤꯌꯥꯝ ꯄꯨꯝꯅꯃꯛ ꯃꯊꯨꯝ ꯃꯔꯥꯡ ꯍꯧꯕ ꯌꯥꯎ, ꯁꯥꯎꯅꯤꯡꯕ ꯌꯥꯎ ꯇꯧꯔꯤ꯫ ꯃꯆꯤ ꯃꯆꯤ ꯃꯥꯒꯤ ꯊꯣꯛꯄꯅꯤ ꯄꯉꯥꯡꯇ ꯉꯥꯡꯅꯔꯤꯕꯁꯦ꯫ ꯁꯥꯎꯅꯤꯡꯕ ꯈꯔ ꯑꯃꯅ ꯍꯥꯏ, "ꯅꯠꯇꯦ, ꯃꯆꯥꯅꯨꯄꯤꯗꯨꯕꯨ ꯑꯄꯥꯝꯕ ꯅꯨꯄꯥ ꯑꯃ ꯈꯜꯂꯒ ꯀꯣꯛ ꯂꯨꯍꯣꯡꯕꯤꯕꯗ ꯀꯔꯤ ꯀꯥꯏꯒꯦꯕ? ꯃꯤꯒꯤ ꯃꯆꯥꯅꯨꯄꯥꯁꯤꯡ ꯑꯗꯨꯕꯨ ꯆꯥꯡꯌꯦꯡ ꯌꯥꯎꯔꯨ ꯂꯥꯎ ꯍꯥꯏꯗꯨꯅꯁꯨ ꯀꯧꯕꯤꯔꯦ꯫ ꯑꯗꯨꯒ ꯆꯥꯡꯌꯦꯡꯗꯣ ꯃꯥꯏ ꯄꯥꯛꯇ꯭ꯔꯕꯗꯤ ꯃꯌꯨꯝꯗ ꯊꯥꯕꯤꯈ꯭ꯔꯣꯗꯅ, ꯑꯗꯨꯁꯨ ꯅꯠꯇꯦ꯫ ꯀꯩꯁꯨꯝꯁꯪꯗ ꯑꯣꯠ ꯅꯩꯗꯨꯅ ꯃꯤꯅꯥꯏꯗꯧꯅ ꯊꯝꯃꯤ꯫ ꯁꯤꯕꯨ ꯍꯧꯅꯕ꯭ꯔꯣ?" ꯑꯃꯅ ꯑꯃꯨꯛ, "ꯑꯗꯨꯅꯤ ꯏꯕꯦꯝꯃ, ꯏꯆꯥꯅꯨꯄꯥꯒꯤ ꯃꯃꯥꯟꯅꯕ ꯑꯃ ꯆꯠꯈꯤ ꯍꯥꯏꯌꯦ꯫ ꯑꯩꯅꯅꯦ ꯇꯞ ꯇꯥꯈꯩ ꯉꯥꯡꯊꯠꯂꯝꯂꯕꯅꯤ꯫" ꯃꯌꯥꯝꯗꯨ ꯃꯥꯒꯤ ꯃꯥꯒꯤ ꯊꯣꯛꯄ ꯄꯉꯥꯡꯇ ꯉꯥꯡꯅꯔꯤ꯫ ꯁꯣꯝꯗ ꯇꯣꯝꯄꯣꯛꯈꯣꯏꯒꯤ ꯈꯨꯟꯗꯁꯨ ꯅꯨꯃꯤꯗꯥꯡ ꯋꯥꯏꯔꯝꯗꯨ ꯃꯌꯥꯝ ꯀꯣꯏꯂꯥꯡ ꯂꯥꯡꯅꯔꯤ꯫ "ꯍꯩꯃꯥ, ꯀꯩꯅꯣ, ꯇꯣꯝꯄꯣꯛꯇꯨꯕꯨ ꯍꯌꯦꯡ ꯀꯣꯅꯨꯡꯗ ꯋꯥꯔꯤ ꯂꯤꯕ ꯆꯠꯀꯅꯤ ꯍꯥꯏꯅꯦ? ꯅꯣꯏꯕꯨ ꯁꯤꯒꯤ ꯄꯥꯎꯁꯤꯕꯨ ꯇꯥꯅꯔꯕꯣ?" ꯅꯨꯄꯤ ꯑꯃꯅ ꯑꯃꯨꯛ, "ꯑꯁ, ꯈꯪꯗ꯭ꯔꯦꯗ ꯇꯧꯔꯤꯁꯦ꯫ ꯑꯩꯗꯤꯅꯦ, ꯆꯠꯍꯟꯅꯤꯡꯈꯤꯗ꯭ꯔꯦ꯫ ꯏꯆꯥꯅꯨꯄꯥꯁꯤꯡ ꯑꯁꯦ ꯃꯥꯏꯊꯤꯔꯒꯅꯦ, ꯌꯨꯝꯗ ꯍꯜꯂꯛꯄ ꯑꯣꯏꯔꯗꯤ ꯐꯩꯗꯣ꯫" ꯑꯃꯅ ꯑꯃꯨꯛ, "ꯑꯁ, ꯑꯩꯗꯤꯕꯀꯣ, ꯄ꯭ꯔꯣꯛ ꯄ꯭ꯔꯣꯛ ꯍꯦꯛ ꯆꯥꯛꯏꯗꯀꯣ꯫ ꯅꯠꯇꯦ, ꯉꯝꯁꯨ ꯉꯝꯂꯣꯏꯗꯕ ꯃꯣꯏꯅ ꯑꯁꯨꯛ ꯌꯥꯝꯅ ꯆꯥꯡꯌꯦꯡ ꯌꯥꯎꯅꯤꯡꯂꯤꯕꯁꯤꯕꯨ ꯀꯔꯤꯒꯤꯅꯣꯃꯤ?" ꯁꯣꯝꯗ ꯇꯣꯝꯄꯣꯛꯍꯣꯏꯒꯤ ꯌꯨꯝꯗꯁꯨ ꯇꯣꯝꯄꯣꯛꯇꯨ ꯃꯌꯥꯝ ꯆꯪꯗꯨꯅ ꯈꯥꯝꯃꯤ꯫ ꯃꯄꯥꯅ, "ꯏꯕꯨꯡꯉꯣ, ꯍꯣꯏ, ꯏꯄꯥꯅ ꯂꯥꯏꯔꯕ ꯑꯣꯏꯕꯅ ꯅꯅꯤꯡ ꯊꯨꯡꯕꯗꯤ ꯋꯥꯠꯂꯦ ꯍꯥꯏꯕ ꯏꯄꯥ ꯈꯪꯏ꯫ ꯑꯗꯨꯕꯨ ꯍꯌꯦꯡꯒꯤ ꯆꯥꯡꯌꯦꯡ ꯑꯁꯤꯇꯗꯤ ꯆꯠꯀꯅꯨ, ꯏꯄꯥꯒꯤ ꯏꯕꯨꯡꯉꯣ, ꯏꯆꯥ ꯅꯊꯟꯇꯅꯤꯅꯦ꯫" ꯇꯣꯝꯄꯣꯛ ꯅꯣꯛꯈꯤ ꯅꯣꯛꯈꯤ ꯇꯧꯔꯒ, "ꯕꯥꯕꯥ, ꯀꯩꯁꯨ ꯍꯦꯟꯅ ꯈꯟꯖꯤꯟꯕꯤꯒꯅꯨ꯫ ꯑꯩ ꯁꯣꯏꯗꯅ ꯃꯥꯏ ꯄꯥꯛꯀꯅꯤꯁꯦ꯫ ꯀꯩꯁꯨ ꯅꯨꯡꯁꯥ ꯊꯤꯕꯤꯒꯅꯨ꯫" ꯇꯣꯝꯄꯣꯛꯀꯤ ꯃꯃꯥꯅꯁꯨ ꯄꯥꯈꯠꯅ ꯃꯆꯥꯗ ꯍꯥꯏꯖꯩ, "ꯏꯕꯨꯡꯉꯣ, ꯅꯪ ꯆꯠꯈꯤꯅꯨ꯫ ꯐꯥꯒꯤ ꯌꯥꯝꯅꯅꯦ ꯇꯥꯕ ꯊꯕꯛ ꯅꯠꯇꯦ꯫ ꯃꯁꯦ ꯃꯇꯤꯛ ꯃꯒꯨꯟ ꯂꯩꯔꯕ ꯂꯩꯕꯥꯛ ꯀꯌꯥꯒꯤ ꯅꯤꯡꯊꯧ ꯀꯌꯥ, ꯅꯤꯡꯊꯧ ꯃꯆꯥ ꯀꯌꯥ ꯆꯥꯡꯌꯦꯡ ꯑꯁꯤꯗꯅꯦ ꯃꯥꯏꯊꯤꯈ꯭ꯔꯕꯅꯤ꯫ ꯅꯪꯒꯨꯝꯕ ꯃꯤꯆꯝ ꯑꯃꯅꯅꯦ ꯀꯔꯤ ꯉꯝꯗꯧꯔꯤꯕꯅꯣ?" ꯇꯣꯝꯄꯣꯛ ꯃꯃꯥꯕꯨ ꯊꯦꯝꯖꯤꯜꯂꯛꯏ꯫ "ꯑꯁ, ꯏꯃꯥ, ꯀꯩꯁꯨ ꯇꯧꯔꯣꯏꯃꯤ꯫ ꯑꯩꯅꯦ ꯊꯥꯖꯕ ꯂꯩꯌꯦꯕ꯫ ꯀꯩꯁꯨ ꯄꯥꯈꯠꯀꯅꯨꯁꯦ꯫ ꯑꯩ ꯁꯣꯏꯗꯅ ꯃꯥꯏ ꯄꯥꯛꯀꯅꯤ꯫ ꯑꯗꯨꯗꯒꯤꯗꯤ ꯃꯆꯥ ꯏꯕꯦꯝꯃꯗꯣ ꯅꯃꯧ ꯅꯨꯄꯤ ꯑꯣꯏꯔꯅꯤ꯫ ꯁꯤꯗꯒꯤꯗꯤ ꯌꯥꯝ ꯅꯨꯡꯉꯥꯏꯔꯗꯣꯏꯅꯤ꯫" ꯃꯌꯥꯝ ꯆꯪꯗꯨꯅ ꯇꯣꯝꯄꯣꯛꯄꯨ ꯆꯥꯡꯌꯦꯡ ꯌꯥꯎꯗꯅꯕ ꯍꯥꯏꯗꯨꯅ ꯐꯅ ꯀꯟꯅꯗꯤ ꯈꯥꯝꯗꯣꯛꯅꯕ ꯍꯣꯠꯅꯩ, ꯑꯗꯨꯕꯨ ꯉꯝꯗ꯭ꯔꯦ꯫ ꯆꯥꯡꯌꯦꯡ ꯆꯠꯀꯅꯤ ꯍꯥꯏꯗꯨꯅ ꯆꯞ ꯌꯨꯡꯅ ꯂꯩꯈ꯭ꯔꯦ꯫ ꯁꯣꯝꯗ ꯀꯣꯅꯨꯡꯂꯣꯝꯗꯁꯨ ꯂꯩꯃ ꯅꯤꯡꯊꯧꯁꯨ ꯋꯥ ꯇꯥꯅꯔꯝꯃꯤ꯫ ꯂꯩꯃꯅ, "ꯏꯅꯤꯡꯊꯧ, ꯆꯥꯡꯌꯦꯡ ꯑꯁꯦ ꯇꯣꯛꯂꯁꯤꯗ꯫ ꯑꯣꯏꯒꯗꯕ ꯃꯥꯟꯗ꯭ꯔꯦ꯫ ꯑꯇꯣꯞꯄ ꯃꯑꯣꯡ ꯑꯃꯗ ꯍꯣꯡꯂꯁꯤ꯫ ꯆꯍꯤ 4-5ꯗꯤ ꯁꯨꯔꯝꯂꯅꯤ꯫ ꯑꯩꯗꯤ ꯃꯥꯏ ꯄꯥꯛꯀꯅꯤ ꯍꯥꯏꯕ ꯊꯥꯖꯗ꯭ꯔꯦ꯫ ꯁꯒꯣꯜ ꯂꯝꯖꯦꯜꯂ ꯇꯦꯟ ꯀꯥꯞꯄꯔ ꯀꯔꯤꯅꯣꯃ ꯑꯣꯟꯊꯣꯛꯑꯁꯤꯕ? ꯃꯥꯏꯊꯤꯔꯕ ꯃꯤꯑꯣꯏꯁꯤꯡ ꯀꯩꯁꯨꯝ ꯁꯪꯗ ꯊꯝꯕꯁꯤꯁꯨ ꯑꯩꯗꯤ ꯀꯌꯥ ꯄꯥꯝꯗꯦ, ꯍꯥꯟꯅꯗꯒꯤ ꯍꯧꯅ꯫" ꯅꯤꯡꯊꯧ ꯃꯨꯟꯅ ꯇꯥꯏ꯫ ꯉꯥꯏꯍꯥꯛ ꯇꯨꯃꯤꯟꯅ ꯂꯩ, ꯀꯔꯤꯁꯨ ꯈꯨꯝꯗꯦ꯫ ꯅꯥꯄꯜ ꯑꯃꯒ ꯂꯣꯏꯅꯅ ꯍꯥꯏꯔꯛꯏ, "ꯀꯅꯥꯅ ꯀꯔꯤ ꯉꯥꯡꯅꯔꯦ? ꯅꯪꯅ ꯈꯪꯕ ꯂꯩꯔꯗꯤ ꯍꯥꯏꯌꯨ꯫ ꯄꯨꯝꯅꯃꯛ ꯀꯩꯁꯨꯝ ꯁꯪꯗ ꯊꯝꯒꯦ꯫" ꯂꯩꯃ ꯇꯞꯅ ꯊꯦꯝꯖꯤꯟꯕꯒꯤ ꯃꯑꯣꯡꯗ ꯍꯥꯏꯔꯛꯏ, "ꯏꯅꯤꯡꯊꯧ, ꯑꯀꯤꯕꯅ ꯃꯔꯝ ꯑꯣꯏꯔꯒ ꯏꯀꯥꯏ ꯈꯨꯝꯅꯕꯕꯨꯗꯤ ꯅꯨꯡꯁꯤꯅ ꯏꯀꯥꯏ ꯈꯨꯝꯅꯕꯤꯕꯗꯨꯅ ꯍꯦꯟꯅ ꯐꯠꯇꯕ꯭ꯔꯅꯦ?" ꯇꯥꯟꯖꯥ ꯑꯗꯨꯗ ꯃꯆꯥ ꯏꯕꯦꯝꯃ ꯂꯩꯔꯤꯛꯈꯣꯝꯕꯤ ꯆꯪꯂꯛꯏ꯫ "ꯏꯃꯥ, ꯑꯩꯗꯤ ꯏꯆꯝ ꯆꯝꯕ ꯆꯥꯡꯌꯦꯡꯗꯤ ꯄꯥꯝꯗꯦ꯫ ꯃꯌꯥꯝꯅ ꯄꯥꯡꯊꯣꯛꯅꯗ꯭ꯔꯤꯕ ꯃꯑꯣꯡꯗ ꯄꯥꯡꯊꯣꯛꯄ ꯆꯥꯡꯌꯦꯡ ꯄꯥꯝꯃꯤ꯫ ꯑꯗꯨꯅꯅꯤ ꯑꯩꯅ ꯑꯃꯨꯛꯇ ꯇꯥꯗ꯭ꯔꯤꯕ ꯋꯥꯔꯤ ꯂꯤꯕꯒꯤ ꯆꯥꯡꯌꯦꯡ ꯇꯧꯔꯤꯕꯁꯦ꯫" "ꯏꯕꯦꯝꯃ, ꯅꯪꯁꯦ ꯀꯔꯝ ꯍꯥꯏꯅ ꯉꯥꯡꯅꯔꯁꯤꯒꯦ? ꯆꯥꯡꯌꯦꯡꯗ ꯃꯥꯏꯊꯤꯔꯕ ꯃꯤꯑꯣꯏꯁꯤꯡ ꯀꯩꯁꯨꯝ ꯁꯪꯗ ꯊꯝꯂꯤꯕꯁꯤꯃꯗꯤ ꯌꯥꯝꯅ ꯂꯥꯜꯂꯤ꯫ ꯅꯈꯣꯏ ꯅꯄꯥ ꯅꯆꯥꯕꯨ ꯈꯤꯇꯗꯤ ꯋꯥꯈꯜ ꯇꯥꯎ ꯀꯩꯗꯧꯒꯦ?" ꯂꯩꯔꯤꯛꯈꯣꯝꯕꯤꯅ, "ꯏꯃꯥ, ꯀꯩꯁꯨꯝ ꯁꯪꯗ ꯊꯝꯂꯤꯕꯁꯦ ꯌꯥꯝ ꯆꯥꯎꯕ ꯃꯔꯝ ꯂꯩ꯫ ꯃꯗꯨꯗꯤ ꯆꯥꯡꯌꯦꯡ ꯑꯁꯤꯗ ꯃꯥꯏ ꯄꯥꯛꯇ꯭ꯔꯦ ꯍꯥꯏꯗꯨꯅ ꯃꯌꯨꯝꯗ ꯍꯟꯈ꯭ꯔꯕꯗꯤ, ꯃꯊꯪꯒꯤ ꯆꯍꯤꯗ ꯑꯩꯁꯨ ꯌꯥꯎꯒꯦ ꯍꯥꯏꯗꯨꯅ ꯃꯇꯤꯛ ꯃꯒꯨꯟ ꯌꯥꯎꯗꯕ ꯀꯌꯥ ꯑꯃꯅꯁꯨ ꯄꯪꯂꯥꯛꯇ ꯂꯥꯛꯀꯅꯤ꯫ ꯆꯥꯡꯌꯦꯡ ꯑꯁꯤꯒꯤ ꯃꯒꯨꯟ ꯌꯥꯝ ꯍꯟꯊꯒꯅꯤ꯫ ꯑꯀꯤꯕ ꯑꯃ ꯂꯩꯍꯜꯂꯤꯕꯅꯤ꯫" "ꯑꯁ, ꯅꯣꯏ ꯅꯄꯥ ꯅꯆꯥꯁꯦ ꯋꯥ ꯉꯥꯡꯅꯕ ꯇꯜꯂꯤꯗ ꯑꯩ꯫" ꯅꯤꯡꯊꯧ ꯅꯣꯛꯂꯒ, "ꯏꯆꯥꯇꯅꯤ, ꯑꯩꯒꯤ ꯏꯆꯥꯅꯤ ꯍꯥꯏꯕꯗ ꯄꯛꯆꯩꯗ꯫ ꯑꯗꯨꯅꯤ ꯏꯄꯥꯅ ꯌꯥꯏ꯫ ꯏꯆꯥ ꯑꯁꯤꯗꯤ ꯏꯆꯥꯒꯤꯗꯃꯛ ꯏꯄꯥꯅ ꯂꯦꯞꯀꯅꯤ꯫ ꯆꯥꯡꯌꯦꯡꯒꯤꯗꯃꯛ ꯁꯦꯝ ꯁꯥꯔꯤꯕ ꯃꯐꯝꯁꯤꯡ ꯑꯗꯣ ꯅꯅꯤꯡ ꯊꯨꯡꯖꯕ꯭ꯔꯥ ꯌꯦꯡꯖꯔꯨꯔꯣ꯫ ꯏꯆꯥꯁꯤꯗꯤ ꯆꯠꯂꯣ, ꯆꯠꯂꯣ꯫" ꯃꯊꯪꯒꯤ ꯅꯨꯃꯤꯠꯅꯤ, ꯆꯥꯌꯦꯡꯒꯤ ꯅꯨꯃꯤꯠꯅꯤ꯫ ꯇꯣꯝꯄꯣꯛꯈꯣꯏꯒꯤ ꯂꯩꯀꯥꯏ ꯑꯗꯨ ꯄꯨꯝꯂꯥꯡ ꯂꯥꯡꯉꯤ꯫ ꯏꯔꯥꯡ ꯌꯥꯝꯅ ꯐꯕꯤ, ꯃꯌꯥꯏ ꯆꯜꯂꯕꯤ ꯑꯍꯜ ꯑꯃꯅ, "ꯍꯩ, ꯑꯉꯥꯡꯁꯥ, ꯂꯣꯏꯁꯤꯜꯂꯨꯅꯦ ꯅꯣꯏꯕꯣ꯫ ꯅꯠꯇꯦ ꯀꯩꯗꯧꯔꯒꯦ ꯃꯤ? ꯊꯦꯡꯈ꯭ꯔꯦꯅꯦ ꯀꯣꯅꯨꯡ ꯆꯠꯄ꯫" ꯃꯆꯥꯅꯨꯄꯤꯅ, "ꯑꯁ, ꯏꯃꯥ, ꯀꯩꯅꯣ? ꯃꯃꯥꯡꯒꯤ ꯆꯍꯤꯁꯤꯡꯗꯗꯤ ꯌꯦꯡꯕ ꯆꯠꯁꯤ ꯌꯥꯗꯦ꯫ ꯍꯟꯗꯛꯅ ꯑꯁꯨꯛ ꯌꯥꯝꯅ ꯏꯔꯥꯡ ꯐꯔꯤꯕꯁꯤꯕꯨ ꯀꯔꯤꯒꯤꯅꯣ?" "ꯍꯥꯏ, ꯍꯟꯗꯛꯇꯤ ꯑꯩꯈꯣꯏ ꯈꯨꯟꯒꯤ ꯇꯣꯝꯄꯣꯛꯍꯣꯏ ꯌꯥꯎꯒꯗꯧꯔꯤꯕꯁꯤꯗꯤ꯫ ꯌꯥꯔꯦ, ꯌꯥꯔꯦ꯫ ꯏꯕꯦꯟꯄꯣꯛ, ꯊꯕꯛꯇꯨꯝꯅꯦ ꯁꯠ ꯁꯠ ꯂꯣꯏꯁꯤꯜꯂꯨ꯫" ꯇꯣꯝꯄꯣꯛꯀꯤ ꯃꯃꯥꯗꯤ ꯃꯊ꯭ꯋꯥꯏ ꯏꯅꯨꯡ ꯅꯨꯡꯉꯥꯏꯇꯦ꯫ "ꯏꯕꯨꯡꯉꯣ, ꯏꯃꯥꯅ ꯑꯃꯨꯛꯀꯁꯨ ꯍꯟꯅ ꯍꯥꯏꯔꯤꯕꯁꯤꯅꯤ, ꯅꯪꯕꯨ ꯆꯠꯂꯅꯨ ꯀꯩꯗꯧꯒꯦ? ꯏꯃꯥꯕꯨ ꯃꯪꯍꯥꯁꯦ ꯀꯌꯥ ꯅꯨꯡꯉꯥꯏꯇꯦꯗ꯫" ꯇꯣꯝꯄꯣꯛ ꯅꯣꯛꯈꯤ ꯅꯣꯛꯈꯤ, "ꯑꯁ, ꯑꯩꯈꯣꯏ ꯃꯥꯁꯤꯗꯤꯕꯀꯣ꯫" ꯇꯣꯝꯄꯣꯛꯀꯤ ꯃꯄꯥꯅ, "ꯌꯥꯔꯦ, ꯌꯥꯔꯦ, ꯇꯣꯛꯑꯣ꯫ ꯆꯠꯂꯝꯗꯥꯏꯁꯤꯗꯗꯤ ꯍꯥꯏꯕꯤꯔꯨꯔꯅꯨ꯫" ꯃꯪꯂꯦꯝꯒꯤ ꯃꯃꯥꯒ ꯃꯄꯥꯒꯁꯨ ꯆꯪꯂꯛꯇꯨꯅ, "ꯃꯥꯏ ꯄꯥꯛꯄ ꯑꯣꯏꯌꯨꯀꯣ ꯏꯆꯥꯁꯤꯗꯤ", ꯑꯁꯤ ꯍꯥꯏꯗꯨꯅ ꯇꯣꯝꯄꯣꯛꯀꯤ ꯀꯣꯛꯊꯛꯇ ꯅꯥꯟꯊꯕꯤꯔꯤ꯫ ꯈꯨꯟꯒꯤ ꯃꯤꯌꯥꯝ ꯄꯨꯝꯅꯃꯛ ꯀꯣꯅꯨꯡ ꯃꯥꯏꯀꯩ ꯄꯥꯡꯂꯛꯂꯤ꯫ ꯇꯟꯖꯥ ꯍꯦꯛ ꯆꯥꯟꯅꯔꯨꯗꯨꯅ ꯃꯪꯂꯦꯝꯒꯤ ꯃꯃꯥꯒ ꯊꯥꯗꯣꯏꯒꯤ ꯃꯃꯥꯒ ꯍꯦꯛ ꯐꯝꯃꯤꯟꯅꯩ꯫ ꯋꯥꯔꯤ ꯁꯥꯟꯅꯔꯤ ꯑꯅꯤꯗꯨꯁꯨ꯫ ꯃꯪꯂꯦꯝꯒꯤ ꯃꯃꯥꯅ, "ꯏꯆꯦ, ꯅꯍꯥꯟ ꯏꯆꯦꯅ ꯄꯤꯔꯛꯄ ꯏꯟꯁꯥꯡ ꯅꯥꯄꯤꯁꯤꯡ ꯑꯗꯣ ꯍꯥꯎꯈ꯭ꯔꯦ ꯑꯣꯟꯊꯣꯛꯅ꯫ ꯄꯥꯛꯅꯝꯗꯨꯅ ꯃꯔꯣꯟ ꯑꯃ ꯍꯥꯎꯔꯤꯕ꯫ ꯊꯨꯝ ꯃꯣꯔꯣꯛ ꯆꯞ ꯍꯦꯛ ꯆꯥꯏ꯫" ꯊꯥꯗꯣꯏꯒꯤ ꯃꯃꯥꯗꯣ ꯉꯥꯏꯍꯥꯛꯇꯪ ꯉꯛ ꯆꯥꯟꯅꯩ꯫ "ꯍꯥ? ꯀꯔꯤ ꯅꯨꯃꯤꯠꯇ ꯄꯤꯈꯤꯕ? ꯑꯩꯅ ꯄꯥꯛꯅꯝꯒ ꯃꯅꯥ ꯃꯁꯤꯡꯒ ꯑꯩꯕꯨ ꯀꯥꯎꯔꯦꯅꯦ꯫" ꯃꯪꯂꯦꯝꯒꯤ ꯃꯃꯥꯅ, "ꯍꯩꯃꯥ, ꯀꯨꯏꯗ꯭ꯔꯤꯗ, ꯅꯍꯥꯟꯇꯅꯤ꯫ ꯌꯥꯝ ꯊꯨꯅ ꯀꯥꯎꯏꯅꯦ ꯏꯆꯦꯗꯤ꯫" ꯊꯥꯗꯣꯏꯒꯤ ꯃꯃꯥꯗꯤ ꯃꯌꯥ ꯀꯥꯕ ꯃꯈꯩ ꯃꯃꯤꯠꯀ ꯉꯣꯔꯣ ꯉꯣꯔꯣ ꯑꯣꯟꯈꯠꯈꯩ ꯋꯥꯈꯜ ꯈꯜꯂꯤ꯫ ꯃꯥꯒꯤ ꯃꯇꯧ ꯑꯗꯨꯗ ꯃꯪꯂꯦꯝꯒꯤ ꯃꯃꯥꯁꯨ ꯃꯃꯤꯠ ꯂꯥꯎꯊꯣꯛꯄ ꯃꯈꯩ ꯃꯨꯟꯅ ꯌꯦꯡꯗꯨꯅ ꯂꯩ꯫ ꯈꯪꯍꯥꯏ ꯍꯥꯏꯔꯛꯏ꯫ ꯊꯥꯗꯣꯏꯒꯤ ꯃꯃꯥꯅ ꯅꯣꯛꯁꯨ ꯅꯣꯛꯏ꯫ "ꯑꯣ, ꯏꯆꯦ, ꯃꯁꯤ ꯑꯉꯥꯡꯁꯤꯗꯤ ꯑꯩꯅ ꯄꯤꯕꯒ ꯑꯃꯨꯛ ꯁꯥꯔꯤ ꯃꯥꯜꯂꯤꯅꯦ꯫ ꯃꯁꯤꯗꯤꯕꯀꯣ꯫ ꯍꯣ, ꯑꯗꯨꯒꯤ ꯄꯣꯠꯁꯤꯡꯗꯣ ꯃꯥꯅ ꯊꯤꯍꯨꯝꯗꯅ ꯍꯣꯠꯅꯔꯒꯅꯦ ꯄꯤꯈꯤꯕꯅꯤ꯫ ꯑꯩꯅ ꯀꯔꯥꯏꯗ ꯄꯤꯒꯗꯧꯔꯤꯕꯅꯣ ꯍꯪꯕꯗ, ꯇꯥ ꯃꯛꯂꯦꯝ ꯍꯣꯏꯗ ꯄꯤꯗꯣꯏꯅꯤ ꯍꯥꯏꯔꯝꯕꯅꯤ꯫ ꯑꯗꯨꯒ ꯑꯩꯅ ꯄꯤꯔꯛꯄꯅꯤ ꯀꯥꯏꯅ ꯑꯃꯨꯛ ꯍꯥꯏꯔꯤꯕ ꯑꯣꯏꯔꯦ꯫" ꯃꯪꯂꯦꯝꯒꯤ ꯃꯃꯥꯅ ꯅꯣꯛꯂꯒ, "ꯍꯩꯃꯥ, ꯑꯩꯗꯤ ꯑꯗꯨꯗꯤ ꯀꯔꯥꯏꯗꯒꯤ ꯈꯪꯂꯗꯒꯦ?" ꯁꯣꯝꯗꯁꯨ ꯃꯪꯂꯦꯝꯒ ꯊꯥꯗꯣꯏꯒ ꯐꯝꯃꯤꯟꯅꯔꯤ꯫ ꯊꯥꯗꯣꯏꯅ, "ꯇꯥ ꯃꯪꯂꯦꯝ, ꯀꯕꯣꯛ ꯆꯥꯁꯦ, ꯁꯦ꯫" ꯍꯥꯏꯅꯈꯤꯕ ꯃꯇꯝ ꯌꯧꯔꯗꯨꯅ ꯅꯤꯡꯊꯧ ꯀꯣꯅꯨꯡꯅ ꯁꯤꯜꯂꯤꯕ ꯑꯃꯨꯛꯇ ꯇꯥꯗ꯭ꯔꯤꯕ ꯋꯥꯔꯤ ꯂꯤꯕꯒꯤ ꯆꯥꯡꯌꯦꯡ ꯑꯗꯨ ꯍꯧꯔꯤ꯫ ꯃꯊꯪ ꯃꯊꯪ ꯋꯥꯔꯤ ꯂꯤꯅꯔꯝꯃꯤ, ꯑꯗꯨꯕꯨ ꯍꯧꯖꯤꯛ ꯐꯥꯎꯕ ꯃꯥꯏ ꯄꯥꯛꯄꯗꯤ ꯌꯥꯎꯗ꯭ꯔꯤ꯫ ꯁꯣꯝꯗ ꯇꯣꯝꯄꯣꯛꯀꯤ ꯑꯄꯣꯛꯄꯤ ꯃꯃꯥꯗꯤ ꯃꯤꯍꯨꯟ ꯊꯥꯍꯨꯟ ꯑꯃꯠꯇ ꯁꯨꯗ꯭ꯔꯤ꯫ ꯄꯥꯈꯠꯅ ꯃꯨꯔꯨꯝ ꯃꯨꯔꯨꯝ ꯁꯣꯜꯂꯤ꯫ "ꯑꯁ, ꯀꯝꯗꯧꯅꯤ ꯁꯤꯗꯤ? ꯀꯩꯁꯨꯝꯁꯪꯗ ꯂꯣꯏꯅ ꯊꯥꯖꯤꯟꯈ꯭ꯔꯦꯅꯦ꯫ ꯑꯩꯒꯤ ꯏꯆꯥꯅꯨꯄꯥꯁꯤꯅꯅꯦ, ꯌꯥꯎꯔꯨꯔꯅꯨ ꯍꯥꯏꯕꯁꯤ ꯌꯥꯗꯕꯅꯤ꯫" ꯃꯅꯥꯛꯇ ꯐꯝꯂꯤꯕꯤ ꯃꯈꯣꯏꯒꯤ ꯃꯔꯤ ꯃꯇꯥꯒꯤ ꯅꯨꯄꯤ ꯑꯗꯨꯅ ꯊꯦꯝꯖꯤꯟꯕꯤ꯫ "ꯏꯆꯦ, ꯑꯝꯇ ꯇꯞꯊꯧ ꯀꯩꯗꯧꯒꯦ? ꯉꯥꯏꯈꯣꯁꯦ, ꯂꯥꯏ ꯈꯨꯔꯨꯝꯁꯦ, ꯌꯥꯝ ꯄꯥꯈꯠꯄꯤꯅꯨ꯫" ꯌꯧꯍꯟꯅꯤꯡꯗꯕ ꯃꯤꯀꯨꯞ, ꯄꯥꯝꯗꯕ ꯄꯨꯡꯐꯝꯗꯤ ꯄ꯭ꯔꯞ ꯄ꯭ꯔꯞ ꯌꯧꯔꯛꯄ ꯍꯧꯅꯁꯥꯅꯤ꯫ ꯈꯪꯍꯧꯗꯦ, ꯇꯣꯝꯄꯣꯛꯀꯤ ꯃꯇꯥꯡ ꯌꯧꯔꯛꯂꯦ꯫ ꯇꯣꯝꯄꯣꯛ ꯌꯥꯝꯅ ꯆꯤꯡ ꯂꯦꯝꯅ ꯆꯪꯂꯛꯏ, ꯄꯨꯝꯅꯃꯛꯄꯨ ꯏꯀꯥꯏ ꯈꯨꯝꯅꯕ ꯎꯠꯂꯛꯏ, ꯋꯥꯔꯤ ꯂꯤꯕ ꯍꯧꯔꯛꯏ꯫ ꯊꯥꯏꯅ ꯃꯃꯥꯡꯉꯩ ꯃꯇꯝ ꯑꯃꯗ ꯁꯨꯕ ꯅꯣꯝꯕ ꯌꯥꯝꯅ ꯀꯟꯕ, ꯀꯤꯒꯟꯗꯕ, ꯌꯥꯝꯅ ꯊꯧꯅꯥ ꯐꯕ ꯅꯨꯄꯥ ꯑꯃ ꯂꯩꯔꯝꯃꯤ꯫ ꯅꯣꯡꯃꯗꯤ ꯃꯍꯥꯛ ꯂꯥꯡꯐꯩ ꯆꯠꯂꯝꯃꯤ꯫ ꯃꯥꯅ ꯃꯇꯣꯝꯇ ꯂꯥꯡꯐꯩ ꯑꯁꯨꯝ ꯂꯥꯛꯄꯗ ꯂꯥꯞꯇꯛꯅ ꯀꯔꯤꯒꯨꯝꯕ ꯑꯔꯪꯕ ꯄꯣꯠꯁꯛ ꯑꯃ ꯇꯥꯗꯨꯅ ꯂꯩꯔꯝꯃꯤ꯫ ꯀꯔꯤꯅꯣ ꯍꯥꯏꯗꯨꯅ ꯆꯪꯁꯤꯟꯗꯨꯅ ꯌꯦꯡꯂꯨꯕꯗ ꯄꯣꯠꯁꯛ ꯑꯗꯣ ꯂꯪꯇ꯭ꯔꯤꯛ ꯂꯪꯃꯟꯕꯗ ꯀꯔꯤꯅꯣ ꯈꯪꯗ꯭ꯔꯦ꯫ ꯑꯗꯨꯗꯒꯤ ꯂꯧꯊꯣꯛꯀꯦ ꯍꯣꯠꯅꯕ ꯃꯇꯝꯗ ꯈꯨꯠꯇ ꯄꯛꯂꯛꯎ ꯍꯥꯏꯕ ꯁꯨꯡꯌꯥ ꯌꯥꯔꯝꯗꯦ꯫ ꯇꯥꯟꯖꯥꯗꯨꯗ ꯁꯖꯤ ꯃꯆꯥ ꯑꯃ ꯊꯣꯛꯂꯛꯏ꯫ ꯑꯗꯨꯒ ꯃꯤꯔꯣꯜ ꯂꯣꯜꯂꯛꯇꯨꯅ ꯋꯥ ꯉꯥꯡꯂꯛꯏ ꯍꯥꯏꯔꯛꯏ꯫ "ꯂꯥꯡꯐꯩ ꯂꯥꯛꯂꯤꯕ ꯏꯄꯨꯒꯨꯝꯂꯕ ꯃꯗꯨꯗ ꯇꯥꯔꯤꯕ ꯂꯪꯇ꯭ꯔꯤꯛ ꯂꯪꯕ ꯄꯣꯠꯁꯛ ꯑꯗꯣ ꯑꯆꯝꯕ ꯄꯣꯠꯁꯛ ꯅꯠꯇꯦ꯫ ꯃꯗꯨꯕꯨ ꯏꯄꯨꯒꯤ ꯌꯨꯝꯗ ꯊꯝꯂꯕꯗꯤ ꯋꯥꯠꯇ ꯄꯥꯗꯕ ꯍꯥꯏꯕꯗꯣ ꯑꯣꯏꯕ ꯉꯝꯒꯅꯤ꯫ ꯃꯗꯨꯕꯨ ꯄꯥꯝꯂꯕꯗꯤ ꯑꯩꯒꯤ ꯏꯐꯝꯗ ꯂꯤꯟ ꯈꯥꯔꯧ ꯑꯃꯇꯪꯗꯤ ꯐꯥꯔꯒ ꯄꯤꯕꯤꯌꯨꯕ꯫ ꯑꯩꯒꯤ ꯄꯨꯛ ꯑꯁꯦ ꯀꯔꯤꯃꯠꯇ ꯌꯥꯎꯗ꯭ꯔꯦ꯫ ꯑꯩꯕꯨ ꯑꯃꯨꯛꯇ ꯅꯨꯡꯁꯤꯕꯤꯌꯨ꯫" ꯂꯥꯡꯐꯩ ꯂꯥꯛꯂꯤꯕ ꯑꯍꯜ ꯑꯗꯨ ꯀꯤꯕꯒ ꯅꯣꯛꯄꯒ ꯄꯨꯂꯞ ꯄꯨꯟꯈ꯭ꯔꯦ꯫ "ꯑꯦ, ꯀꯔꯤꯅꯣꯅꯦ? ꯑꯩꯕꯨ ꯃꯪꯂ ꯇꯥꯏꯕꯪꯂ? ꯁꯖꯤꯅꯕꯨ ꯂꯤꯟ ꯆꯥꯒꯦ ꯍꯥꯏꯔꯤꯕꯁꯤꯕꯣ? ꯑꯗꯨꯁꯨ ꯃꯤꯔꯣꯜ ꯂꯣꯟꯕ ꯁꯖꯤ꯫" ꯁꯖꯤꯗꯨꯅ ꯑꯃꯨꯛꯁꯨ ꯇꯞꯅ, "ꯑꯩꯅ ꯍꯥꯏꯖꯔꯤꯕꯁꯦ ꯑꯁꯦꯡꯕ ꯉꯥꯛꯇꯅꯤ꯫ ꯑꯩꯕꯨ ꯑꯃꯨꯛꯇ ꯅꯨꯡꯁꯤꯕꯤꯌꯨ꯫" ꯑꯁꯨꯝꯅ ꯂꯥꯡꯐꯩ ꯂꯥꯛꯄ ꯑꯍꯜ ꯑꯗꯨꯅ ꯌꯥꯝꯅ ꯋꯥꯅ ꯑꯁꯣꯡꯕ ꯃꯣꯡꯁꯣꯡ ꯃꯔꯛ ꯑꯗꯨꯗ ꯂꯤꯟ ꯀꯣꯏꯊꯤ ꯊꯤꯗꯨꯅ ꯐꯥꯗꯨꯅ ꯁꯖꯤ ꯃꯆꯥꯗꯨꯗ ꯄꯤꯔꯝꯃꯤ꯫ ꯁꯖꯤꯗꯨ ꯌꯥꯝꯅ ꯍꯔꯥꯎꯅ ꯂꯤꯟ ꯑꯗꯨꯕꯨ ꯌꯥꯝꯅ ꯍꯥꯎꯅ ꯆꯥꯔꯝꯃꯤ꯫ ꯑꯍꯜ ꯑꯗꯨꯅ, "ꯅꯪꯒꯤ ꯑꯄꯥꯝꯕꯁꯨ ꯑꯩꯅ ꯄꯤꯔꯕꯅꯤꯅ, ꯂꯪꯇ꯭ꯔꯤꯛ ꯂꯪꯕ ꯄꯣꯠꯁꯛ ꯑꯁꯦ ꯄꯨꯗꯨꯅ ꯑꯩ ꯆꯠꯈ꯭ꯔꯒꯦ꯫" ꯁꯖꯤ ꯑꯗꯨꯅ ꯍꯔꯥꯎ ꯍꯔꯥꯎꯅ, "ꯍꯣꯏ, ꯄꯨꯕꯤꯔꯣ꯫ ꯑꯩꯒꯤ ꯑꯔꯥꯝ ꯈꯧꯔꯥꯡꯕꯁꯨ ꯀꯣꯛꯍꯟꯕꯤꯔꯦ꯫ ꯑꯗꯨꯅ ꯄꯨꯕꯤꯈ꯭ꯔꯣ꯫ ꯑꯩ ꯀꯩꯁꯨꯝ ꯊꯤꯡꯕ ꯂꯩꯖꯗꯦ꯫" ꯃꯗꯨꯗꯒꯤꯗꯤ ꯂꯥꯡꯐꯩ ꯂꯥꯛꯄ ꯑꯍꯜ ꯑꯗꯨꯅ ꯍꯔꯥꯎ ꯍꯔꯥꯎꯅ ꯂꯪꯇ꯭ꯔꯤꯛ ꯂꯪꯕ ꯄꯣꯠꯁꯛ ꯑꯗꯣ ꯌꯥꯝꯅ ꯍꯔꯥꯎꯅ ꯌꯦꯡ ꯌꯦꯡꯗꯨꯅ ꯈꯣꯡꯀꯥꯞ ꯈꯔ ꯆꯠꯄ ꯍꯧꯔꯦ꯫ ꯑꯗꯨꯕꯨ ꯐꯅ ꯁꯥꯡꯅ ꯂꯥꯛꯄ ꯐꯥꯎꯕꯗ ꯁꯖꯤ ꯑꯗꯨꯁꯨ ꯅꯨꯄꯥꯗꯨꯒꯤ ꯃꯇꯨꯡ ꯏꯟꯅꯔꯛꯂꯝꯃꯤ꯫ "ꯍꯩꯃꯥ, ꯀꯩꯗꯧꯔꯦ? ꯅꯪꯗꯤ ꯁꯨꯝ ꯏꯟꯅꯔꯛꯂꯕꯗꯤ? ꯑꯩꯈꯣꯏꯗ ꯆꯠꯅꯤꯡꯕ꯭ꯔꯣ ꯅꯪꯕꯣ? ꯑꯩꯈꯣꯏꯗ ꯂꯩꯔꯨꯔꯁꯤꯔꯣ?" ꯁꯖꯤ ꯑꯗꯨꯅ ꯇꯞꯅ ꯊꯋꯥꯏ ꯅꯨꯡꯉꯥꯏꯇꯅ ꯀꯞꯂꯤ ꯀꯞꯂꯤ, "ꯅꯠꯇꯦ, ꯃꯗꯨꯒꯤ ꯑꯔꯪꯕ ꯄꯣꯠꯁꯛ ꯑꯗꯣ ꯑꯁꯨꯛ ꯀꯨꯏꯕ ꯃꯇꯝ ꯑꯩꯒ ꯑꯗꯨꯝ ꯂꯣꯏꯅꯗꯨꯅ ꯂꯥꯛꯄꯅꯤ꯫ ꯉꯁꯤꯗꯤ ꯂꯥꯞꯊꯣꯛꯈ꯭ꯔꯅꯤ ꯈꯟꯕꯗ ꯌꯥꯝ ꯅꯨꯡꯉꯥꯏꯇꯦ꯫ ꯑꯗꯨꯒ ꯁꯨꯝ ꯑꯁ꯭ꯋꯥꯏ ꯐꯥꯎ ꯂꯥꯛꯀꯦ ꯇꯧꯕꯅꯤ꯫" ꯅꯨꯄꯥꯗꯨꯅ, "ꯑꯗꯨ ꯑꯣꯏꯔꯒꯅ ꯅꯪ ꯂꯧꯖꯍꯧꯔꯣꯁꯦ꯫ ꯑꯩꯁꯨ ꯅꯨꯡꯉꯥꯏꯇ꯭ꯔꯦ ꯅꯪꯒꯤ ꯅꯇꯧꯁꯦ ꯎꯕꯗ꯫" "ꯑꯩꯗꯤ ꯍꯥꯏꯈꯤꯕ ꯋꯥ ꯉꯥꯛꯀꯅꯤ, ꯑꯩ ꯂꯧꯔꯣꯏ꯫" ꯅꯨꯄꯥꯗꯨꯅ ꯁꯖꯤꯗꯨꯒꯤ ꯃꯀꯣꯛꯇ ꯅꯨꯡꯁꯤꯅ ꯉꯥꯏꯍꯥꯛ ꯅꯥꯟꯊꯕꯤꯔꯝꯃꯤ, ꯑꯗꯨꯒ ꯑꯃꯨꯛ ꯆꯠꯄ ꯍꯧꯔꯦ꯫ ꯉꯥꯏꯍꯥꯛꯀꯤ ꯃꯇꯨꯡꯗ ꯇꯨꯡꯂꯣꯝꯗ ꯉꯁꯥꯏꯈꯩꯒ ꯃꯥꯟꯅꯗꯕ ꯁꯥꯃꯤꯟ ꯑꯃ ꯐꯪꯉꯦ ꯍꯥꯏꯗꯨꯅ ꯌꯦꯡꯊꯣꯛꯂꯨꯕꯗ, ꯉꯁꯥꯏꯒꯤ ꯁꯖꯤ ꯑꯗꯨ ꯃꯄꯨꯡ ꯃꯔꯩ ꯐꯥꯔꯕ ꯁꯥꯃꯨ ꯑꯆꯧꯕ ꯑꯃꯒꯤ ꯆꯥꯡꯗ ꯋꯥꯡ ꯆꯥꯎꯗꯨꯅ ꯂꯩꯔꯝꯃꯤ꯫ ꯏꯉꯛ ꯉꯛꯅ ꯂꯩꯔꯤꯉꯩ ꯁꯖꯤ ꯑꯗꯨꯅ, "ꯁꯖꯤꯅ ꯂꯤꯟ ꯆꯥꯏ ꯍꯥꯏꯔꯒ ꯅꯪꯅ ꯊꯥꯖꯔꯤꯕ? ꯂꯤꯟ ꯃꯆꯥꯗꯨꯃꯈꯛ ꯆꯥꯕꯗꯤ ꯄꯨꯛ ꯊꯟꯗꯦ, ꯅꯪꯁꯨ ꯆꯥꯕ ꯇꯥꯔꯦ ꯍꯧꯖꯤꯛ꯫" ꯃꯗꯨꯗꯒꯤꯗꯤ ꯅꯨꯄꯥ ꯑꯗꯨ ꯀꯤꯃꯟꯈꯤꯕꯅ ꯃꯈꯨꯠꯇ ꯄꯥꯏꯔꯝꯕ ꯄꯣꯠ ꯆꯩꯒ ꯂꯣꯏꯅ ꯊꯥꯗꯔꯝꯂꯒ ꯆꯦꯟꯈ꯭ꯔꯦ꯫ ꯑꯁꯨꯝꯅ ꯑꯍꯜꯗꯨ ꯐꯅ ꯀꯨꯏꯅ ꯃꯥꯏꯕ ꯑꯍꯩꯕ ꯃꯌꯥꯝꯅ ꯂꯥꯌꯦꯡꯈꯤ꯫ ꯑꯗꯨꯒ ꯂꯥꯡꯐꯩ ꯆꯠꯄ ꯃꯇꯝꯗ ꯂꯝꯕꯤꯗ ꯑꯔꯪꯕ ꯄꯣꯠꯁꯛ ꯂꯩꯔꯝꯂꯕꯗꯤ ꯃꯗꯨ ꯍꯟꯅ ꯐꯥꯎꯕ ꯌꯦꯡꯂꯨꯅꯨ ꯍꯥꯏꯅ ꯍꯧꯖꯤꯛ ꯐꯥꯎꯕ ꯋꯥꯔꯤꯅꯔꯤ꯫ ꯑꯁꯨꯝꯅ ꯇꯣꯝꯄꯣꯛ ꯋꯥꯔꯤ ꯂꯤꯕ ꯂꯣꯏꯁꯤꯜꯂꯛꯂꯦ꯫ ꯍꯟꯗꯛꯇꯤ ꯇꯣꯝꯄꯣꯛꯀꯤ ꯋꯥꯔꯤ ꯑꯁꯤꯗ ꯅꯤꯡꯊꯧ ꯑꯗꯨ ꯄꯨꯛꯅꯤꯡ ꯄꯦꯟꯅ ꯇꯥꯕꯒꯨꯝ ꯇꯧꯔꯦ꯫ ꯅꯤꯡꯊꯧꯅ ꯍꯥꯏꯔꯛꯏ, ꯉꯁꯥꯏꯗꯒꯤ ꯇꯥꯔꯛꯄ ꯋꯥꯔꯤ ꯃꯌꯥꯝꯁꯤꯒꯤ ꯃꯅꯨꯡꯗ ꯅꯪꯒꯤꯁꯤꯅ ꯏꯍꯦꯟ ꯍꯦꯜꯂꯤ꯫ ꯑꯐꯕ ꯄꯥꯎꯇꯥꯛ ꯑꯃꯁꯨ ꯌꯥꯎꯔꯤ꯫" ꯅꯤꯡꯊꯧꯒꯤ ꯋꯥꯁꯤ ꯇꯥꯕꯗ ꯇꯣꯝꯄꯣꯛꯇꯤ ꯊꯃꯣꯏꯅꯨꯡꯗ ꯅꯥꯄꯟ ꯀꯥꯕꯅ ꯂꯣꯏꯔꯦ ꯈꯟꯖꯩ꯫ "ꯑꯩ ꯁꯣꯏꯗꯅ ꯃꯥꯏ ꯄꯥꯛꯂꯅꯤ꯫ ꯅꯨꯡꯉꯥꯏꯔꯦ꯫ ꯁꯤ ꯃꯉꯥꯏꯗꯅ ꯃꯆꯥ ꯏꯕꯦꯝꯃꯁꯨ ꯑꯩꯒ ꯂꯨꯍꯣꯡꯂꯅꯤ꯫ ꯑꯩꯁꯦ ꯅꯤꯡꯊꯧꯒꯤ ꯃꯆꯥ ꯃꯁꯨ ꯑꯣꯏꯗꯣꯔꯦꯀꯣ꯫" ꯇꯣꯝꯄꯣꯛꯀꯤ ꯃꯃꯥꯁꯨ ꯋꯥꯈꯜ ꯈꯔ ꯌꯥꯡꯖꯔꯝꯃꯤ꯫ ꯅꯤꯡꯊꯧꯅ ꯃꯈꯥ ꯇꯥꯔꯛꯏ, "ꯑꯩꯒꯤ ꯑꯣꯏꯅꯗꯤ ꯋꯥꯔꯤ ꯑꯁꯦ ꯑꯃꯨꯛꯇ ꯇꯥꯗ꯭ꯔꯤ꯫ ꯑꯗꯨꯕꯨ ꯇꯤꯜꯂꯤꯕ ꯃꯤꯌꯥꯝ ꯃꯔꯛ ꯑꯁꯤꯗꯒꯤ ꯋꯥꯔꯤ ꯑꯁꯦ ꯇꯥꯈꯤꯕ ꯌꯥꯎꯔꯕ? ꯑꯆꯨꯝꯕ ꯑꯁꯦꯡꯕꯗꯨ ꯈꯛ ꯍꯥꯏꯌꯨ꯫ ꯑꯣꯏꯗꯕ ꯋꯥ ꯍꯥꯏꯔꯕꯗꯤ ꯑꯍꯛꯄ ꯆꯩꯔꯥꯛ ꯄꯤꯒꯅꯤ꯫" ꯃꯌꯥꯝꯗꯨ ꯉꯥꯏꯍꯥꯛꯇꯤ ꯇꯨꯃꯤꯟ ꯇꯨꯃꯤꯟ ꯂꯩ꯫ ꯑꯁꯨꯝꯅ ꯇꯨꯃꯤꯟꯅ ꯂꯩꯕꯁꯤꯗ ꯇꯣꯝꯄꯣꯛꯅ ꯈꯟꯖꯩ, "ꯁꯣꯏꯗ꯭ꯔꯦ, ꯑꯩ ꯃꯥꯏ ꯄꯥꯛꯏ꯫ ꯑꯁꯨꯛ ꯀꯨꯏꯕ ꯃꯇꯝ ꯀꯅꯥꯅꯁꯨ ꯃꯥꯏ ꯄꯥꯛꯂꯛꯇ꯭ꯔꯕ ꯆꯥꯡꯌꯦꯡ ꯑꯁꯦ ꯉꯁꯤꯗꯤ ꯑꯩꯅ ꯃꯥꯏ ꯄꯥꯛꯂꯦ꯫ ꯑꯣꯟꯊꯣꯛꯅ ꯍꯔꯥꯎꯖꯔꯦꯗ꯫" ꯑꯁꯨꯝꯅ ꯋꯥꯈꯜ ꯈꯜꯂꯤꯉꯩ ꯃꯤꯌꯥꯝ ꯃꯔꯛꯇꯒꯤ ꯇꯣꯝꯄꯣꯛꯅ ꯌꯥꯝꯅ ꯊꯥꯖꯈꯤꯕ ꯃꯥꯒꯤ ꯃꯔꯨꯞ ꯇꯣꯝꯕꯒꯤ ꯑꯄꯣꯛꯄꯅ ꯄ꯭ꯔꯞ ꯄ꯭ꯔꯞ ꯍꯧꯒꯠꯂꯒ ꯍꯥꯏꯔꯛꯏ, "ꯏꯅꯤꯡꯊꯧ, ꯋꯥꯔꯤ ꯑꯁꯤꯗꯤ ꯆꯍꯤ ꯈꯔꯒꯤ ꯃꯃꯥꯡꯗ ꯑꯩꯒꯤ ꯑꯄꯣꯛꯄ ꯏꯄꯥꯅ ꯂꯥꯡꯐꯩ ꯆꯠꯄꯗ ꯊꯦꯡꯅꯔꯛꯄ ꯊꯧꯗꯣꯛꯀꯤ ꯋꯥꯔꯤꯅꯤ꯫ ꯅꯅꯥꯏꯅ ꯍꯥꯏꯖꯔꯤꯕꯁꯦ ꯑꯁꯦꯡꯕꯅꯤ꯫" ꯇꯣꯝꯕꯒꯤ ꯃꯕꯣꯛ ꯑꯁꯣꯟꯕꯤ ꯑꯗꯨꯅꯁꯨ ꯍꯥꯏꯔꯛꯏ, "ꯏꯅꯤꯡꯊꯧ, ꯋꯥꯔꯤ ꯑꯁꯤꯗꯤ ꯂꯩꯈꯤꯗ꯭ꯔꯕ ꯑꯩꯒꯤ ꯏꯄꯨꯔꯣꯏꯕꯅ ꯂꯤꯕꯤꯔꯝꯕ ꯋꯥꯔꯤꯅꯤ꯫" ꯃꯇꯧ ꯑꯁꯤ ꯎꯕꯗ ꯇꯣꯝꯄꯣꯛꯇꯤ ꯑꯗꯨꯛꯀꯤ ꯃꯇꯤꯛ ꯅꯤꯡꯕ ꯀꯥꯏꯕ ꯍꯥꯏꯕꯗꯨ ꯑꯣꯏꯔꯦ꯫ ꯑꯗꯨꯛꯀꯤ ꯃꯇꯤꯛ ꯊꯥꯖꯅ ꯊꯝꯖꯕ ꯃꯥꯒꯤ ꯃꯔꯨꯞ ꯇꯣꯝꯕꯒꯤ ꯏꯃꯨꯡ ꯑꯁꯤꯅ ꯑꯁꯨꯝꯅ ꯍꯥꯏꯔꯛꯄꯗꯒꯤ ꯎꯄꯥꯏ ꯂꯩꯇꯦ꯫ ꯇꯣꯝꯄꯣꯛꯁꯨ ꯀꯩꯁꯨꯝꯁꯪꯗ ꯄꯨꯁꯤꯟꯈ꯭ꯔꯦ꯫ ꯑꯗꯨꯒ ꯅꯤꯡꯊꯧꯅ ꯍꯥꯏꯔꯛꯏ, "ꯑꯆꯨꯝꯕ ꯑꯁꯦꯡꯕꯅꯤ ꯈꯪꯅꯕ ꯁꯅꯥ ꯃꯆꯨꯝ ꯊꯛꯇꯨꯅ ꯋꯥꯁꯛꯂꯕ ꯇꯨꯡ, ꯑꯁꯦꯡꯕ ꯍꯥꯏꯕꯒꯤꯗꯃꯛ ꯊꯝꯂꯤꯕ ꯃꯅꯥ ꯃꯊꯨꯝ ꯑꯁꯦ ꯂꯧꯔꯕ ꯌꯥꯒꯅꯤ꯫" ꯑꯁꯨꯝꯅ ꯇꯣꯝꯕꯒꯤ ꯃꯄꯥ ꯑꯃꯗꯤ ꯃꯕꯣꯛꯅ ꯁꯅꯥ ꯃꯆꯨꯝ ꯊꯛꯇꯨꯅ ꯋꯥꯁꯛꯂꯕ ꯃꯇꯨꯡ ꯅꯤꯡꯊꯧꯅ ꯄꯤꯕ ꯃꯅꯥ ꯃꯊꯨꯝ ꯑꯗꯨ ꯂꯧꯔꯦ꯫ ꯁꯣꯝꯗ ꯇꯣꯝꯄꯣꯛꯀꯤ ꯃꯃꯥꯗꯤ ꯋꯥꯈꯜ ꯃꯥꯡꯗꯨꯅ ꯂꯩꯃꯥꯏꯗ ꯇꯨꯈ꯭ꯔꯦ꯫ ꯉꯁꯥꯏꯗꯒꯤ ꯈꯅꯥꯎ ꯀꯪꯕ ꯃꯈꯩ ꯋꯥꯔꯤ ꯂꯤꯔꯝꯕ ꯃꯆꯥꯅꯨꯄꯥ ꯇꯣꯝꯄꯣꯛ ꯀꯩꯁꯨꯝꯁꯪꯗ ꯄꯨꯁꯤꯟꯈ꯭ꯔꯦ꯫ ꯑꯗꯨꯒ ꯍꯪꯆꯤꯠ ꯂꯥꯡꯅ ꯇꯥꯕ ꯃꯥꯒꯤ ꯃꯔꯨꯞꯀꯤ ꯏꯃꯨꯡꯅ ꯃꯅꯥ ꯃꯊꯨꯝ ꯐꯪꯈ꯭ꯔꯦ꯫ ꯅꯨꯃꯤꯠ ꯑꯗꯨꯁꯨ ꯋꯥꯔꯤ ꯂꯤꯕꯗ ꯃꯥꯏ ꯄꯥꯛꯄ ꯃꯤꯑꯣꯏ ꯑꯃꯠꯇ ꯌꯥꯎꯈꯤꯗ꯭ꯔꯦ꯫ ꯅꯨꯃꯤꯠ ꯇꯥꯁꯤꯜꯂꯛꯂꯦ꯫ ꯅꯨꯃꯤꯠꯇꯨꯒꯤ ꯑꯣꯏꯅ ꯋꯥꯔꯤ ꯂꯤꯕꯒꯤ ꯄꯨꯡꯐꯝ ꯂꯣꯏꯁꯤꯟꯈꯤꯗꯨꯅ ꯃꯌꯥꯝꯗꯨ ꯍꯟꯅꯔꯛꯂꯦ꯫ ꯇꯣꯝꯄꯣꯛꯀꯤ ꯃꯃꯥ ꯃꯄꯥꯗꯤ ꯀꯞꯅ ꯀꯞꯅ ꯍꯜꯂꯛꯄꯗ ꯃꯌꯨꯝ ꯌꯧꯈꯤꯕ ꯈꯪꯍꯧꯗꯦ꯫ ꯃꯪꯂꯦꯝꯒꯤ ꯃꯃꯥꯁꯨ ꯀꯔꯤ ꯍꯥꯏꯅ ꯊꯦꯝꯒꯗꯕꯅꯣ ꯊꯦꯝꯐꯝ ꯈꯪꯗ꯭ꯔꯦ꯫ ꯃꯪꯂꯦꯝꯒꯤ ꯃꯃꯥꯅ ꯇꯣꯝꯄꯣꯛꯀꯤ ꯃꯃꯥꯗ, "ꯑꯁ, ꯀꯔꯤꯅꯣꯗ? ꯃꯣꯏ ꯑꯅꯤꯕꯨ ꯐꯅ ꯂꯨꯅ ꯇꯤꯟꯅꯕꯗꯥꯏꯅꯦ? ꯅꯠꯇꯦ, ꯋꯥꯔꯤꯗꯣ ꯈꯪꯕ ꯂꯩꯔꯕꯁꯨ ꯈꯪꯗꯦ ꯍꯥꯏꯅ ꯈꯨꯝꯕꯗ ꯀꯌꯥꯝ ꯀꯥꯏꯔꯒꯦ ꯃꯤ?" ꯃꯪꯂꯦꯝꯒꯤ ꯃꯄꯥꯅꯁꯨ ꯇꯣꯝꯄꯣꯛꯀꯤ ꯃꯄꯥꯗ, "ꯑꯗꯨꯅꯤꯅꯦ, ꯑꯁ, ꯀꯝꯗꯧꯅꯤ ꯇꯧꯔꯤꯕꯁꯤꯗꯤ? ꯏꯇꯥꯎ, ꯆꯥꯡꯌꯦꯡ ꯑꯁꯤꯕꯨ ꯃꯥꯏ ꯄꯥꯛꯄ ꯉꯝꯕ ꯃꯤ ꯂꯥꯛꯄ ꯍꯥꯏꯗꯨꯅ ꯇꯥꯏꯕꯪ ꯃꯄꯨꯗ ꯈꯨꯔꯨꯝꯖꯔꯁꯤ꯫ ꯃꯗꯨꯒꯤ ꯅꯨꯃꯤꯠꯇꯣ ꯂꯥꯛꯂꯕꯗꯤ ꯀꯩꯁꯨꯝꯁꯪꯗ ꯂꯩꯔꯤꯕꯁꯤꯡ ꯑꯁꯦ ꯁꯣꯏꯗꯅ ꯊꯥꯗꯣꯔꯛꯀꯅꯤ ꯍꯥꯏꯅ ꯍꯥꯏꯅꯕꯅꯤ꯫ ꯑꯣꯟꯊꯣꯛꯅꯗꯤ ꯄꯦꯟꯈꯤꯗ꯭ꯔꯦꯗ꯫" ꯈꯨꯜ ꯑꯗꯨꯒꯤ ꯃꯤꯌꯥꯝꯅ ꯃꯆꯤ ꯃꯆꯤꯗ ꯉꯥꯡꯅꯔꯤꯕꯁꯨ ꯑꯗꯨꯃꯛꯅꯤ꯫ "ꯀꯔꯤꯅꯣꯅꯦ, ꯃꯈꯣꯏ ꯑꯅꯤꯕꯨ ꯌꯥꯝ ꯂꯨꯅ ꯇꯤꯟꯅꯔꯒ ꯂꯩꯕꯥꯛ ꯅꯤꯡꯊꯧ ꯃꯃꯥꯡꯗ ꯍꯥꯏꯐꯦꯠꯁꯨ ꯃꯥꯏ ꯉꯥꯛꯅꯔꯕꯗꯤ ꯐꯒꯗꯕꯅꯤꯅꯦ꯫ ꯀꯔꯤꯅꯣ ꯃꯤ, ꯃꯥꯒꯤ ꯇꯣꯝꯕ ꯍꯣꯏꯒꯤ ꯏꯃꯨꯡꯁꯤꯕꯣ?" ꯑꯃꯅ ꯑꯃꯨꯛ, "ꯑꯗꯨꯅꯤꯅꯦ, ꯃꯤ ꯑꯃꯠꯇꯅ ꯋꯥꯔꯤ ꯑꯗꯣ ꯈꯪꯉꯤ ꯍꯥꯏꯔꯛꯇ꯭ꯔꯕꯅꯤ꯫ ꯇꯣꯝꯄꯣꯛꯅ ꯉꯁꯤꯒꯤ ꯆꯥꯡꯌꯦꯡ ꯑꯗꯣ ꯃꯥꯏ ꯄꯥꯛꯄꯗꯤ ꯌꯥꯔꯕꯅꯤ꯫ ꯇꯣꯝꯕ ꯍꯣꯏꯒꯤ ꯏꯃꯨꯡꯁꯤꯅ ꯍꯦꯛ ꯀꯥꯔꯟ ꯇꯥꯔꯛꯇꯅ ꯀꯩꯁꯨꯝꯁꯪꯗ ꯆꯠꯈ꯭ꯔꯦꯕ꯫ ꯍꯧꯖꯤꯛꯇꯤ ꯀꯔꯤ ꯁꯥꯔꯦꯁꯦ?" ꯑꯁꯨꯝꯅ ꯈꯨꯟꯗꯨꯒꯤ ꯃꯤꯄꯨꯝ ꯈꯨꯗꯤꯡꯃꯛꯅ ꯇꯣꯝꯕ ꯍꯣꯏꯒꯤ ꯏꯃꯨꯡꯕꯨ ꯊꯤꯅ ꯊꯤꯅ ꯉꯥꯡꯅꯕꯁꯤ ꯃꯈꯣꯏꯒꯤ ꯏꯃꯨꯡꯁꯨ ꯇꯥꯔꯝꯃꯤ꯫ ꯇꯣꯝꯕꯒꯤ ꯃꯃꯥꯅ, "ꯏꯁ, ꯀꯔꯤ? ꯑꯇꯥꯕꯗꯨꯗꯤ ꯇꯥꯏ ꯍꯥꯏꯕ ꯇꯥꯕꯅꯤ ꯀꯩꯅꯣ꯫ ꯑꯩꯈꯣꯏꯒꯤ ꯏꯃꯨꯡꯒꯤ ꯑꯣꯏꯅ ꯂꯩꯖꯕ ꯋꯥꯔꯤꯕꯨ ꯃꯤ ꯑꯇꯣꯞꯄ ꯑꯃꯠꯇꯗꯁꯨ ꯂꯤꯊꯣꯛꯄ ꯅꯠꯇꯦ꯫ ꯑꯗꯨ ꯑꯣꯏꯔꯕꯗꯤ ꯑꯗꯨꯝ ꯇꯥꯏ ꯍꯥꯏꯕ ꯇꯥꯕꯅꯤ꯫ ꯑꯣꯏꯗꯕ ꯍꯥꯏꯕꯁꯨ ꯅꯠꯇꯦ, ꯑꯆꯨꯝꯕ ꯑꯁꯦꯡꯕꯗꯨꯅꯤ ꯀꯔꯤꯅꯣ꯫ ꯑꯗꯨꯅꯅꯦ, ꯀꯔꯤꯝꯇ ꯀꯤꯗꯦ꯫ ꯑꯗꯨꯅꯕꯨ ꯁꯅꯥ ꯃꯆꯨꯝ ꯊꯛꯈ꯭ꯔꯤꯕꯅꯤ꯫" ꯃꯌꯥꯝꯗꯨꯁꯨ ꯃꯥꯟꯅꯔꯨꯗ꯭ꯔꯦ ꯇꯟꯗꯨꯅ꯫ ꯁꯣꯝꯗ ꯃꯪꯂꯦꯝꯁꯨ ꯊꯋꯥꯏ ꯌꯥꯝ ꯅꯨꯡꯉꯥꯏꯔꯝꯗꯦ꯫ ꯅꯣꯡꯃ ꯊꯥꯗꯣꯏꯒ ꯏꯁꯤꯡ ꯁꯣꯛꯐꯝ ꯄꯨꯈ꯭ꯔꯤꯗ ꯊꯦꯡꯅꯕꯗ ꯋꯥꯔꯤ ꯁꯥꯟꯅꯔꯝꯃꯤ꯫ ꯊꯥꯗꯣꯏꯅ, "ꯇꯥ ꯃꯪꯂꯦꯝ, ꯌꯥꯝ ꯍꯦꯟꯖꯤꯟꯅꯁꯨ ꯈꯟꯖꯤꯟꯕꯤꯔꯨꯅꯨꯗ꯫ ꯆꯥꯡꯌꯦꯡ ꯑꯁꯤꯕꯨ ꯃꯥꯏ ꯄꯥꯛꯄ ꯉꯝꯕ ꯃꯤꯁꯛ ꯑꯃꯗꯤ ꯁꯣꯏꯗꯅ ꯂꯥꯛꯈꯤꯅꯤꯗ꯫ ꯃꯗꯨꯒꯤ ꯃꯇꯝ ꯑꯗꯨꯗ ꯀꯩꯁꯨꯝꯁꯪꯗ ꯂꯩꯔꯤꯕ ꯄꯨꯝꯅꯃꯛ ꯑꯁꯦ ꯊꯥꯗꯣꯛꯀꯅꯤ ꯍꯥꯏꯅ ꯇꯥꯏꯌꯦ꯫" ꯃꯪꯂꯦꯝ ꯇꯞꯅ, "ꯃꯤꯀꯨꯞꯇꯨꯅꯤ ꯉꯥꯏꯔꯤꯕ꯫ ꯑꯩꯗꯤ ꯏꯇꯥꯎ ꯇꯣꯝꯄꯣꯛꯀꯤ ꯏꯃꯥꯒꯤ ꯃꯇꯧ ꯑꯁꯦ ꯌꯦꯡꯕ ꯉꯝꯗ꯭ꯔꯦ꯫ ꯃꯆꯥꯒꯤ ꯋꯥꯈꯜꯗ ꯑꯉꯥꯎꯕꯤ ꯑꯣꯏꯒꯗꯧꯔꯦ꯫ ꯑꯁ, ꯑꯩ ꯌꯦꯡꯕ ꯉꯝꯗꯦ꯫" ꯁꯣꯝꯗ ꯀꯩꯁꯨꯝꯁꯪꯗꯁꯨ ꯇꯣꯝꯄꯣꯛ ꯊꯕꯛ ꯁꯨꯕ ꯌꯥꯕ ꯁꯨꯕ ꯂꯣꯏꯔꯕ ꯃꯇꯨꯡꯗ ꯉꯥꯏꯍꯥꯛ ꯄꯣꯊꯥꯕꯗ ꯈꯜꯂꯤ꯫ ꯏꯇꯥꯎ ꯇꯣꯝꯕꯅꯗꯤ ꯃꯣꯏꯒꯤ ꯏꯃꯨꯡꯒꯤ ꯃꯤ ꯈꯨꯗꯤꯡꯃꯛꯀꯤ ꯃꯆꯤꯟ ꯃꯦꯟꯒꯅꯤ ꯍꯥꯏꯗꯨꯅ ꯌꯥꯝ ꯊꯥꯖꯅ ꯍꯥꯏꯈꯤꯕꯅꯤ꯫ ꯑꯗꯨꯒ ꯊꯥꯖꯕ ꯃꯥꯡꯕ꯫ ꯑꯩꯅꯗꯤ ꯀꯌꯥꯒꯤ ꯃꯇꯤꯛ ꯊꯥꯖꯔꯨꯕ꯫ ꯑꯣ, ꯏꯃꯥꯅꯗꯤ ꯌꯥꯝ ꯈꯥꯝꯖꯕꯅꯤ, "ꯏꯕꯨꯡꯉꯣ, ꯆꯠꯈꯤꯅꯨ, ꯆꯠꯈꯤꯅꯨ" ꯍꯥꯏꯗꯨꯅ꯫ ꯃꯃꯥ ꯃꯄꯥꯅ ꯍꯥꯏꯕ ꯏꯟꯗꯕ ꯍꯥꯏꯕꯁꯦ ꯑꯋꯥꯕꯗ ꯑꯗꯨꯃꯛ ꯇꯥꯏ ꯍꯥꯏꯕꯁꯦ ꯆꯨꯝꯗꯤ ꯆꯨꯝꯕꯖꯥꯠꯅꯤꯀꯣ꯫ ꯇꯥꯟꯖꯥ ꯑꯗꯨꯗ ꯈꯪꯍꯧꯗꯅ ꯇꯣꯝꯄꯣꯛꯇ ꯑꯍꯧꯕ ꯈꯣꯟꯖꯦꯜ ꯑꯃꯅ, "ꯅꯪ ꯁꯤꯗ ꯐꯝꯕ ꯂꯥꯛꯏꯔꯥ ꯍꯥ? ꯆꯠꯂꯣ, ꯊꯕꯛ ꯁꯨꯔꯨꯆꯣ꯫" ꯌꯦꯡꯊꯣꯛꯂꯨꯕꯗ ꯎꯔꯦ ꯀꯩꯁꯨꯝꯁꯪꯒꯤ ꯂꯥꯟꯃꯤ ꯃꯀꯣꯛ ꯑꯗꯨꯅꯤ꯫ ꯎꯄꯥꯏ ꯂꯩꯇꯦ, ꯇꯣꯝꯄꯣꯛ ꯑꯗꯨꯃꯛ ꯄ꯭ꯔꯞ ꯄ꯭ꯔꯞ ꯆꯠꯈ꯭ꯔꯦ꯫ ꯅꯣꯡꯃ ꯅꯣꯡꯃ ꯍꯧꯈꯤꯕꯅ ꯀꯨꯝꯖꯥ ꯐꯅ ꯌꯥꯝ ꯍꯧꯖꯤꯟꯈ꯭ꯔꯦ꯫ ꯈꯨꯟꯒꯤ ꯃꯤꯌꯥꯝꯅꯗꯤ ꯇꯣꯝꯄꯣꯛꯀꯤ ꯏꯃꯨꯡꯒꯤ ꯃꯔꯝꯗ ꯀꯥꯎꯊꯣꯛꯈ꯭ꯔꯦ꯫ ꯑꯗꯨꯕꯨ ꯃꯃꯥ ꯃꯄꯥꯒꯤ ꯃꯐꯝꯗꯗꯤ ꯅꯣꯡꯃ ꯅꯣꯡꯃꯒꯤ ꯃꯩꯆꯥꯛ ꯍꯦꯟꯒꯠꯂꯛꯏ, ꯀꯥꯎꯕ ꯂꯩꯇꯦ꯫ ꯇꯣꯝꯄꯣꯛꯀꯤ ꯃꯃꯥ ꯃꯁꯝ ꯃꯅꯥ ꯏꯐꯥ ꯐꯥꯅ ꯇꯦꯡꯊꯥꯔꯤ꯫ "ꯏꯆꯥ ꯃꯇꯣꯝꯇꯅꯤ, ꯅꯥꯏꯇꯣꯝ ꯄꯣꯛꯄ ꯇꯣꯝꯄꯣꯛꯅꯤ꯫ ꯀꯔꯤꯕꯨ ꯆꯥꯔꯝꯒꯅꯤ? ꯀꯌꯥꯝ ꯊꯤꯅ ꯐꯨꯕꯤꯔꯝꯒꯅꯤ? ꯏꯆꯥꯗꯣ ꯀꯨꯏꯔꯦꯗ ꯏꯆꯥꯒꯤ ꯃꯁꯛ ꯎꯔꯛꯇꯕ꯫" ꯃꯪꯂꯦꯝꯒꯤ ꯃꯃꯥꯅ ꯃꯇꯧ ꯌꯦꯡꯕ ꯉꯝꯗ꯭ꯔꯗꯨꯅ, "ꯏꯆꯦ, ꯀꯔꯤ ꯍꯥꯏꯒꯗꯕꯅꯣ ꯈꯪꯗ꯭ꯔꯦꯗ ꯇꯧꯔꯤꯁꯦ꯫ ꯇꯥꯏꯕꯪ ꯃꯄꯨꯕꯨ ꯈꯨꯔꯨꯝꯖꯕ ꯅꯠꯇꯅ꯫" ꯈꯪꯍꯧꯗꯦ ꯃꯇꯝꯁꯨ ꯆꯠꯈꯤꯕ꯫ ꯃꯀꯨꯝ ꯃꯊꯥ ꯁꯨꯔꯗꯨꯅ ꯆꯍꯤ ꯑꯃ ꯐꯥꯔꯛꯀꯗꯧꯔꯤ ꯇꯣꯝꯄꯣꯛꯅ ꯀꯩꯁꯨꯝꯁꯪꯗ ꯂꯩꯔꯛꯄ꯫ ꯍꯥꯟꯅꯒꯤ ꯃꯇꯧꯒꯨꯝ ꯉꯁꯤꯁꯨ ꯅꯤꯡꯊꯧꯒꯤ ꯁꯒꯣꯜ ꯂꯥꯟꯃꯤꯅ ꯄꯥꯎꯖꯦꯜꯂꯤ꯫ "ꯇꯥꯎ, ꯇꯥꯎ, ꯇꯥꯗꯕꯁꯨ ꯇꯥꯍꯧꯔꯣ꯫ ꯀꯨꯝꯁꯤ ꯆꯍꯤꯒꯤ ꯑꯣꯏꯅꯁꯨ ꯑꯃꯨꯛꯇ ꯇꯥꯗ꯭ꯔꯤꯕ ꯋꯥꯔꯤ ꯂꯤꯕꯒꯤ ꯆꯥꯡꯗꯝꯅꯕ ꯄꯥꯡꯊꯣꯛꯂꯒꯅꯤ꯫ ꯀꯨꯝꯁꯤꯗꯤ ꯌꯨꯝꯊꯣꯡ ꯈꯨꯗꯤꯡꯃꯛꯀꯤ ꯃꯤ ꯑꯃꯠꯇ ꯋꯥꯠꯄ ꯌꯥꯔꯣꯏ꯫ ꯃꯤꯄꯨꯝ ꯈꯨꯗꯤꯡꯃꯛ ꯑꯃꯠꯇ ꯆꯤꯠꯊꯗꯅ ꯌꯦꯡꯒꯗꯕꯅꯤ꯫ ꯍꯥꯡꯆꯤꯠ ꯌꯥꯏꯐꯔꯕ ꯅꯨꯃꯤꯠ ꯑꯁꯤꯗꯒꯤ ꯍꯧꯔꯅꯤ꯫ ꯇꯥꯎ, ꯇꯥꯎ, ꯇꯥꯗꯕꯁꯨ ꯇꯥꯍꯧꯔꯣ꯫" ꯇꯣꯝꯕꯗꯨ ꯃꯥꯒꯤ ꯃꯔꯨꯞ ꯑꯍꯟꯖꯥꯎꯒ ꯂꯧꯔꯤꯗ ꯐꯝꯗꯨꯅ ꯅꯨꯡꯁꯥ ꯌꯥꯏꯗꯨꯅ ꯂꯩꯕ ꯇꯥꯟꯖꯥꯅꯤ꯫ ꯇꯣꯝꯕ ꯅꯣꯛꯐꯦꯠ ꯇꯧꯅ, "ꯍꯩꯁ, ꯀꯨꯝꯁꯤꯗꯤ ꯑꯄꯪꯕ ꯁꯤꯅꯕ ꯃꯤ ꯑꯃꯠꯇ ꯂꯥꯛꯑꯔꯣꯏꯗꯣꯏ ꯖꯥꯠꯂꯥ? ꯀꯅꯥꯅꯣꯝꯗ ꯂꯥꯛꯑꯗꯤ ꯐꯈ꯭ꯔꯅꯤꯗ꯫" ꯃꯥꯒꯤ ꯃꯔꯨꯞꯇꯨꯅ ꯏꯉꯛ ꯉꯛꯅ, "ꯑꯦ, ꯀꯔꯤ ꯃꯇꯥꯡꯅꯣ ꯑꯄꯪꯕ ꯁꯤꯕ ꯍꯥꯏꯔꯤꯕꯁꯤꯕꯣ?" ꯇꯣꯝꯕ ꯅꯣꯛꯐꯦꯠ ꯇꯧꯅ, "ꯍꯦꯔꯥ, ꯀꯩꯁꯨ ꯅꯠꯇꯦꯗ꯫ ꯅꯪ ꯃꯤ ꯀꯅꯥꯝꯇꯗ ꯍꯥꯏꯗꯣꯛꯀꯅꯨꯀꯣ꯫ ꯇꯣꯝꯄꯣꯛꯇꯣ ꯑꯩꯉꯣꯟꯗ ꯅꯍꯥꯟꯃꯨꯛ ꯋꯥꯔꯤ ꯃꯤꯅ ꯑꯃꯨꯛꯇ ꯇꯥꯗ꯭ꯔꯤꯕ ꯂꯩꯕ꯭ꯔꯥ ꯀꯥꯏꯅꯒ ꯍꯪꯂꯝꯕꯅꯤ꯫ ꯃꯗꯨꯗ ꯑꯩꯅ ꯂꯩ ꯍꯥꯏꯖꯤꯟꯕꯅꯤꯗꯅ꯫ ꯑꯗꯩꯗꯤ ꯑꯩꯅ ꯑꯩꯈꯣꯏ ꯄꯨꯟꯅ ꯂꯥꯡꯐꯩ ꯆꯠꯄꯒꯤ ꯋꯥꯔꯤ ꯑꯃ ꯂꯩꯕꯗꯣ ꯂꯤꯁꯤꯟꯕꯅꯤ꯫ ꯑꯩꯅꯒ ꯍꯥꯏꯔꯤ ꯄꯣꯠꯅꯤꯗ ꯃꯉꯣꯟꯗ, ꯑꯩꯅ ꯑꯩꯈꯣꯏꯒꯤ ꯏꯃꯨꯡꯒꯤ ꯃꯤ ꯄꯨꯝꯅꯃꯛ ꯃꯆꯤꯟ ꯃꯦꯟꯗꯣꯏꯅꯤ ꯀꯥꯏꯅ꯫ ꯅꯪ ꯀꯩꯝꯇ ꯈꯜꯂꯨꯅꯨꯅ꯫ ꯃꯥꯁꯨ ꯊꯥꯖꯔꯤ ꯄꯣꯠꯅꯤ꯫" ꯅꯨꯄꯥꯗꯨꯅ ꯃꯔꯛ ꯊꯠꯅ, "ꯑꯦ, ꯍꯥꯀꯨꯝ ꯇꯣꯝꯄꯣꯛꯅ ꯀꯣꯅꯨꯡꯗ ꯂꯤꯈꯤꯕ ꯋꯥꯔꯤꯗꯣ ꯅꯣꯏ ꯏꯄꯨꯒꯤ ꯂꯥꯡꯐꯩ ꯆꯠꯄꯒꯤ ꯋꯥꯔꯤ ꯑꯣꯏꯔꯦ꯫ ꯅꯪꯅ ꯃꯉꯣꯟꯗ ꯑꯗꯨꯒꯤ ꯋꯥꯔꯤꯗꯨꯕꯨ ꯂꯤꯕ, ꯑꯗꯨꯒ ꯑꯃꯨꯛ ꯃꯥꯅ ꯀꯣꯅꯨꯡꯗ ꯂꯤꯕ꯫ ꯅꯠꯇꯦ, ꯉꯥꯏꯈꯣ꯫ ꯑꯗꯨꯒꯤ ꯋꯥꯔꯤꯗꯨꯕꯨ ꯑꯩꯈꯣꯏꯗꯤ ꯑꯃꯨꯛꯇ ꯇꯥꯗ꯭ꯔꯤ꯫ ꯁꯥꯁꯤꯟꯅꯕ꯭ꯔꯣ ꯑꯗꯨꯕꯨ, ꯅꯠꯇ꯭ꯔꯒꯅ ꯑꯁꯦꯡꯕ꯭ꯔꯣ?" "ꯋꯥꯔꯤꯗꯨꯕꯨꯗꯤ ꯑꯁꯦꯡꯕꯅꯤ꯫ ꯃꯤ ꯀꯅꯥꯝꯇꯗ ꯍꯥꯏꯗꯣꯛꯇꯦꯗ꯫ ꯇꯝꯃꯨꯔꯒ ꯃꯤꯅ ꯊꯥꯖꯈꯤꯔꯣꯏ, ꯑꯉꯥꯎꯕ ꯇꯥꯒꯅꯤ ꯍꯥꯏꯗꯨꯅ꯫ ꯑꯩꯈꯣꯏꯒꯤ ꯏꯄꯨꯅ ꯀꯅꯥꯝꯇꯗ ꯍꯥꯏꯒꯅꯨ ꯍꯥꯏꯗꯨꯅ ꯌꯥꯝ ꯀꯟꯅ ꯍꯥꯏꯔꯝꯃꯤ꯫ ꯑꯗꯨꯅ ꯑꯩꯈꯣꯏ ꯀꯅꯥꯝꯇꯗ ꯍꯥꯏꯗꯣꯛꯇꯦ꯫" ꯇꯣꯝꯕꯗꯨ ꯃꯊꯟꯇ ꯌꯥꯝꯅ ꯎꯁꯤꯠꯇꯅ ꯅꯣꯛꯐꯦꯠ ꯇꯧꯔꯒ ꯃꯈꯥ ꯇꯥꯔꯛꯏ꯫ ꯇꯟꯖꯥ ꯍꯦꯛ ꯆꯥꯅ ꯇꯣꯝꯄꯣꯛꯅ ꯃꯤꯅ ꯑꯃꯨꯛꯇ ꯇꯥꯗ꯭ꯔꯤꯕ ꯋꯥꯔꯤꯒ ꯂꯩꯕ꯭ꯔꯥ ꯍꯪꯂꯛꯄꯗꯨꯗ ꯑꯩꯅ ꯀꯣꯛ ꯁꯥꯟꯅꯕꯅꯤ꯫ ꯄꯪꯉꯗꯤ ꯑꯗꯨꯝ ꯋꯥꯖꯕ ꯇꯥꯕꯅꯤ ꯀꯩꯅꯣ꯫ ꯑꯁ, ꯏꯇꯥꯎ, ꯑꯩ ꯋꯥ ꯑꯝꯇ ꯍꯥꯏꯖꯒꯦ꯫ ꯇꯣꯝꯄꯣꯛꯀꯤ ꯃꯤꯆꯪ ꯆꯪꯕꯗꯤ ꯅꯠꯇꯦꯀꯣ꯫ ꯃꯤꯕꯨ ꯄꯪꯉꯤ ꯀꯥꯏꯅ ꯍꯥꯏꯔꯤꯕꯗꯣ ꯏꯇꯥꯎꯃꯨꯛ ꯄꯪꯕ ꯂꯩꯇ꯭ꯔꯦ꯫ ꯑꯦ, ꯀꯃꯥꯏꯅꯣ ꯍꯥꯏꯁꯤꯕꯣ? ꯅꯠꯇꯦ, ꯑꯃꯨꯛꯇ ꯇꯥꯗ꯭ꯔꯤꯕ ꯋꯥꯔꯤꯗꯣ ꯏꯇꯥꯎꯅ ꯑꯣꯏꯅ ꯀꯣꯅꯨꯡꯗ ꯆꯥꯡꯗꯝꯅꯕꯗ ꯂꯤꯔꯝꯂꯕꯗꯤ ꯌꯦꯡꯉꯨ꯫ ꯃꯆꯥ ꯏꯕꯦꯝꯃꯁꯨ ꯐꯪꯉꯅꯤ, ꯅꯤꯡꯊꯧꯅ ꯃꯅꯥ ꯃꯊꯨꯝꯁꯨ ꯆꯥꯎꯅ ꯄꯤꯒꯅꯤ꯫ ꯌꯦꯡꯕꯤꯌꯨꯅꯦ ꯏꯇꯥꯎ, ꯍꯥꯀꯨꯝ ꯇꯣꯝꯄꯣꯛꯅ ꯂꯤꯔꯤꯕ ꯋꯥꯔꯤꯗꯣ ꯅꯨꯃꯤꯠꯇꯨꯗ ꯋꯥꯔꯤꯗꯨꯕꯨ ꯇꯥꯏ ꯍꯥꯏꯗꯨꯅ ꯆꯣꯡꯊꯣꯛꯂꯛꯈꯤꯕꯁꯦ ꯏꯇꯥꯎꯒꯤ ꯑꯄꯣꯛꯄ ꯑꯃꯗꯤ ꯏꯇꯥꯎꯒꯤ ꯏꯕꯣꯛꯀꯅꯤ꯫ ꯑꯇꯣꯞꯄ ꯀꯅꯥꯝꯇ ꯊꯣꯛꯂꯛꯈꯤꯗꯦ꯫ ꯑꯁ, ꯌꯥꯝꯅ ꯐꯖꯕ ꯈꯨꯗꯣꯡꯆꯥꯕ ꯑꯃ ꯃꯥꯡꯍꯜꯂꯦꯗ꯫ ꯇꯣꯝꯕ ꯋꯥꯈꯜ ꯉꯥꯏꯍꯥꯛ ꯈꯜꯂꯦ꯫ ꯍꯣꯏꯅꯦ, ꯃꯗꯨꯁꯨ ꯆꯨꯝꯃꯤꯅꯦ꯫ ꯑꯗꯨꯗ ꯑꯩꯅ ꯁꯨꯝ ꯆꯤꯡꯅꯕ ꯑꯃ ꯂꯩꯕ, ꯍꯥꯏꯕꯗꯤ ꯀꯔꯤꯒꯨꯝꯕ ꯑꯩꯈꯣꯏꯒꯤ ꯏꯄꯨꯅ ꯁꯣꯏꯗꯨꯅ ꯋꯥꯔꯤ ꯑꯗꯣ ꯃꯃꯥꯟꯅꯕ ꯑꯃꯗ ꯂꯤꯊꯣꯛꯂꯝꯂꯕꯗꯤ ꯑꯩ ꯑꯃꯨꯛ ꯑꯋꯥꯐꯝ ꯇꯥꯒꯅꯤ꯫ ꯑꯗꯨꯅ ꯇꯣꯝꯄꯣꯛꯀꯤ ꯃꯔꯥꯏꯕꯛ ꯑꯗꯨꯝ ꯑꯣꯏꯁꯅꯨ ꯇꯧꯕꯅꯤ꯫ ꯑꯗꯨꯒ ꯋꯥꯔꯤ ꯑꯗꯨꯕꯨ ꯇꯥꯏ ꯍꯥꯏꯔꯨꯕ ꯃꯤꯒꯤꯗꯤ ꯑꯁꯦꯡꯕ ꯉꯥꯡꯕꯒꯤꯗꯃꯛ ꯃꯅꯥ ꯃꯊꯨꯝ ꯆꯥꯎꯅ ꯄꯤ꯫ ꯁꯤꯒꯤ ꯈꯟꯈꯤꯕꯅꯦ ꯑꯩꯅ꯫" "ꯅꯪꯗꯤ ꯇꯤꯟꯅꯔꯒ ꯃꯔꯨꯞ ꯐꯖꯅ ꯍꯥꯠꯂꯦꯅꯦ꯫ ꯀꯤꯕꯨ ꯀꯤꯁꯤꯜꯂꯦꯀꯣ ꯑꯩ ꯑꯣꯏꯅ꯫" "ꯍꯦꯔꯥ, ꯅꯪꯁꯨ ꯑꯗꯨꯗꯤ ꯍꯥꯏꯃꯜꯂꯤꯗ꯫ ꯃꯥꯅ ꯄꯪꯖꯕꯒꯤꯅꯤ ꯀꯩꯅꯣ꯫" ꯉꯁꯥꯏꯗꯒꯤ ꯃꯈꯣꯏ ꯑꯅꯤꯅ ꯁꯥꯟꯅꯔꯤꯕ ꯋꯥꯔꯤꯗꯨ ꯁꯣꯝꯗ ꯑꯀꯨꯠꯄ ꯃꯐꯝ ꯑꯃꯒꯤ ꯃꯔꯨꯝꯗ ꯅꯥꯄꯤ ꯐꯥꯜꯂꯤꯕ ꯃꯪꯂꯦꯝꯅ ꯂꯣꯏꯅ ꯇꯥꯔꯝꯃꯤ꯫ ꯇꯣꯝꯕꯒ ꯑꯍꯟ ꯆꯥꯎꯕꯗꯤ ꯆꯠꯈ꯭ꯔꯦ, ꯃꯪꯂꯦꯝꯕꯨꯗꯤ ꯎꯔꯝꯗꯦ꯫ ꯃꯪꯂꯦꯝ ꯌꯥꯝꯅ ꯁꯥꯎꯅꯤꯡꯅ ꯂꯩꯔꯤ, ꯃꯨꯔꯨꯝ ꯃꯨꯔꯨꯝ ꯁꯣꯜꯂꯤ꯫ "ꯀꯔꯤ? ꯏꯇꯥꯎ ꯇꯣꯝꯕ, ꯑꯗꯨꯛ ꯌꯥꯝꯅ ꯊꯥꯖꯕ ꯃꯥꯡꯍꯟꯕ? ꯑꯩ ꯂꯃꯟ ꯑꯃꯠꯇꯗꯤ ꯈꯨꯝꯅꯤꯡꯉꯤꯗ꯫ ꯑꯩ ꯀꯔꯤ ꯇꯧꯕ ꯇꯥꯏ? ꯑꯁ, ꯑꯩ ꯈꯟꯐꯝ ꯈꯪꯗ꯭ꯔꯦ꯫" ꯃꯪꯂꯦꯝ ꯃꯌꯨꯝꯗ ꯄ꯭ꯔꯞ ꯄ꯭ꯔꯞ ꯂꯥꯛꯑꯝꯃꯤ꯫ ꯂꯝꯕꯤꯗ ꯊꯥꯗꯣꯏꯅ, "ꯇꯥ ꯃꯪꯂꯦꯝ, ꯀꯩꯗꯧꯔꯦ? ꯀꯩꯅꯣ? ꯀꯥꯂꯦꯟꯒꯤ ꯅꯨꯡꯁꯥꯗ ꯇꯤꯟꯈꯥꯛꯅ ꯆꯠꯄꯗꯧꯅ ꯐ꯭ꯔꯤꯡ ꯐ꯭ꯔꯤꯡ ꯆꯣꯡꯂꯒ ꯂꯥꯛꯏꯕꯗꯨꯕꯣ?" ꯃꯪꯂꯦꯝ ꯉꯁꯥꯏꯒꯤ ꯁꯥꯎꯅꯤꯡꯂꯝꯕ ꯃꯌꯥꯝ ꯑꯗꯨ ꯃꯥꯡꯈꯤꯕꯒꯨꯝ ꯇꯧꯏ, ꯍꯥꯏꯔꯛꯏ, "ꯀꯩꯁꯨ ꯇꯧꯗꯦꯗ꯫ ꯋꯥꯔꯦ ꯍꯥꯏꯗꯨꯅ ꯁꯨꯝ ꯈꯔ ꯀꯟꯅ ꯂꯥꯛꯄꯅꯤ꯫ ꯏꯁꯤꯡ ꯁꯣꯛꯄ ꯂꯣꯏꯔꯕꯣ? ꯂꯣꯏꯔꯗꯤ ꯆꯠꯂꯁꯤ ꯂꯥꯎ꯫" ꯊꯥꯗꯣꯏ ꯃꯨꯔꯨꯝ ꯃꯨꯔꯨꯝ ꯁꯣꯜꯂꯤ꯫ "ꯍꯩꯃꯥ, ꯀꯩꯅꯣ? ꯉꯁꯤꯗꯤ ꯆꯠꯃꯤꯟꯅꯁꯤ ꯀꯥꯏꯅ ꯍꯥꯏꯔꯛꯏꯁꯤꯕꯣ? ꯌꯥꯝ ꯍꯔꯥꯎꯏ ꯃꯤ꯫ ꯍꯣꯏ, ꯂꯣꯏꯔꯦ, ꯆꯠꯂꯁꯤ꯫" ꯅꯨꯃꯤꯗꯥꯡꯗꯨ ꯃꯪꯂꯦꯝ ꯃꯃꯥꯒ ꯃꯄꯥꯒꯗ ꯋꯥꯔꯤ ꯁꯥꯔꯤ꯫ ꯃꯪꯂꯦꯝꯅ, "ꯏꯃꯥ, ꯀꯣꯅꯨꯡꯒꯤ ꯆꯥꯡꯌꯦꯡꯗ ꯃꯥꯏꯊꯤꯔꯕ ꯃꯤꯑꯣꯏꯁꯤꯡ ꯑꯁꯦ ꯀꯩꯁꯨꯝ ꯁꯪꯗ ꯊꯝꯂꯤꯕꯁꯦ ꯀꯔꯝꯕ ꯃꯇꯝꯗ ꯊꯥꯗꯣꯔꯛꯀꯅꯤ? ꯏꯇꯥꯎ ꯇꯣꯝꯄꯣꯛꯇꯨꯕꯨ ꯀꯔꯝꯅ ꯂꯩꯔꯝꯒꯅꯤ? ꯌꯥꯝ ꯅꯨꯡꯉꯥꯏꯇꯦ꯫" ꯃꯃꯥꯅ, "ꯆꯥꯡꯗꯝꯅꯕ ꯑꯁꯤꯗ ꯀꯔꯤꯒꯨꯝꯕ ꯃꯥꯏ ꯄꯥꯛꯄ ꯃꯤꯑꯣꯏ ꯑꯃ ꯌꯥꯎꯔꯛꯂꯕꯗꯤ ꯊꯥꯗꯣꯔꯛꯄ ꯌꯥꯏ ꯍꯥꯏꯗꯨꯅ ꯍꯥꯏꯅꯕꯅꯤ꯫ ꯑꯗꯨꯕꯨ ꯈꯪꯗꯦ ꯇꯧꯔꯤꯁꯦ꯫" ꯃꯄꯥꯅ ꯑꯃꯨꯛ, "ꯂꯩꯕꯥꯛ ꯅꯤꯡꯊꯧ ꯍꯥꯏꯕꯁꯤꯗꯤ ꯇꯧꯒꯦꯗ ꯉꯝꯃꯤꯗꯣ, ꯍꯥꯏꯕ ꯉꯝꯗꯦ꯫" ꯐꯃꯨꯡꯗ ꯇꯨꯝꯅꯕ ꯐꯅ ꯌꯥꯝꯅ ꯀꯟꯅ ꯍꯣꯠꯅꯔꯕꯁꯨ ꯇꯨꯝꯕ ꯁꯨꯡꯌꯥ ꯌꯥꯔꯝꯗꯦ ꯃꯪꯂꯦꯝ꯫ "ꯏꯇꯥꯎ ꯇꯣꯝꯄꯣꯛꯀꯤ ꯂꯃꯟ ꯑꯁꯦ ꯑꯃꯨꯛꯇꯗꯤ ꯈꯨꯝꯅꯤꯡꯈ꯭ꯔꯦꯗ꯫ ꯃꯤꯕꯨ ꯑꯗꯨꯛ ꯌꯥꯝꯅ ꯄꯪꯕꯁꯤꯕ꯫" ꯅꯤꯡꯊꯧꯒꯤ ꯌꯥꯊꯪ ꯃꯇꯨꯡ ꯏꯟꯅ ꯋꯥꯔꯤ ꯂꯤꯕ ꯆꯥꯡꯗꯝꯅꯕꯗꯨ ꯃꯤꯄꯨꯝ ꯇꯤꯟꯗꯨꯅ ꯍꯧꯔꯦ꯫ ꯃꯌꯥꯝ ꯑꯗꯨ ꯌꯦꯡꯅꯤꯡꯕꯗꯤ ꯐꯥꯎꯗ꯭ꯔꯦ, ꯃꯔꯝꯗꯤ ꯃꯆꯥ ꯃꯁꯨ ꯐꯅ ꯌꯥꯝꯅ ꯀꯩꯁꯨꯝ ꯁꯪꯗ ꯂꯩꯅꯕꯅ ꯑꯌꯥꯝꯕ ꯑꯣꯏꯕꯅꯤ꯫ ꯏꯊꯥ ꯊꯥꯖꯗꯅ ꯀꯅꯥꯝꯇꯗꯁꯨ ꯍꯥꯏꯔꯝꯗꯅ ꯅꯨꯃꯤꯠꯇꯨ ꯋꯥꯔꯤ ꯂꯤꯅꯕ ꯃꯤ ꯀꯧꯊꯣꯔꯛꯄꯗ, ꯃꯪꯂꯦꯝ ꯊꯣꯔꯛꯄꯗ, ꯃꯪꯂꯦꯝꯒꯤ ꯈꯨꯟꯒꯤ ꯃꯤꯄꯨꯝ ꯈꯨꯗꯤꯡꯃꯛ ꯄꯥꯈꯠꯄꯅ ꯂꯣꯏꯔꯦ꯫ ꯃꯪꯂꯦꯝꯒꯤ ꯃꯃꯥꯗꯤ ꯃꯃꯤꯠ ꯃꯅꯥ ꯆꯞ ꯌꯨꯡꯗꯨꯅ ꯋꯥꯈꯜ ꯃꯥꯡꯈ꯭ꯔꯦ꯫ ꯊꯥꯗꯣꯏꯁꯨ ꯑꯗꯨ ꯃꯉꯥꯏ꯫ ꯃꯪꯂꯦꯝꯒꯤ ꯐꯤꯕꯝ ꯑꯁꯣꯏꯕꯗꯨ ꯎꯕꯗ ꯃꯆꯥ ꯏꯕꯦꯝꯃꯅ ꯁꯨꯒꯠꯂꯒ, "ꯑꯣꯏꯁꯨ ꯑꯣꯏꯔꯣꯏꯗꯕꯗ, ꯑꯁꯤꯒꯨꯝꯕ ꯃꯄꯨꯡ ꯃꯔꯩ ꯐꯥꯗꯕ ꯍꯩꯖꯤꯠ ꯍꯩꯒꯥꯏꯁꯤꯗꯤꯅꯦ, ꯌꯥꯎꯍꯟꯗꯕꯅ ꯐꯩꯗ꯫ ꯇꯨꯀꯠꯆꯩ, ꯑꯣꯅꯤꯡꯕ ꯑꯃ ꯐꯥꯎꯏꯗ꯫" ꯑꯗꯨꯕꯨ ꯃꯗꯨꯃꯛꯁꯨ ꯌꯥꯗꯕꯅ ꯃꯛꯂꯦꯝ ꯋꯥꯔꯤ ꯍꯧꯔꯛꯏ꯫ "ꯃꯇꯝ ꯀꯨꯏꯔꯕꯒꯤ ꯃꯃꯥꯡꯗ ꯑꯩꯒꯤ ꯏꯄꯨꯊꯧꯅ ꯌꯨꯝ ꯑꯃ ꯁꯥꯔꯝꯃꯤ꯫ ꯑꯩꯒꯤ ꯏꯄꯨꯊꯧ ꯑꯁꯦ ꯌꯥꯝꯅ ꯋꯥꯡ ꯆꯥꯎꯕ ꯃꯤꯁꯛ ꯑꯃꯈꯛꯅꯤ꯫ ꯀꯌꯥꯃꯨꯛ ꯌꯥꯝꯅ ꯋꯥꯡ ꯆꯥꯎꯒꯦ ꯍꯥꯏꯕꯗ, ꯊꯨꯝꯃꯣꯛ ꯁꯪꯕꯥꯏꯃꯨꯛ ꯐꯧ ꯄꯤꯛ ꯊꯟꯅ ꯌꯥꯎꯕꯁꯦ ꯃꯥꯒꯤ ꯈꯨꯕꯥꯛ ꯅꯥꯝꯃꯗ ꯍꯥꯞꯄꯗ ꯆꯞ ꯆꯥꯏ, ꯐꯦ ꯂꯥꯎꯗꯦ꯫ ꯃꯥꯅ ꯆꯥꯛ ꯆꯥꯕꯒꯤ ꯄꯨꯈꯝ ꯑꯁꯦ ꯂꯥꯏ ꯈꯨꯗꯦꯡꯃꯨꯛ ꯆꯥꯎꯏ, ꯑꯗꯨꯒ ꯏꯁꯤꯡ ꯊꯛꯅꯕ ꯆꯥꯏꯁꯦꯟ ꯑꯁꯤꯅ ꯁꯪꯕꯥꯏꯃꯨꯛ ꯆꯥꯎꯏ꯫ ꯑꯩꯒꯤ ꯏꯄꯨꯊꯧ ꯑꯗꯨꯒꯤ ꯊꯥꯡꯖꯧ ꯑꯁꯦ ꯀꯌꯥꯃꯨꯛ ꯁꯥꯡꯒꯦ ꯍꯥꯏꯕꯗ, ꯍꯧꯖꯤꯛ ꯑꯣꯏꯔꯤꯕ ꯃꯤ ꯑꯄꯤꯛꯄ ꯑꯩꯈꯣꯏꯒꯤ ꯊꯒꯥꯏ ꯃꯔꯤꯃꯨꯛ ꯁꯥꯡꯏ꯫ ꯏꯄꯨꯊꯧꯒꯤ ꯊꯥꯡꯒꯤ ꯃꯌꯥ ꯑꯁꯤ ꯑꯗꯨꯛꯀꯤ ꯃꯇꯤꯛ ꯊꯧꯏ, ꯂꯪꯇ꯭ꯔꯤꯛ ꯂꯪꯏ꯫ ꯅꯨꯃꯤꯗꯥꯡꯒꯤ ꯃꯇꯝꯗ ꯊꯥꯕꯜꯗ ꯊꯥꯡ ꯑꯗꯣ ꯄꯨꯊꯣꯛꯂꯕ, ꯃꯗꯨꯗꯒꯤ ꯊꯛꯇꯣꯔꯛꯈꯤꯕ ꯑꯗꯨꯅ ꯈꯨꯟ ꯄꯨꯝꯕꯗꯣ ꯄꯨꯡꯉꯥꯟ ꯉꯥꯜꯂꯤ꯫ ꯊꯥꯡ ꯑꯗꯣ ꯀꯌꯥꯝ ꯊꯧꯒꯦ ꯍꯥꯏꯕꯗ, ꯃꯁꯥ ꯐꯕ ꯅꯨꯄꯥ 10ꯅ ꯀꯣꯟꯕꯗ ꯊꯨꯡꯕ ꯉꯝꯗ꯭ꯔꯕ ꯎꯖꯥꯎ ꯑꯁꯦ ꯏꯄꯨꯊꯧ ꯑꯗꯨꯅ ꯃꯥꯒꯤ ꯊꯥꯡ ꯑꯗꯨꯅ ꯌꯥꯟꯕꯗ ꯄꯨꯡꯈꯥꯏ ꯐꯥꯗꯦ, ꯗꯨꯞ ꯂꯥꯎꯅ ꯍꯦꯛꯇ ꯂꯩꯃꯥꯏꯗ ꯇꯨꯏ꯫ ꯃꯗꯨꯒꯤ ꯎꯖꯥꯎ ꯑꯗꯨꯅ ꯑꯩꯒꯤ ꯏꯄꯨꯊꯧꯅ ꯌꯨꯝꯖꯥꯎ ꯑꯃ ꯁꯥꯔꯝꯃꯤ꯫ ꯅꯣꯡꯃ ꯃꯥꯒ ꯌꯥꯝꯅ ꯂꯨꯅ ꯇꯤꯟꯅꯕ ꯃꯔꯨꯞ ꯑꯃ ꯂꯥꯛꯇꯨꯅ ꯑꯍꯤꯡ ꯂꯦꯛꯂꯝꯃꯤ꯫ ꯃꯍꯥꯛꯇꯤ ꯋꯥꯡ ꯆꯥꯎꯗꯦ, ꯑꯩꯈꯣꯏꯒꯨꯝꯅ ꯃꯌꯥꯏ ꯑꯣꯏꯔꯞ ꯇꯧꯕ ꯃꯤꯅꯤ꯫ ꯏꯄꯨꯊꯧꯒꯤ ꯃꯃꯥꯟꯅꯕꯁꯤꯅ ꯏꯄꯨꯊꯧꯒꯤ ꯐꯃꯨꯡ ꯑꯗꯣ ꯀꯥꯕ ꯉꯝꯂꯝꯗꯦ, ꯋꯥꯡꯃꯟꯕꯅ꯫ ꯀꯩꯔꯥꯛ ꯊꯥꯗꯨꯅ ꯐꯃꯨꯡ ꯑꯗꯨꯗ ꯀꯥꯈꯠꯂꯤ꯫ ꯅꯣꯡꯉꯥꯜꯂꯒ ꯑꯩꯒꯤ ꯏꯄꯨꯊꯧꯒꯤ ꯃꯃꯥꯟꯅꯕꯗꯣ ꯇꯨꯝꯕ ꯍꯧꯒꯠꯂꯛꯂꯒ ꯎꯏꯔꯤ ꯎꯏꯔꯤ ꯃꯄꯥꯟꯗ ꯊꯣꯛꯂꯛꯄꯖꯥꯠꯅꯤ꯫ ꯑꯗꯨꯕꯨ ꯌꯧꯔꯕ ꯌꯧꯗꯦ, ꯌꯧꯔꯕ ꯌꯧꯗꯦ, ꯁꯨꯝ ꯁꯨꯝ ꯆꯠꯂꯦ꯫ ꯃꯥꯡꯒꯣꯟꯗꯤ ꯁꯨꯡꯌꯧ ꯌꯧꯗꯦ꯫ ꯀꯔꯤꯅꯣ ꯇꯧꯔꯤꯁꯤꯕꯨ ꯍꯥꯏꯗꯅ ꯈꯜꯂꯦ꯫ ꯆꯠꯄꯗꯤ ꯂꯦꯞꯇꯦ꯫ ꯑꯗꯨꯒꯗꯤ ꯅꯨꯃꯤꯠ ꯌꯨꯡꯕ ꯃꯇꯨꯡꯗ ꯃꯥꯡꯒꯣꯟꯗ ꯌꯧꯔꯦ꯫ ꯑꯣꯟꯊꯣꯛꯄꯅꯤ ꯅꯨꯄꯥꯗꯨꯅ꯫ "ꯀꯔꯤꯅꯣꯅꯦ? ꯑꯩꯕꯨ ꯉꯔꯥꯡꯗꯤ ꯄ꯭ꯔꯞ ꯄ꯭ꯔꯞ ꯏꯃꯨꯡ ꯌꯧꯈꯤꯗꯥꯏꯅꯦ? ꯀꯃꯥꯏꯅꯅꯣ?" ꯁꯨꯝ ꯈꯜꯂꯤ, ꯁꯨꯝ ꯈꯜꯂꯤ꯫ ꯑꯗꯨꯗꯒꯤꯗꯤ ꯉꯔꯥꯡꯒꯤ ꯏꯄꯨꯊꯧꯅ ꯃꯥꯒꯤ ꯃꯔꯨꯞ ꯑꯗꯣ ꯄꯣꯗꯨꯅ ꯄꯨꯁꯤꯟꯕ ꯑꯣꯏꯔꯝꯂꯦ꯫ ꯑꯗꯨꯒ ꯉꯁꯤꯅ ꯑꯩꯒꯤ ꯏꯄꯨꯊꯧꯗꯣ ꯑꯌꯨꯛ ꯉꯟꯇꯥꯅ ꯊꯕꯛ ꯁꯨꯕ ꯆꯠꯈ꯭ꯔꯦ꯫ ꯑꯩꯒꯤ ꯏꯄꯨꯊꯧ ꯑꯁꯦ ꯀꯌꯥꯃꯨꯛ ꯌꯥꯝꯅ ꯊꯕꯛ ꯁꯨꯕ ꯀꯟꯕꯒꯦ ꯍꯥꯏꯕꯗ, ꯁꯟꯅ ꯁꯝꯄꯣꯠ ꯈꯣꯏꯗꯦ꯫ ꯃꯥꯒꯤ ꯂꯦꯡꯖꯨꯝꯗ ꯂꯥꯡꯒꯣꯜ ꯎꯀꯥꯏ ꯍꯥꯞꯆꯤꯟꯗꯨꯅ ꯃꯥꯅ ꯃꯊꯟꯇ ꯅꯣꯡꯃꯗ ꯂꯧ ꯄꯔꯤ ꯑꯍꯨꯝ ꯃꯔꯤꯗꯤ ꯏꯔꯥꯏ ꯂꯥꯏꯅ ꯊꯕꯛ ꯁꯨꯏ꯫ ꯃꯗꯨꯗꯒꯤ ꯊꯣꯛꯂꯛꯄ ꯄꯣꯠꯊꯣꯛꯁꯤꯡ ꯑꯗꯨꯅ ꯊꯝꯐꯝ ꯂꯩꯇ꯭ꯔꯗꯨꯅ ꯂꯩꯅꯨꯡꯗ ꯐꯥꯎꯕ ꯀꯣꯝ ꯇꯧꯗꯨꯅ ꯊꯝꯃꯤ꯫ ꯅꯤꯡꯊꯧ ꯑꯗꯨ ꯃꯌꯥ ꯀꯥꯕ ꯃꯈꯩ ꯋꯥꯔꯤꯗꯨ ꯇꯥꯔꯤ꯫ ꯃꯆꯥ ꯏꯕꯦꯝꯃꯁꯨ ꯃꯗꯨ ꯃꯉꯥꯏ꯫ ꯅꯤꯡꯊꯧꯅ ꯃꯔꯛ ꯊꯠꯅ, "ꯉꯥꯏꯈꯣ, ꯅꯪꯒꯤ ꯏꯄꯨꯊꯧꯒꯤ ꯊꯥꯡ ꯑꯗꯨꯗꯤ ꯅꯈꯣꯏꯒꯤ ꯌꯨꯝꯗ ꯂꯩꯔꯤꯕ ꯅꯠꯇ꯭ꯔꯥ?" ꯃꯪꯂꯦꯝꯅ, "ꯏꯅꯤꯡꯊꯧ, ꯂꯥꯜꯂꯕꯗ ꯉꯥꯛꯄꯤꯌꯨ, ꯁꯣꯏꯔꯕꯗ ꯀꯟꯕꯤꯌꯨ꯫ ꯂꯩꯖꯗ꯭ꯔꯦ ꯏꯅꯤꯡꯊꯧ꯫" "ꯑꯩ ꯊꯥꯖꯗꯦ꯫ ꯉꯥꯏꯈꯣ, ꯇꯤꯜꯂꯤꯕ ꯃꯤꯌꯥꯝ ꯃꯔꯛ ꯑꯁꯤꯗ ꯅꯨꯄꯥ ꯑꯁꯤꯒꯤ ꯑꯄꯣꯛꯄ ꯑꯄꯣꯛꯄꯤ ꯌꯥꯎꯕ꯭ꯔꯥ? ꯌꯥꯎꯔꯕꯗꯤ ꯊꯥꯡ ꯑꯗꯨꯒꯤ ꯃꯐꯝ ꯇꯥꯛꯎ꯫" ꯃꯪꯂꯦꯝꯒꯤ ꯃꯃꯥꯒ ꯃꯄꯥꯒ ꯍꯧꯒꯠꯂꯛꯇꯨꯅ, "ꯏꯅꯤꯡꯊꯧ, ꯇꯁꯦꯡꯅ ꯑꯩꯈꯣꯏꯗꯤ ꯈꯪꯖꯗꯦ꯫" ꯅꯤꯡꯊꯧꯅ ꯁꯅꯥ ꯃꯆꯨꯝ ꯊꯛꯇꯨꯅ ꯋꯥꯁꯛ ꯍꯜꯂꯤ, ꯑꯗꯨ ꯐꯥꯎꯕꯗ ꯈꯪꯗꯦ ꯍꯥꯏꯔꯤ꯫ ꯅꯤꯡꯊꯧꯅ, "ꯋꯥꯔꯤ ꯃꯈꯥ ꯇꯥꯔꯣ ꯑꯗꯨꯗꯤ꯫" "ꯑꯁꯨꯝꯅ ꯁꯨꯝ ꯇꯧꯕꯁꯤꯗ ꯀꯜꯂꯛꯄ ꯃꯌꯥꯝꯅ ꯍꯦꯟꯃꯟꯈꯤꯕꯅ ꯑꯩꯒꯤ ꯏꯄꯨꯊꯧ ꯑꯗꯣ ꯆꯥꯕ ꯌꯥꯗꯕ ꯄꯣꯠꯌꯥꯝ ꯇꯧꯗꯨꯅ ꯇꯝꯊꯤꯅ ꯍꯥꯠꯄꯤꯈꯤ꯫ ꯑꯗꯨꯒ ꯃꯔꯜ ꯃꯊꯨꯝ ꯄꯨꯝꯕ ꯍꯨꯔꯥꯟꯈꯤ꯫ ꯑꯩꯒꯤ ꯏꯄꯨꯊꯧ ꯑꯗꯣ ꯍꯤꯡꯆꯥꯕꯤ ꯑꯃꯅ ꯊꯧꯖꯥꯟꯕꯤꯔꯝꯕꯗꯒꯤ ꯋꯥꯡ ꯆꯥꯎꯈꯤꯕꯅꯤ꯫ ꯑꯗꯨꯅ ꯂꯥꯟꯖꯗꯕ ꯃꯥꯕꯨ ꯍꯥꯠꯂꯨꯕ ꯃꯤꯄꯨꯝ ꯈꯨꯗꯤꯡꯃꯛ ꯅꯨꯃꯤꯠ 7ꯅꯤꯒꯤ ꯃꯅꯨꯡꯗ ꯂꯣꯏꯅ ꯁꯤꯈꯤ꯫ ꯑꯗꯨꯒ ꯍꯤꯡꯍꯧꯔꯤꯕꯁꯤꯡꯅꯁꯨ ꯃꯈꯥ ꯊꯥꯕ ꯃꯤꯔꯣꯜꯗ ꯑꯁꯨꯝꯅ ꯋꯥꯡ ꯆꯥꯎꯕ ꯃꯤꯑꯣꯏ ꯑꯃ ꯂꯩꯔꯝꯃꯤ ꯍꯥꯏꯕꯒꯤ ꯋꯥꯔꯤ ꯑꯁꯦ ꯃꯈꯣꯏꯒꯤ ꯋꯥꯈꯜꯗꯒꯤ ꯂꯧꯊꯣꯛꯄꯤꯈꯤ ꯍꯤꯡꯆꯥꯕꯤꯅ꯫" ꯅꯤꯡꯊꯧꯅ, "ꯑꯗꯨꯗꯤ ꯅꯪꯅ ꯋꯥꯔꯤ ꯑꯁꯦ ꯀꯔꯝꯅ ꯈꯪꯂꯤꯕ?" "ꯋꯥꯔꯤꯁꯤꯃꯛꯇꯤ ꯃꯪꯇꯥꯛꯅꯤ ꯏꯅꯤꯡꯊꯧ꯫" ꯅꯤꯡꯊꯧꯅ ꯋꯥꯔꯤ ꯑꯁꯦ ꯑꯇꯥꯕ ꯌꯥꯎꯈ꯭ꯔꯕ ꯍꯥꯏꯗꯨꯅ ꯍꯟꯖꯤꯟ ꯍꯟꯖꯤꯟ ꯍꯪꯕꯗ ꯀꯅꯥꯅꯁꯨ ꯈꯨꯝꯂꯛꯇ꯭ꯔꯦ꯫ ꯆꯍꯤ ꯀꯨꯏꯅ ꯀꯅꯥꯅꯁꯨ ꯉꯝꯂꯛꯇ꯭ꯔꯕ ꯆꯥꯡꯌꯦꯡꯗ ꯃꯪꯂꯦꯝꯅ ꯃꯥꯏ ꯄꯥꯛꯂꯦ ꯍꯥꯏꯅ ꯂꯥꯎꯊꯣꯛꯈ꯭ꯔꯦ꯫ ꯅꯤꯡꯊꯧ ꯍꯔꯥꯎꯅ, "ꯅꯪꯒꯤ ꯋꯥꯔꯤꯁꯦ ꯌꯥꯏ ꯌꯥꯏ꯫ ꯑꯩꯒꯤ ꯏꯆꯥꯅꯨꯄꯤ ꯁꯣꯏꯗꯅ ꯄꯤꯒꯅꯤ꯫ ꯃꯗꯨꯒꯤ ꯃꯊꯛꯇ ꯅꯪꯒꯤ ꯑꯄꯥꯝꯕ ꯈꯨꯗꯤꯡꯃꯛ ꯍꯥꯏꯖꯧ꯫" ꯃꯪꯂꯦꯝ ꯇꯞꯅ, "ꯏꯅꯤꯡꯊꯧ, ꯑꯩꯒꯤ ꯑꯄꯥꯝꯕ ꯑꯅꯤꯈꯛꯇꯪ ꯅꯤꯖꯒꯦ꯫ ꯑꯍꯥꯟꯕꯗ, ꯆꯥꯡꯌꯦꯡ ꯃꯥꯏꯊꯤꯗꯨꯅ ꯀꯩꯁꯨꯝꯁꯪꯗ ꯂꯩꯔꯤꯕ ꯃꯤꯑꯣꯏꯁꯤꯡ ꯑꯁꯦ ꯃꯁꯥꯒꯤ ꯃꯌꯨꯝꯗ ꯍꯟꯖꯕꯒꯤ ꯑꯌꯥꯕ ꯏꯅꯤꯡꯊꯧꯅ ꯄꯤꯕꯤꯕ ꯌꯥꯔꯒꯗꯤ ꯇꯣꯜꯂꯕ ꯅꯅꯥꯏꯅ ꯌꯥꯝꯅ ꯄꯦꯟꯖꯒꯅꯤ꯫" ꯋꯥꯗꯨ ꯇꯥꯕꯗ ꯈꯨꯗꯛꯇ ꯀꯩꯁꯨꯝꯁꯪꯗ ꯂꯩꯔꯤꯕ ꯄꯨꯝꯅꯃꯛ ꯊꯥꯗꯣꯛꯈꯤ꯫ ꯇꯤꯜꯂꯤꯕ ꯃꯤꯌꯥꯝ ꯑꯗꯨ ꯍꯔꯥꯎꯕꯅ ꯀꯞꯅꯔꯝꯃꯤ꯫ ꯉꯥꯏꯍꯥꯛ ꯂꯩꯔꯒ ꯃꯛꯂꯦꯝꯅ, "ꯑꯅꯤꯁꯨꯕꯗ, ꯃꯆꯥ ꯏꯕꯦꯝꯃꯕꯨ ꯑꯩꯒꯨꯝꯕ ꯁꯩꯅꯥꯏꯕ ꯑꯃꯗ ꯄꯨꯟꯁꯤ ꯂꯩꯄꯨꯟ ꯁꯦꯝꯕ ꯍꯥꯏꯕꯁꯤꯗꯤ ꯄꯥꯝꯖꯗꯦ꯫ ꯑꯗꯨꯅ ꯃꯆꯥ ꯏꯕꯦꯝꯃꯕꯨ ꯊꯃꯣꯏ ꯁꯦꯡꯅ ꯅꯨꯡꯁꯤꯖꯕ ꯃꯤꯑꯣꯏꯗ ꯄꯨꯟꯁꯤ ꯂꯩꯄꯨꯟ ꯁꯦꯝꯕꯤꯌꯨ꯫" ꯅꯤꯡꯊꯧ ꯁꯣꯔ ꯁꯥꯡꯅ ꯍꯣꯟꯊꯔꯒ, "ꯑꯩꯅ ꯅꯪꯒꯤ ꯑꯄꯥꯝꯕ ꯈꯨꯗꯤꯡꯃꯛ ꯅꯤꯌꯨ ꯍꯥꯏꯕꯒꯤ ꯃꯍꯩꯅꯤ꯫ ꯑꯩꯒꯤ ꯑꯁꯣꯏꯕꯅꯤ꯫ ꯐꯔꯦ, ꯍꯥꯏꯗꯣꯛꯈ꯭ꯔꯕꯅꯤꯅ ꯋꯥꯗꯣ ꯉꯥꯛꯄ ꯇꯥꯔꯦꯗꯅ꯫" ꯃꯪꯂꯦꯝꯕꯨ ꯅꯤꯡꯊꯧꯅ ꯃꯅꯥ ꯃꯊꯨꯝ ꯑꯗꯨꯛꯀꯤ ꯃꯇꯤꯛ ꯆꯥꯎꯅ ꯄꯤꯔꯝꯃꯤ, ꯄꯨꯟꯁꯤ ꯆꯨꯞꯄ ꯆꯥꯕ ꯀꯣꯟꯅꯅꯕ ꯃꯑꯣꯡꯗ꯫ ꯉꯁꯤꯗꯤ ꯃꯌꯥꯝ ꯑꯗꯨ ꯍꯔꯥꯎ ꯍꯔꯥꯎ ꯍꯟꯅꯔꯛꯂꯦ꯫ ꯊꯥꯗꯣꯏꯗꯨ ꯇꯨꯃꯤꯟꯅ ꯃꯊꯟꯇ ꯈꯣꯡꯀꯥꯞ ꯈꯔ ꯆꯠꯂꯦ꯫ ꯃꯪꯂꯦꯝꯅ, "ꯉꯁꯤꯗꯤ ꯆꯠꯃꯤꯟꯅꯁꯤꯒ ꯍꯥꯏꯔꯛꯇꯦꯅ?" "ꯃꯤ ꯃꯆꯥꯗꯤ ꯌꯥꯝ ꯊꯥꯛ ꯋꯥꯡꯈ꯭ꯔꯦ, ꯑꯗꯨꯗ ꯏꯀꯥꯏꯔꯦ꯫" "ꯃꯤꯠ ꯇꯥꯡꯕ ꯑꯩꯅꯕꯨ ꯀꯌꯥꯝ ꯊꯥꯛ ꯋꯥꯡꯅꯒꯦ? ꯇꯥꯅꯤꯡꯗꯦꯀꯣ, ꯆꯠꯂꯁꯤ ꯂꯥꯎ꯫" ꯀꯨꯏꯅ ꯃꯆꯥꯒꯤ ꯃꯁꯛ ꯎꯔꯛꯇꯕꯒꯤ ꯉꯥꯎꯔꯕ ꯃꯃꯥ ꯃꯄꯥꯁꯤꯡꯗꯤ ꯉꯁꯤꯗꯤ ꯌꯥꯝꯅ ꯍꯔꯥꯎꯖꯔꯦ꯫ ꯇꯣꯄꯣꯛꯈꯣꯏꯒꯤꯁꯨ ꯑꯗꯨ ꯃꯉꯥꯏ꯫ ꯃꯪꯂꯦꯝ ꯃꯌꯨꯝ ꯌꯧꯕꯒ ꯃꯃꯥ ꯃꯄꯥꯗ ꯇꯞꯅ, "ꯏꯃꯥ, ꯄꯥꯕ, ꯑꯩꯅ ꯉꯁꯥꯏ ꯆꯠꯂꯝꯗꯥꯏ ꯐꯥꯎꯕꯗ ꯀꯔꯤꯃꯠꯇ ꯍꯥꯏꯈꯤꯗꯕꯒꯤꯗꯃꯛꯇ ꯅꯆꯥꯕꯨ ꯉꯥꯛꯄꯤꯌꯨꯀꯣ꯫ ꯑꯩ ꯑꯁꯨꯝꯅ ꯆꯠꯀꯦ ꯍꯥꯏꯅ ꯁꯨꯡꯈꯟ ꯈꯟꯈꯤꯗꯦ ꯅꯍꯥꯟꯗꯣ꯫" ꯑꯁꯨꯝꯅ ꯇꯣꯝꯕꯒ ꯑꯍꯟꯖꯥꯎꯒ ꯉꯍꯥꯟ ꯁꯥꯟꯅꯈꯤꯕ ꯋꯥꯔꯤꯗꯨ ꯂꯣꯏꯅ ꯂꯤꯔꯝꯃꯤ꯫ ꯍꯨꯔꯥꯟꯕꯒꯤ 10ꯅꯤ ꯃꯄꯨꯒꯤ ꯅꯣꯡꯃ ꯍꯥꯏꯕꯗꯨꯅꯤ꯫ ꯇꯣꯝꯄꯣꯛ ꯃꯥꯒꯤ ꯃꯃꯥꯒ ꯃꯄꯥꯒ ꯄꯨꯟꯅ ꯃꯪꯂꯦꯝꯍꯣꯏꯗ ꯂꯥꯛꯄ ꯇꯥꯟꯖꯥ ꯑꯣꯏꯗꯨꯅ ꯍꯦꯛ ꯇꯥꯍꯧꯔꯦ꯫ ꯇꯣꯝꯄꯣꯛ ꯁꯥꯎꯅ, "ꯑꯩ ꯅꯨꯃꯤꯠꯇꯨꯗ ꯆꯤꯡꯅꯕꯗꯣ ꯆꯨꯝꯃꯤꯗꯅ, ꯑꯗꯨꯛ ꯌꯥꯝꯅ ꯃꯇꯧ ꯃꯥꯜꯍꯟꯕ꯫ ꯈꯪꯒꯅꯤ ꯅꯪ꯫" ꯃꯪꯂꯦꯝꯒꯤ ꯃꯃꯥꯅ, "ꯏꯕꯨꯡꯉꯣ, ꯃꯗꯨꯒꯤ ꯃꯤꯗꯨꯒꯅꯦ ꯃꯥꯟꯅꯔꯨꯔꯅꯨ꯫" ꯇꯣꯝꯄꯣꯛꯀꯤ ꯃꯃꯥꯅ, "ꯍꯣꯔꯦꯟꯗꯤ ꯑꯩꯈꯣꯏꯗ ꯆꯥꯛ ꯄꯨꯂꯞ ꯆꯥꯒꯗꯕꯅꯤꯀꯣ꯫ ꯏꯆꯥ ꯃꯪꯂꯦꯝꯅ ꯑꯩꯒꯤ ꯏꯆꯥꯁꯦ ꯑꯃꯨꯛ ꯍꯟꯅ ꯄꯤꯕꯤꯔꯕꯅꯤ꯫ ꯑꯩ ꯊꯃꯣꯏ ꯑꯁꯦ ꯌꯥꯝꯅ ꯄꯦꯟꯖꯩ꯫ ꯀꯔꯤꯅ ꯂꯃꯟ ꯁꯤꯡꯒꯗꯕꯅꯣ ꯈꯪꯗꯦ꯫" ꯃꯪꯂꯦꯝꯒꯤ ꯃꯃꯥꯅ, "ꯏꯆꯦ, ꯃꯔꯨꯞ ꯑꯃꯅ ꯃꯔꯨꯞ ꯑꯃꯒꯤ ꯃꯇꯦꯡ ꯄꯥꯡꯕꯕꯨ ꯀꯔꯤꯒꯤ ꯂꯃꯟꯅꯣ?" ꯅꯨꯃꯤꯗꯥꯡꯗꯨ ꯆꯥꯛ ꯂꯣꯏꯗꯨꯅ ꯃꯪꯂꯦꯝꯒꯤ ꯃꯃꯥꯅ, "ꯏꯕꯨꯡꯉꯣ, ꯂꯥꯛꯑꯣ ꯃꯤ ꯅꯪꯕꯣ꯫ ꯉꯁꯥꯏꯗꯒꯤꯅꯤ ꯑꯩꯅ ꯀꯧꯔꯤꯕꯁꯦ꯫ ꯊꯣꯡ ꯊꯥꯛꯄꯁꯦ ꯈꯔ ꯌꯥꯎꯁꯤꯅ꯫ ꯍꯧꯖꯤꯛꯇꯤꯅꯦ ꯂꯣꯏꯁꯤꯜꯂꯦ, ꯂꯥꯛꯑꯣ ꯆꯥꯔꯨꯔꯁꯦ꯫" ꯃꯪꯂꯦꯝ ꯁꯣꯔ ꯁꯥꯡꯅ ꯍꯣꯟꯊꯔꯒ ꯇꯞꯅ, "ꯏꯃꯥ, ꯑꯩꯒꯤ ꯐꯤꯕꯝ ꯑꯁꯤꯒ ꯑꯩ ꯂꯥꯛꯑꯔꯣꯏꯗ꯫ ꯏꯃꯥ ꯍꯣꯏ ꯆꯥꯕꯤꯔꯨꯔꯣꯗ꯫ ꯏꯇꯥꯎꯗꯣ ꯑꯩꯒꯤ ꯐꯤꯕꯝ ꯑꯁꯦ ꯌꯥꯝꯅ ꯍꯩꯅꯖꯗꯕꯅꯤ꯫ ꯀꯨꯏꯅ ꯌꯨꯝ ꯊꯥꯗꯣꯛꯂꯨꯔꯒ ꯉꯁꯤꯈꯛ ꯂꯥꯛꯆꯕꯁꯤꯗ ꯑꯩꯒꯤ ꯁꯛꯁꯦ ꯎꯔꯒ ꯆꯥꯛ ꯆꯥꯔꯕꯗꯤ ꯅꯨꯡꯉꯥꯏꯔꯣꯏ꯫ ꯑꯩ ꯇꯨꯝꯈ꯭ꯔꯦꯅ ꯈꯨꯝꯕꯤꯔꯣ, ꯑꯩ ꯆꯥꯔꯔꯣꯏꯒꯦ꯫" ꯃꯪꯂꯦꯝꯒꯤ ꯃꯃꯥꯅ ꯈꯣꯟꯖꯦꯜ ꯑꯃ ꯇꯥꯏ ꯍꯥꯏꯗꯨꯅ ꯌꯦꯡꯊꯣꯛꯂꯨꯕꯗ ꯇꯣꯝꯄꯣꯛꯇꯨ ꯑꯉꯥꯡ ꯃꯆꯥꯒꯨꯝꯅ ꯍꯤꯛ ꯍꯤꯛ ꯀꯞꯇꯨꯅ ꯂꯩꯔꯝꯂꯦ꯫ ꯑꯅꯤꯗꯨꯒꯤ ꯃꯑꯣꯡ ꯃꯇꯧꯗꯨ ꯎꯕꯗ ꯃꯪꯂꯦꯝꯒꯤ ꯃꯃꯥꯗꯤ ꯏꯉꯛ ꯉꯛꯏ꯫ ꯇꯣꯝꯄꯣꯛꯅ, "ꯏꯇꯥꯎ, ꯃꯇꯝ ꯈꯔꯗꯤ ꯂꯥꯞꯊꯣꯛꯅꯔꯨꯔꯦ꯫ ꯉꯁꯤꯗꯒꯤ ꯍꯥꯟꯅꯒꯨꯝ ꯑꯃꯨꯛ ꯍꯟꯅ ꯆꯥꯛ ꯄꯨꯈꯝ ꯑꯃꯠꯇꯗ ꯆꯥꯃꯤꯟꯅꯔꯁꯤ꯫ ꯃꯁꯤ ꯍꯥꯏꯖꯒꯦ ꯍꯥꯏꯗꯨꯅ ꯑꯩ ꯂꯥꯛꯄꯅꯤ꯫ ꯏꯇꯥꯎꯅ ꯌꯥꯅꯤꯡꯗ꯭ꯔꯕꯗꯤ ꯑꯩ ꯆꯠꯂꯒꯦ꯫" ꯑꯁꯤ ꯍꯥꯏꯔꯝꯂꯒ ꯆꯠꯈ꯭ꯔꯦ꯫ ꯃꯪꯂꯦꯝ ꯃꯃꯥꯒ ꯂꯣꯏꯅꯅ ꯂꯥꯛꯃꯤꯟꯅꯔꯦ, ꯑꯗꯨꯒ ꯇꯣꯝꯄꯣꯛꯀꯤ ꯆꯥꯛ ꯄꯨꯈꯝ ꯃꯄꯥꯗ ꯐꯝꯊꯈ꯭ꯔꯦ꯫ ꯑꯅꯤꯗꯨ ꯑꯗꯨꯝ ꯋꯥꯗꯤ ꯉꯥꯡꯅꯗꯦ, ꯆꯥꯃꯤꯟꯅꯈ꯭ꯔꯦ꯫ ꯐꯅꯗꯤ ꯀꯨꯏꯔꯦ ꯇꯣꯝꯄꯣꯛ ꯀꯩꯁꯨꯝꯁꯪꯗꯒꯤ ꯊꯣꯛꯂꯛꯄ꯫ ꯃꯪꯂꯦꯝꯒ ꯃꯈꯣꯏ ꯑꯅꯤꯁꯨ ꯑꯉꯥꯡ ꯑꯣꯏꯔꯤꯉꯩ ꯃꯇꯧꯒꯨꯝꯅ ꯌꯥꯝꯅ ꯅꯨꯡꯁꯤꯅꯅ ꯂꯣꯏꯅꯔꯦ꯫ ꯑꯗꯨꯕꯨ ꯇꯣꯝꯕꯗꯤ ꯅꯣꯡꯃꯇꯕꯨ ꯊꯦꯡꯅꯈꯤꯗ꯭ꯔꯦ꯫ ꯏꯊꯥ ꯊꯥꯖꯗꯅ ꯅꯣꯡꯃꯗꯤ ꯇꯣꯝꯄꯣꯛ ꯎꯕꯗ ꯆꯦꯟꯒꯦ ꯇꯧꯕꯗ ꯃꯥꯒꯤ ꯈꯨꯗꯩꯒꯤ ꯅꯥꯃꯩ ꯑꯗꯨ ꯇꯤꯡꯈꯪꯗ ꯍꯦꯛ ꯄꯟꯗꯨꯅ ꯃꯗꯨ ꯂꯧꯊꯣꯛꯅꯕ ꯍꯣꯠꯅꯕꯗ ꯎꯄꯥꯏ ꯂꯩꯇ ꯇꯣꯝꯄꯣꯛꯀ ꯃꯥꯌꯣꯛꯅꯔꯦ꯫ ꯇꯣꯝꯄꯣꯛ ꯃꯃꯥꯏ ꯑꯗꯨ ꯍꯨꯠ ꯍꯨꯠ ꯂꯩꯊꯣꯛ ꯂꯩꯁꯤꯟ ꯇꯧꯏ, ꯎꯏꯁꯤꯟꯅꯗꯦ꯫ ꯂꯩꯊꯣꯛꯄ ꯌꯥꯗ꯭ꯔꯕꯗ ꯍꯥꯏꯔꯛꯏ, "ꯏꯇꯥꯎ, ꯅꯪ ꯊꯣꯛꯂꯦ ꯍꯥꯏꯕꯁꯦ ꯇꯥꯗꯤ ꯇꯥꯔꯕ꯫ ꯑꯗꯨꯗ ꯊꯕꯛ ꯑꯁꯦ ꯆꯤꯟꯃꯟꯕꯁꯤꯗ ꯅꯣꯡꯃꯇ ꯀꯣꯏꯊꯣꯔꯛꯄ ꯁꯪꯗ꯭ꯔꯦ꯫" "ꯃꯤꯕꯨ ꯑꯄꯪꯕ ꯁꯤꯕꯗ ꯊꯕꯛ ꯌꯥꯝ ꯆꯤꯜꯂꯝꯒꯅꯤ꯫ ꯏꯇꯥꯎꯍꯣꯏꯗꯤ ꯍꯣꯠꯅꯕꯤꯌꯨ, ꯍꯣꯠꯅꯕꯤꯌꯨ꯫" ꯃꯇꯝ ꯈꯔꯒꯤ ꯇꯨꯡꯗ ꯃꯆꯥ ꯏꯕꯦꯝꯃꯁꯨ ꯊꯃꯣꯏ ꯇꯤꯟꯅꯕ ꯅꯤꯡꯊꯧ ꯃꯆꯥ ꯑꯃꯗ ꯂꯨꯍꯣꯡꯒꯗꯧꯔꯤ, ꯑꯗꯨꯒ ꯃꯪꯂꯦꯝꯁꯨ ꯊꯥꯗꯣꯏꯒꯤ ꯂꯨꯍꯣꯡꯒꯗꯧꯔꯤ꯫ ꯃꯆꯥ ꯏꯕꯦꯝꯃꯒꯤ ꯂꯨꯍꯣꯡꯕꯗ ꯃꯪꯂꯦꯝ ꯑꯃꯗꯤ ꯏꯃꯨꯡ ꯃꯅꯨꯡꯁꯨ ꯁꯣꯏꯗꯅ ꯂꯥꯛꯅꯕ ꯄꯥꯎꯖꯦꯜꯂꯛꯏ꯫ ꯈ꯭ꯋꯥꯏꯗꯒꯤ ꯄꯥꯏꯔꯛꯀꯤ ꯂꯧꯁꯤꯡ ꯂꯩꯕ ꯃꯤꯑꯣꯏꯅꯤ, ꯂꯥꯛꯇꯕ ꯌꯥꯗꯦ ꯍꯥꯏꯗꯨꯅ꯫ ꯑꯁꯨꯝꯅ ꯇꯤꯟꯅꯕ ꯃꯔꯨꯞ ꯍꯥꯠꯄ ꯇꯣꯝꯕ ꯃꯄꯨꯟꯁꯤꯗꯨ ꯈꯗ꯭ꯔꯛ ꯃꯗ꯭ꯔꯛ ꯇꯧꯗꯨꯅ ꯋꯥꯅ ꯂꯦꯟꯈꯤ꯫ ꯇꯣꯝꯄꯣꯛꯀ ꯃꯪꯂꯦꯝꯒꯗꯤ ꯍꯥꯟꯅꯒꯨꯝꯅ ꯅꯨꯡꯁꯤ ꯆꯥꯟꯅꯅ ꯂꯩꯈꯤ꯫